ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯋꯥꯈꯜꯅ ꯁꯥꯒꯠꯆꯗꯨꯅ ꯏꯖꯕ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯃꯟꯗꯤꯔꯗ ꯍꯤꯡꯆꯥꯕꯤ ꯑꯍꯨꯝ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒ ꯃꯔꯤ ꯂꯩꯅꯖꯗꯦ, ꯄꯨꯝꯅꯃꯛ ꯚꯥꯞꯅ ꯁꯥꯒꯠꯆꯗꯨꯅ ꯏꯖꯕꯅꯤ꯫ ꯋꯥꯔꯤ ꯑꯁꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯍꯤꯌꯥꯏꯅꯨ, ꯃꯍꯥꯛꯀꯤ ꯃꯃꯤꯡ ꯑꯁꯤꯒ ꯃꯁꯛ ꯑꯗꯨꯒꯁꯨ ꯌꯥꯝꯅ ꯆꯥꯟꯅꯩ꯫ ꯍꯤꯌꯥꯏ ꯆꯦꯟꯗ ꯆꯦꯟꯕꯤꯅꯤ꯫ ꯃꯆꯥ ꯄꯤꯕ ꯑꯍꯨꯝ, ꯅꯤꯉꯣꯜꯗꯤ ꯑꯃꯠꯇ ꯌꯥꯎꯗꯦ꯫ ꯅꯤꯄꯥ ꯑꯍꯨꯝ ꯑꯗꯨ ꯌꯣꯛꯅꯕ ꯁꯦꯝꯅꯕ ꯍꯣꯠꯅꯕꯗ ꯃꯄꯨꯟꯁꯤ ꯀꯣꯟꯅꯔꯛꯂꯕꯤ ꯍꯤꯌꯥꯏꯅꯨꯅꯤ꯫ ꯃꯆꯥ ꯅꯤꯄꯥ ꯑꯍꯜ ꯀꯨꯃꯥꯔ ꯄꯥꯈꯪ ꯐꯥꯔꯦ꯫ ꯅꯥꯎꯔꯣꯜ ꯌꯥꯝꯅ ꯈꯨꯕꯅ ꯃꯆꯥ ꯅꯤꯄꯥ ꯌꯥꯏꯃ ꯂꯨꯈꯣꯏꯁꯨ ꯄꯥꯈꯪ ꯐꯥꯔꯕꯅꯤ꯫ ꯑꯗꯨꯒ ꯏꯇꯣꯟ ꯇꯣꯟꯕ ꯃꯆꯥ ꯅꯤꯄꯥ ꯑꯇꯣꯟꯕ ꯂꯟꯌꯥꯏ, ꯃꯍꯥꯛꯁꯨ ꯄꯥꯈꯪ ꯃꯆꯥ ꯑꯃꯗꯤ ꯐꯥꯔꯤ꯫ ꯑꯗꯨꯕꯨ ꯅꯤꯄꯥꯒ ꯑꯣꯏꯕꯅꯤ, ꯃꯈꯣꯏ ꯑꯍꯨꯝ ꯑꯁꯤ ꯌꯦꯡꯕꯗꯗꯤ ꯆꯥꯎꯕ ꯍꯥꯏꯔꯞ ꯑꯗꯨ ꯃꯥꯟꯅꯔꯕꯅꯤ꯫ ꯃꯄꯥ ꯁꯔꯠꯇꯤ ꯃꯆꯥ ꯅꯤꯄꯥ ꯑꯇꯣꯟꯕꯁꯤꯅ ꯆꯍꯤ 6-7 ꯍꯥꯏꯔꯛꯄꯗ ꯑꯗꯨꯃꯛ ꯂꯩꯈꯤꯗ꯭ꯔꯕꯅꯤ꯫ ꯃꯇꯝꯗꯨꯗꯒꯤ ꯃꯆꯥ ꯅꯤꯄꯥ ꯑꯍꯨꯝ ꯑꯁꯤ ꯍꯤꯌꯥꯏꯅꯨꯅ ꯋꯥꯅ ꯆꯥꯎꯅꯕ ꯌꯣꯛꯂꯛꯄꯅꯤ꯫ ꯐꯅ ꯋꯥꯠꯇ ꯄꯥꯗꯅ ꯂꯩꯕ ꯄꯨꯟꯁꯤ ꯑꯣꯏꯔꯕꯁꯨ, ꯃꯄꯨꯔꯣꯏꯕ ꯌꯥꯎꯗꯕ ꯍꯤꯌꯥꯏꯅꯨꯒꯤ ꯄꯨꯟꯁꯤꯁꯤ ꯑꯃꯨꯛ ꯑꯃꯨꯛꯇꯤ ꯋꯥꯈꯜ ꯌꯥꯝꯅ ꯅꯨꯡꯉꯥꯏꯖꯗꯦ꯫ ꯑꯁꯨꯝꯅ ꯂꯦꯜꯂꯛꯄꯅ ꯍꯧꯖꯤꯛꯇꯤ ꯃꯆꯥ ꯑꯍꯨꯝꯃꯛ ꯄꯥꯈꯪ ꯁꯔꯦꯞ ꯂꯣꯏꯅꯃꯛ ꯐꯥꯔꯤ꯫ ꯍꯤꯌꯥꯏꯅꯨꯅ, "ꯌꯥꯏꯃ, ꯅꯣꯏꯒꯤ ꯅꯌꯥꯝꯕꯗꯨꯕꯨ ꯍꯧꯖꯤꯛ ꯐꯥꯎꯕ ꯍꯜꯂꯛꯇꯦꯅꯦ꯫ ꯀꯗꯥꯏꯗ ꯂꯩꯕꯖꯥꯠꯅꯣ? ꯑꯁ꯭ꯋꯥꯏ ꯐꯥꯎꯇꯪ ꯊꯤꯔꯨꯆꯣꯗꯅ꯫ ꯂꯩꯀꯥꯏ ꯀ꯭ꯂꯕꯀꯤ ꯊꯕꯛ ꯇꯧꯅꯕ ꯍꯣꯠꯅꯔꯤꯉꯩꯗ ꯅꯨꯄꯤ ꯊꯤꯅꯤ ꯀꯥꯎꯈ꯭ꯔꯕ ꯅꯌꯥꯝꯕꯗꯣ꯫ ꯏꯃꯥꯁꯤ ꯑꯍꯜ ꯃꯇꯝ ꯑꯣꯏꯔꯦꯅ ꯒ꯭ꯌꯥꯟ ꯈꯔꯗꯁꯨ ꯇꯥꯎ ꯍꯥꯏꯗꯨꯅ ꯑꯩꯅ ꯉꯥꯡꯂꯨꯕꯒꯤꯅꯤꯅꯦ ꯍꯟꯖꯤꯜꯂꯛꯇ꯭ꯔꯤꯕꯁꯦ꯫ ꯑꯃꯨꯛꯇ ꯌꯦꯡꯂꯨꯆꯣꯅꯦ ꯅꯪꯕꯣ꯫" "ꯏꯃꯥ, ꯃꯥꯏ ꯍꯟꯖꯔꯛꯁꯤꯅꯤꯗ, ꯑꯩꯁꯨ ꯇꯜꯂꯤ꯫ ꯂꯥꯏꯔꯤꯛ ꯈꯔ ꯌꯦꯡꯒꯦ꯫ ꯁꯤ ꯂꯣꯏꯕ ꯐꯥꯎꯕ ꯍꯟꯖꯤꯜꯂꯛꯇ꯭ꯔꯕꯗꯤꯅꯦ, ꯊꯤꯔꯨꯒꯦ꯫ ꯄꯨꯡꯁꯨ ꯌꯥꯝꯅ ꯊꯦꯡꯕꯁꯨ ꯅꯠꯇꯦ ꯀꯩꯅꯣ꯫ ꯉꯥꯏꯍꯥꯛ ꯌꯦꯡꯈꯤꯁꯤ꯫" ꯍꯤꯌꯥꯏꯅꯨ ꯃꯈꯥ ꯇꯥꯕ ꯇꯜꯂꯗꯨꯅ ꯇꯨꯃꯤꯟꯅ ꯂꯩꯁꯤꯟꯈ꯭ꯔꯦ꯫ ꯃꯍꯥꯛꯅ ꯃꯥꯡꯒꯣꯜꯗ ꯑꯁꯨꯝ ꯍꯪꯆꯤꯠ ꯂꯥꯡꯂꯤꯉꯩꯗ ꯊꯣꯡꯒꯥꯜꯗ ꯅꯤꯄꯥ ꯑꯃ ꯄꯔꯞ ꯄꯔꯞ ꯆꯪꯉꯛꯂꯤꯕꯗꯨ ꯎꯔꯦ꯫ ꯇꯣꯟꯗꯣꯟꯅ, "ꯏꯅꯦ, ꯏꯅꯦ!" ꯀꯧꯗꯨꯅ ꯆꯪꯉꯛꯏ꯫ "ꯍꯥꯏ, ꯀꯩꯗꯧꯔꯦ? ꯅꯪꯅ ꯏꯄꯥ ꯄꯥꯈꯠꯄ ꯃꯥꯜꯂꯤꯗꯨꯅ?" "ꯏꯅꯦ, ꯑꯩꯈꯣꯏ ꯏꯇꯥꯎ ꯀꯨꯃꯥꯔꯗꯣ, ꯏꯇꯥꯎ ꯀꯨꯃꯥꯔꯗꯣ꯫" ꯍꯤꯌꯥꯏꯅꯨ ꯄꯥꯈꯠꯅ, ꯍꯩ, ꯀꯨꯃꯥꯔ ꯀꯩꯗꯧꯔꯦ ꯍꯥꯏꯕꯅꯣꯅꯦ? ꯃꯈꯥ ꯇꯥꯎꯅꯦ ꯇꯣꯟꯗꯣꯟ ꯅꯪꯕꯣ꯫" "ꯏꯅꯦ, ꯏꯇꯥꯎ ꯀꯨꯃꯥꯔꯗꯨ ꯅꯨꯄꯤ ꯑꯃ ꯄꯨꯔꯒ ꯑꯩꯈꯣꯏꯗ ꯂꯩꯍꯧꯔꯦꯕ꯫" "ꯍꯥ? ꯑꯩꯒꯤ ꯏꯆꯥ ꯅꯤꯄꯥ ꯑꯍꯟꯕꯨ ꯅꯨꯄꯤ ꯆꯦꯜꯂꯛꯂꯦꯕ? ꯑꯁ, ꯐꯔꯦꯗ꯫ ꯑꯩꯒꯤ ꯏꯆꯥꯁꯤ ꯒ꯭ꯌꯥꯟ ꯀꯌꯥꯗ ꯇꯥꯔꯤꯕꯅꯣ ꯌꯦꯡꯉꯨꯅꯤ꯫ ꯑꯩꯅ ꯉꯁꯥꯏꯗ ꯈꯔ ꯉꯥꯡꯈꯤꯕꯒꯤ ꯇꯧꯔꯤꯕꯅꯤ꯫" ꯏꯃꯨꯡꯗꯒꯤ ꯂꯨꯈꯣꯏꯒ ꯂꯟꯌꯥꯏꯒꯗꯣ ꯇꯣꯟꯗꯣꯟꯒ ꯃꯃꯥꯒꯅ ꯁꯥꯟꯅꯔꯤꯕ ꯋꯥꯗꯨ ꯇꯥꯔꯗꯨꯅ ꯆꯦꯟꯊꯣꯔꯛꯂꯒ ꯂꯨꯈꯣꯏꯅ, "ꯀꯩꯕ ꯇꯥ ꯇꯣꯟꯗꯣꯟ? ꯑꯩꯈꯣꯏ ꯇꯥꯃꯣ ꯅꯨꯄꯤ ꯆꯦꯜꯂꯛꯂꯦ ꯍꯥꯏꯕ?" ꯍꯔꯥꯎꯕꯒꯤ ꯆꯣꯡꯈꯠꯂꯤ꯫ "ꯑꯩꯈꯣꯏ ꯏꯇꯩꯃ ꯂꯥꯛꯂꯦ, ꯑꯩꯈꯣꯏ ꯏꯇꯩꯃ ꯂꯥꯛꯂꯦ" ꯍꯥꯏꯗꯨꯅ ꯃꯅꯥꯎ ꯂꯟꯌꯥꯏꯒꯤ ꯂꯦꯡꯖꯨꯝ ꯄꯥꯏꯔꯒ ꯃꯈꯣꯏ ꯑꯅꯤ ꯃꯥꯡꯒꯣꯜꯗꯨꯗ ꯆꯣꯡꯃꯤꯟꯅꯔꯤ꯫ ꯌꯥꯏꯅꯨ ꯃꯆꯥ ꯌꯥꯏꯃꯒ ꯑꯇꯣꯟꯕꯒꯤ ꯃꯇꯧꯗꯨ ꯎꯕꯗ, "ꯊꯤꯗ, ꯅꯣꯏ ꯑꯅꯤꯅ ꯍꯦꯛ ꯇꯧꯕꯁꯤꯅ꯫ ꯍꯩ, ꯀꯣꯛꯀ ꯉꯥꯎꯏ ꯍꯩ, ꯅꯣꯏ ꯑꯅꯤꯕꯨ ꯑꯃꯨꯛꯇ ꯂꯦꯞꯄꯨꯅꯦ꯫" ꯂꯨꯈꯣꯏꯅ, "ꯏꯃꯥ, ꯁꯤꯗ ꯍꯔꯥꯎꯗꯅ ꯀꯔꯝ ꯀꯥꯟꯗ ꯍꯔꯥꯎꯗꯣꯏꯅꯣ? ꯏꯃꯥꯁꯨ ꯋꯥꯔꯔꯣꯏ, ꯏꯇꯩꯃ ꯂꯥꯛꯑꯗꯤ ꯏꯃꯥꯁꯨ ꯄꯣꯊꯥꯔꯅꯤ꯫ ꯏꯃꯥꯅ ꯍꯦꯟꯅ ꯍꯔꯥꯎꯐꯝ ꯊꯣꯛꯏꯕꯅꯤꯅꯦ꯫ ꯆꯣꯡꯁꯤꯜꯂꯛꯑꯣ ꯏꯃꯥ꯫" ꯃꯃꯥꯒꯤ ꯃꯈꯨꯠꯇꯣ ꯄꯥꯏꯗꯨꯅ ꯆꯤꯡꯈꯠꯀꯦ ꯇꯧꯏ꯫ ꯌꯥꯏꯅꯨꯅ, "ꯍꯩ, ꯑꯩ ꯆꯣꯡꯕꯒ ꯉꯝꯃꯣꯏꯅꯦ꯫ ꯇꯨꯃꯤꯟꯅ ꯂꯩꯌꯨꯅꯦ ꯅꯣꯏꯕꯣ꯫ ꯅꯨꯄꯤꯗꯣ ꯀꯥꯏꯗꯩꯅꯣ ꯀꯩꯅꯣ ꯑꯃꯨꯛꯇ ꯍꯪꯒꯦꯀꯣ꯫" ꯌꯥꯏꯅꯨꯅ, "ꯇꯣꯟꯗꯣꯟ, ꯏꯃꯧꯗꯨꯕꯨ ꯀꯩ ꯂꯝꯗꯩꯅꯦ ꯍꯥꯏꯒꯦꯅꯦ?" "ꯏꯅꯦ, ꯑꯋꯥꯡ ꯂꯩꯀꯥꯏꯒꯤ ꯃꯅꯤꯔꯥꯖꯀꯤ ꯃꯆꯥꯅꯨꯄꯤ ꯃꯁꯛ ꯐꯖꯕꯤ ꯔꯦꯅꯨꯀꯥꯗꯨꯅꯤ꯫" "ꯍꯥ? ꯃꯅꯤꯔꯥꯖ ꯁꯦꯜ ꯌꯥꯝꯅ ꯄꯥꯏꯕ, ꯁꯛꯀ ꯌꯥꯝꯅ ꯇꯥꯈꯠꯄꯗꯨꯒꯤ ꯃꯆꯥꯅꯨꯄꯤꯗꯤ? ꯃꯤꯒꯤ ꯗꯦꯁꯗ ꯃꯍꯩ ꯇꯝꯂꯨꯕꯤꯗꯨꯔꯣ?" ꯇꯣꯟꯗꯣꯟꯅ, "ꯍꯣꯏ, ꯃꯥꯅꯤ ꯏꯅꯦ꯫" ꯌꯥꯏꯅꯨꯅ, "ꯏꯁ, ꯑꯩꯈꯣꯏ ꯑꯆꯧꯕꯒ ꯀꯔꯝ ꯀꯥꯟꯗꯕꯨ ꯈꯪꯅꯔꯨꯔꯤꯕ ꯃꯥꯗꯤ?" "ꯈꯪꯗꯦ ꯏꯅꯦ, ꯏꯅꯦꯅ ꯂꯥꯛꯂꯒ ꯍꯪꯕꯤꯔꯣ꯫" "ꯐꯔꯦ ꯐꯔꯦ, ꯅꯣꯏꯒꯤ ꯃꯔꯨꯞ ꯀꯨꯃꯥꯔꯗꯣ ꯃꯧꯗꯣ ꯄꯨꯔꯒ ꯌꯨꯝꯗ ꯑꯗꯨꯝ ꯂꯥꯛꯑꯣ ꯍꯥꯏꯌꯨ꯫ ꯏꯅꯦ ꯂꯥꯛꯀꯦꯕꯨ ꯈꯣꯡꯁꯦ ꯈꯔ ꯅꯥꯏꯅꯦ, ꯆꯠꯄ ꯉꯝꯗꯧ ꯃꯥꯟꯗꯦ꯫" ꯇꯣꯟꯗꯣꯟꯅ, "ꯍꯣꯏ ꯏꯅꯦ, ꯑꯩ ꯍꯥꯏꯒꯦ꯫ ꯑꯗꯨꯗꯤ ꯑꯩ ꯑꯃꯨꯛ ꯊꯣꯛꯆꯈ꯭ꯔꯒꯦ꯫ ꯂꯨꯈꯣꯏ, ꯂꯟꯌꯥꯏ, ꯅꯌꯥꯝꯕ ꯊꯣꯛꯑꯦꯀꯣ" ꯍꯥꯏꯔꯝꯂꯒ ꯑꯗꯨꯝ ꯆꯠꯈ꯭ꯔꯦ꯫ ꯂꯟꯌꯥꯏꯅ, "ꯏꯃꯥ, ꯏꯃꯥ, ꯂꯨꯍꯣꯡꯕꯗꯤ ꯀꯔꯝ ꯀꯥꯟꯗ ꯍꯣꯡꯗꯣꯏꯅꯣ?" "ꯑꯣ, ꯍꯌꯦꯡ ꯍꯥꯏꯗꯣꯛꯄ ꯑꯃꯨꯛ ꯆꯠꯂꯨꯈꯤꯅꯤ꯫ ꯑꯁꯤꯗ ꯑꯗꯨꯃꯛ ꯈꯪꯂꯅꯤꯀꯣ꯫" ꯂꯨꯈꯣꯏꯗꯤ ꯉꯁꯥꯏꯗꯒꯤ ꯑꯋꯥꯡ ꯂꯩꯀꯥꯏ ꯃꯅꯤꯔꯥꯖꯀꯤ ꯃꯆꯥꯅꯨꯄꯤ ꯔꯦꯅꯨꯀꯥꯅꯤ ꯍꯥꯏꯔꯝꯕꯗꯨꯗꯒꯤ ꯃꯁꯥꯗꯨ ꯏꯇꯟ ꯇꯟꯈ꯭ꯔꯦ꯫ ꯃꯔꯝꯗꯤ ꯃꯍꯥꯛꯀ ꯈꯪꯅꯔꯤꯕ ꯅꯨꯄꯤ ꯑꯗꯨꯁꯨ ꯃꯅꯤꯔꯥꯖꯀꯤ ꯃꯅꯥꯎꯅꯨꯄꯥ ꯀꯦꯁꯣꯔꯥꯖꯀꯤ ꯃꯆꯥꯅꯨꯄꯤ ꯂꯇꯥꯁꯅꯥꯅꯤ꯫ ꯍꯌꯦꯡꯋꯥꯏ ꯃꯆꯤꯜ ꯃꯅꯥꯎ ꯁꯥꯒꯩ ꯑꯃꯗ ꯃꯧ ꯑꯣꯏꯍꯩꯗꯦ ꯍꯥꯏꯔꯛꯂꯕꯗꯤ ꯈꯜꯂꯨꯕꯗ ꯕꯤꯠꯀ ꯂꯣꯏꯅꯃꯛ ꯇꯦꯛꯈ꯭ꯔꯦ꯫ ꯑꯗꯨꯅ ꯀꯅꯥꯗꯁꯨ ꯀꯔꯤꯁꯨ ꯍꯥꯏꯔꯝꯗꯦ꯫ ꯃꯥꯒꯤ ꯀꯥ ꯑꯗꯣꯝꯗ ꯑꯗꯨꯝ ꯆꯪꯈ꯭ꯔꯦ꯫ ꯑꯁꯨꯝꯅ ꯃꯊꯪꯒꯤ ꯅꯨꯃꯤꯠꯇ ꯌꯨꯝꯊꯪꯅꯕꯗꯒꯤ ꯑꯍꯜ ꯅꯤꯄꯥ ꯑꯍꯨꯝ ꯊꯥꯗꯨꯅ ꯅꯨꯄꯤ ꯍꯥꯏꯗꯣꯛꯄ ꯆꯠꯂꯨꯕꯗꯒꯤ ꯔꯦꯅꯨꯀꯥꯒꯤ ꯃꯄꯥ ꯃꯅꯤꯔꯥꯖꯀꯤ ꯒꯞ ꯁꯞ ꯑꯗꯨ ꯅꯤꯄꯥ ꯃꯌꯨꯝꯗ ꯍꯜꯂꯛꯂꯒ ꯇꯝꯂꯤ꯫ ꯏꯕꯣꯍꯜꯅ, "ꯏꯕꯦꯝꯃ ꯍꯤꯌꯥꯏꯅꯨ, ꯅꯪꯒꯤ ꯅꯃꯧ ꯅꯨꯄꯤꯒꯤꯗꯤ ꯃꯄꯥꯅ ꯆꯥꯛ ꯊꯣꯡꯕ ꯍꯩꯇꯦ, ꯆꯥꯛ ꯊꯣꯡꯅꯕ ꯃꯤ ꯑꯋꯨꯟꯄꯣꯠ ꯑꯣꯏꯅ ꯍꯥꯄꯛꯀꯅꯤ ꯍꯥꯏꯍꯧꯋꯤꯅꯦ꯫" ꯑꯃꯅꯁꯨ, "ꯍꯥꯏꯍꯧꯏ, ꯍꯥꯏꯍꯧꯏ꯫ ꯍꯤꯌꯥꯏꯅꯨ, ꯅꯪꯒꯤ ꯅꯔꯥꯏꯕꯛꯁꯦ ꯐꯩꯗ꯫ ꯅꯉꯥꯏ ꯁꯦꯜ ꯊꯨꯝ ꯄꯥꯏꯕ ꯑꯃ ꯐꯪꯂꯦꯗꯣ꯫ ꯅꯆꯥ ꯅꯤꯄꯥ ꯀꯨꯃꯥꯔꯁꯨ ꯃꯈꯣꯏꯅ ꯁꯔꯀꯥꯔꯒꯤ ꯊꯕꯛ ꯍꯥꯞꯄꯤꯒꯅꯤ꯫ ꯀ꯭ꯂꯕꯀꯤ ꯊꯕꯛꯅ ꯀꯔꯤ ꯀꯥꯟꯅꯗꯣꯏꯅꯣ ꯀꯀꯥꯏꯅꯒ ꯍꯥꯏꯍꯧꯏꯅꯦ꯫ ꯑꯩ ꯏꯆꯥ ꯅꯤꯄꯥ ꯇꯣꯟꯗꯣꯟꯒꯤꯁꯨ ꯅꯪꯒꯤ ꯅꯉꯥꯏꯒꯨꯝꯕ ꯑꯃꯠꯇ ꯐꯪꯖꯔꯕꯗꯤ ꯐꯈ꯭ꯔꯅꯤꯗꯀꯣ꯫" ꯍꯤꯌꯥꯏꯅꯨ ꯃꯌꯥꯝꯒꯤ ꯋꯥꯗꯨ ꯇꯥꯕꯗ ꯃꯥꯏꯊꯣꯡꯗꯗꯤ ꯅꯣꯛꯐꯦꯠ ꯇꯧꯏ꯫ ꯑꯗꯨꯕꯨ ꯊꯃꯣꯏꯗꯗꯤ, "ꯏꯁ, ꯀꯔꯝ ꯊꯣꯛꯂꯒꯗꯧꯔꯤꯕ?" ꯈꯟꯅ ꯃꯤꯄꯥꯏꯔꯤ꯫ "ꯃꯧ ꯂꯥꯛꯂꯒ ꯅꯨꯡꯉꯥꯏꯔꯅꯤ ꯈꯜꯂꯨꯕ ꯑꯩꯁꯤ ꯃꯈꯣꯏꯒꯤ ꯆꯥꯛ ꯊꯣꯡꯗꯧꯔꯕ꯭ꯔꯥ ꯑꯩꯕꯣ?" ꯍꯥꯏꯗꯨꯅ ꯅꯤꯟꯗꯥ ꯇꯧꯔꯤꯉꯩꯗ ꯏꯕꯣꯍꯜꯅ, "ꯏꯕꯦꯝꯃ, ꯏꯕꯦꯝꯃ ꯍꯤꯌꯥꯏꯅꯨ, ꯑꯩꯈꯣꯏ ꯑꯃꯨꯛ ꯊꯣꯛꯈ꯭ꯔꯒꯦꯀꯣ꯫ ꯊꯥꯁꯤꯒꯤ 5ꯅꯤ ꯄꯥꯟꯕ ꯅꯨꯃꯤꯠꯇ ꯋꯥ ꯂꯦꯞꯅꯕ ꯆꯠꯄ ꯅꯨꯃꯤꯠꯇꯣ, ꯑꯗꯨꯗ ꯑꯃꯨꯛ ꯂꯥꯛꯂꯒꯦ꯫" ꯍꯤꯌꯥꯏꯅꯨꯁꯨ, "ꯍꯣꯏ ꯇꯥꯗ, ꯃꯄꯥ ꯂꯩꯈꯤꯗ꯭ꯔꯕꯅꯤꯅ ꯇꯥꯗ ꯍꯣꯏꯅ ꯈꯔ ꯋꯥꯕꯤꯕ ꯇꯥꯔꯦ꯫ ꯇꯥꯗ ꯈꯣꯏ ꯅꯆꯜ ꯑꯗꯨꯝ ꯂꯩꯖꯍꯧꯔꯒꯦꯀꯣ꯫" "ꯍꯣꯏ, ꯍꯣꯏ, ꯑꯩꯈꯣꯏ ꯂꯩꯔꯤ, ꯀꯔꯤꯁꯨ ꯋꯥꯒꯅꯨꯀꯣ꯫ ꯅꯪꯒꯤ ꯑꯄꯥꯝꯕꯗꯣ ꯑꯗꯨꯝ ꯑꯩꯈꯣꯏꯅ ꯇꯧꯒꯅꯤꯀꯣ꯫" "ꯐꯔꯦ, ꯐꯔꯦ, ꯑꯩꯈꯣꯏ ꯊꯣꯛꯑꯦ, ꯊꯣꯛꯑꯦ," ꯍꯥꯏꯔꯝꯂꯒ ꯑꯗꯨꯝ ꯃꯔꯤ ꯃꯔꯤ ꯆꯠꯈ꯭ꯔꯦ꯫ ꯏꯃꯨꯡ ꯂꯣꯝꯗꯒꯤ ꯃꯃꯧ ꯑꯍꯜ ꯔꯦꯅꯨꯀꯥꯅ, "ꯏꯃꯥ, ꯆꯥꯛ ꯂꯣꯏꯔꯦ, ꯆꯥꯊꯣꯛꯂꯁꯤꯔꯣ?" "ꯍꯣꯏ ꯏꯕꯦꯝꯃ, ꯆꯥꯔꯁꯤ, ꯆꯥꯔꯁꯤ," ꯍꯥꯏꯔꯤ꯫ ꯋꯥꯈꯜꯗꯅ, "ꯃꯥꯅ ꯆꯥꯛ ꯊꯣꯡꯂꯤꯅꯤ ꯇꯧꯔꯤꯕꯁꯤ ꯍꯩꯕꯨ ꯍꯩꯔꯝꯒꯗ꯭ꯔꯅꯦ? ꯃꯄꯥꯅ ꯍꯥꯏꯔꯛꯈ꯭ꯔꯤꯕꯗꯨꯒ, ꯌꯦꯡꯕ ꯍꯥꯏꯕꯗꯨꯅꯤ꯫ ꯍꯩꯇ ꯍꯩꯇ꯭ꯔꯒꯅ ꯃꯅꯦꯝ ꯑꯩ ꯂꯩꯔꯤ, ꯇꯥꯛꯄꯤ ꯇꯝꯕꯤꯔꯕꯗꯤ ꯂꯣꯏꯅ ꯍꯩꯕꯅꯤꯗ," ꯈꯜꯂꯗꯨꯅ ꯃꯥꯁꯨ ꯏꯃꯨꯡ ꯑꯗꯣꯝꯗ ꯆꯪꯉꯛꯏ꯫ ꯆꯥꯛꯁꯪꯗ ꯃꯍꯥꯛꯀꯤ ꯃꯆꯥꯅꯤꯄꯥ ꯑꯍꯨꯝ ꯑꯗꯨꯁꯨ ꯐꯝꯗꯨꯅ ꯂꯩꯔꯝꯂꯤ꯫ ꯍꯤꯌꯥꯏꯅꯨꯅ, "ꯃꯤ ꯂꯣꯏꯅꯃꯛ ꯁꯨꯔꯦꯗꯅ, ꯐꯔꯦ, ꯐꯔꯦ, ꯄꯨꯂꯞꯅ ꯆꯥꯊꯣꯛꯄꯁꯤꯅ꯫ ꯃꯧ, ꯅꯪꯁꯨ ꯆꯥꯔꯁꯤ ꯂꯥꯛꯑꯣꯗꯅ꯫" "ꯏꯃꯥ, ꯑꯩꯗꯤ ꯏꯃꯥꯍꯣꯏꯒꯤ ꯑꯋꯥꯠ ꯑꯄꯥ ꯌꯦꯡꯈꯤꯒꯦ꯫ ꯏꯃꯥꯍꯣꯏ ꯍꯥꯟꯅ ꯍꯧꯕꯤꯔꯣ꯫" ꯂꯟꯌꯥꯏꯅ, "ꯑꯁ, ꯑꯩꯈꯣꯏ ꯏꯇꯩꯃꯒꯤ ꯃꯊꯦꯜꯁꯤꯗꯤ ꯍꯥꯎꯔꯅꯤꯍꯦ꯫" ꯂꯨꯈꯣꯏꯁꯨ, ꯃꯆꯨ ꯌꯥꯝꯅ ꯐꯖꯔꯦ꯫ ꯍꯥꯎꯔꯅꯤ, ꯍꯥꯎꯔꯅꯤ꯫" ꯀꯨꯃꯥꯔꯗꯤ ꯋꯥ ꯑꯃꯆꯦꯠ ꯑꯃꯠꯇ ꯉꯥꯡꯗꯦ꯫ ꯅꯣꯛꯐꯦꯠ ꯅꯣꯛꯐꯦꯠ ꯑꯗꯨꯝ ꯆꯥꯛꯃꯥꯡꯗ ꯐꯝꯂꯤ꯫ ꯌꯥꯏꯅꯨꯅ, "ꯆꯥꯔꯁꯤꯀꯣ꯫ ꯑꯩ ꯍꯧꯔꯦ, ꯅꯣꯏꯁꯨ ꯆꯥꯔꯣꯀꯣ꯫" ꯑꯁꯨꯝꯅ ꯄꯤꯛꯂꯤꯉꯩꯗꯒꯤ ꯃꯃꯥꯅ ꯍꯥꯟꯅ ꯆꯥꯛ ꯑꯗꯨ ꯍꯨꯞꯂꯒ ꯆꯥꯔꯦ ꯍꯥꯏꯔꯒ ꯃꯈꯣꯏ ꯃꯆꯤꯟ ꯃꯅꯥꯎ ꯑꯍꯨꯝ ꯑꯗꯨ ꯍꯦꯛ ꯍꯦꯛ ꯆꯥꯏ꯫ ꯉꯁꯤꯁꯨ ꯑꯗꯨꯃꯛ ꯍꯩꯅꯕꯤꯗꯨ ꯇꯧꯔꯤꯕꯅꯤ꯫ ꯌꯥꯏꯅꯨ ꯂꯥꯏꯒꯤ ꯆꯥꯛ ꯍꯥꯟꯅ ꯊꯥꯗꯣꯛꯂꯒ ꯏꯟꯁꯥꯡ ꯈꯔ ꯍꯩꯊꯔꯒ ꯆꯥꯕ ꯍꯧꯏ꯫ ꯑꯗꯨꯕꯨ ꯃꯃꯥꯏꯗꯨ ꯁꯨꯛꯂꯞ ꯇꯧꯁꯤꯟꯈ꯭ꯔꯦ꯫ ꯃꯔꯝꯗꯤ ꯉꯥ ꯊꯣꯡꯂꯤꯕꯅꯤ ꯇꯧꯔꯤꯕꯗꯨ ꯊꯨꯝꯅ ꯈꯌꯥꯛꯅꯔꯤ꯫ ꯑꯗꯨꯕꯨ ꯃꯃꯧꯁꯤ ꯏꯀꯥꯏꯈ꯭ꯔꯒꯅꯤ ꯈꯟꯗꯅ, "ꯍꯥꯎꯏ, ꯍꯥꯎꯏ, ꯅꯣꯏꯁꯨ ꯆꯥꯁꯤꯜꯂꯣ" ꯍꯥꯏꯔꯛꯏ꯫ ꯋꯥꯗꯨ ꯇꯥꯕꯗ ꯔꯦꯅꯨꯀꯥꯗꯤ ꯍꯥꯎꯗ ꯍꯥꯎꯔꯕꯣꯏ ꯈꯟꯗꯨꯅ ꯅꯣꯛꯃꯤ ꯅꯣꯛꯃꯤ ꯀꯥꯁꯨ ꯇꯧꯏ꯫ ꯀꯨꯃꯥꯔꯁꯨ ꯆꯥꯔꯨꯕꯗ ꯃꯍꯥꯛꯀꯤ ꯂꯣꯏꯅꯕꯤ ꯔꯦꯅꯨꯀꯥꯗ ꯌꯦꯡꯈꯠꯂꯛꯏ꯫ ꯋꯥꯗꯤ ꯑꯃꯠꯇ ꯉꯥꯡꯗꯦ꯫ ꯂꯨꯈꯣꯏ ꯑꯃꯗꯤ ꯂꯟꯌꯥꯏꯗꯤ, "ꯏ, ꯊꯨꯝ!" ꯁꯤ ꯍꯥꯏꯒꯦ ꯇꯧꯕꯒ ꯃꯃꯥꯅ, "ꯇꯨꯃꯤꯟꯅ ꯑꯗꯨꯝ ꯆꯥꯛꯇꯣ ꯆꯥꯎꯅꯦ, ꯋꯥ ꯉꯥꯡꯒꯅꯨꯅꯦ, ꯆꯥꯛ ꯆꯥꯔꯤꯉꯩꯗ ꯋꯥ ꯉꯥꯡꯍꯩꯗꯦꯀꯣ" ꯍꯥꯏꯗꯨꯅ ꯋꯥꯃꯥꯡ ꯍꯥꯟꯅ ꯌꯥꯟꯁꯤꯜꯂꯛꯄꯅꯤ꯫ ꯑꯅꯤ ꯑꯗꯨ ꯃꯈꯥ ꯇꯥꯔꯛꯇꯦ꯫ ꯑꯗꯨꯝ ꯌꯥꯝꯅ ꯋꯥꯅ ꯑꯦꯟꯁꯥꯡ ꯈꯖꯤꯛ ꯈꯖꯤꯛ ꯇꯣꯛꯂꯒ ꯈꯔ ꯈꯔ ꯆꯥꯅꯔꯒ ꯍꯧꯒꯠꯅꯈ꯭ꯔꯦ꯫ ꯀꯨꯃꯥꯔꯁꯨ ꯃꯍꯥꯛꯀꯤ ꯂꯣꯏꯅꯕꯤꯒꯤ ꯊꯨꯝ ꯈꯨꯊꯥꯛ ꯑꯗꯨꯗ ꯌꯥꯝꯅ ꯆꯥꯁꯤꯟꯕ ꯉꯝꯗꯅ ꯑꯗꯨꯃꯛ ꯍꯧꯒꯠꯈ꯭ꯔꯦ꯫ ꯔꯦꯅꯨꯀꯥ ꯋꯥꯈꯜꯗ, "ꯀꯩꯅꯣꯅꯦ, ꯃꯣꯏ ꯃꯆꯤꯟ ꯃꯅꯥꯎꯁꯤꯕꯨ ꯅꯨꯡꯇꯤꯒꯤ ꯆꯥꯛ ꯈꯤꯇꯪ ꯈꯤꯇꯪ ꯆꯥꯕ ꯖꯥꯠꯂꯣ? ꯑꯩꯅ ꯉꯥ ꯊꯣꯡꯉꯦꯅ ꯃꯌꯥꯝ ꯃꯌꯥꯝ ꯍꯥꯞꯆꯤꯟꯕꯒꯤ ꯑꯣꯏꯔꯤ ꯖꯥꯠꯂꯥ? ꯌꯥꯝ ꯆꯥꯔꯝꯗꯦꯅꯦ, ꯂꯣꯏꯅ ꯍꯧꯒꯠꯈ꯭ꯔꯦ" ꯍꯥꯏꯗꯨꯅ ꯈꯟꯖꯔꯤꯕꯅꯤ꯫ ꯇꯥꯟꯖꯥꯗꯨꯗ ꯃꯅꯦꯝꯅ, "ꯃꯧ, ꯅꯪꯁꯨ ꯆꯥꯔꯁꯤ ꯂꯥꯛꯑꯣꯗꯅ, ꯏꯃꯥ ꯉꯥꯏꯕꯤꯔꯒꯦ꯫" ꯔꯦꯅꯨꯀꯥꯁꯨ, "ꯍꯣꯏ ꯏꯃꯥ" ꯍꯥꯏꯔꯒ ꯃꯥꯒꯤ ꯆꯥꯛ ꯁꯔꯨꯛꯇꯨ ꯄꯨꯊꯣꯔꯛꯂꯒ ꯃꯆꯤ ꯑꯃꯗ ꯆꯥꯕ ꯍꯧꯏ꯫ ꯑꯗꯨꯕꯨ ꯑꯍꯥꯟꯕ ꯈꯣꯠꯊꯕ ꯑꯦꯟꯁꯥꯡ ꯑꯗꯣ ꯆꯥꯕ ꯂꯣꯏꯁꯤꯟꯕ ꯉꯝꯗ꯭ꯔꯦ꯫ ꯃꯃꯥꯏꯗꯣ ꯑꯁꯨꯝ ꯉꯥꯡꯁꯤꯜꯂꯛꯏ꯫ "ꯏꯃꯥ, ꯑꯦꯟꯁꯥꯡꯁꯤꯗꯤ ꯊꯨꯝ ꯉꯥꯛꯇ꯫" ꯌꯥꯏꯅꯨꯅ, "ꯍꯥꯎꯔꯤꯁꯤꯗꯤ, ꯍꯥꯎꯏ, ꯍꯥꯎꯏ" ꯍꯥꯏꯗꯨꯅ ꯃꯥꯗꯤ ꯑꯗꯨꯝ ꯆꯥꯔꯤ꯫ "ꯏꯃꯥ, ꯑꯩꯗꯤ ꯑꯦꯟꯁꯥꯡ ꯊꯣꯡꯕ ꯀꯌꯥ ꯍꯩꯇꯦ, ꯏꯃꯥꯅ ꯈꯔ ꯇꯥꯛꯄꯤꯌꯨꯀꯣ꯫" ꯍꯤꯌꯥꯏꯅꯨ ꯃꯃꯧꯗꯣ ꯅꯨꯡꯁꯤꯅ ꯌꯦꯡꯂꯒ, "ꯇꯥꯛꯀꯅꯤ, ꯇꯥꯛꯀꯅꯤ, ꯏꯃꯥ ꯂꯩꯔꯤꯁꯤꯗꯤ꯫" ꯑꯁꯨꯝꯅ ꯅꯨꯃꯤꯠ ꯇꯥꯁꯤꯜꯂꯛꯄꯗ ꯅꯨꯄꯤ ꯊꯤꯜꯂꯨꯔꯦ꯫ ꯍꯜꯂꯛꯂꯒ ꯍꯤꯌꯥꯏꯅꯨ ꯐꯃꯨꯡꯗ ꯐꯝꯂꯒ ꯂꯩꯈꯤꯗ꯭ꯔꯕ ꯃꯄꯨꯔꯣꯏꯕꯕꯨ ꯅꯤꯡꯁꯤꯡꯗꯨꯅ ꯃꯄꯤ ꯇꯥꯅ ꯋꯥꯈꯜ ꯇꯧꯔꯤ꯫ "ꯅꯣꯏ ꯃꯄꯥ, ꯅꯪ ꯂꯩꯖꯔꯝꯂꯕꯗꯤ ꯉꯁꯤꯁꯤ ꯀꯌꯥꯗ ꯅꯨꯡꯉꯥꯏꯒꯗꯕ꯫ ꯅꯆꯥ ꯆꯥꯎꯕ ꯁꯔꯦꯞ ꯐꯥꯗꯨꯅ ꯏꯃꯧ ꯐꯪꯂꯦ ꯑꯩꯗꯤ꯫ ꯑꯗꯨꯕꯨ ꯃꯁꯤꯒꯤ ꯅꯨꯡꯉꯥꯏꯕꯁꯦ ꯅꯍꯥꯛꯇꯤ ꯀꯔꯤꯁꯨ ꯈꯪꯗꯅ ꯆꯠꯈ꯭ꯔꯦꯀꯣ꯫ ꯅꯅꯥꯏ ꯑꯣꯏꯕꯤ ꯑꯩꯍꯥꯛꯅ ꯇꯧꯔꯤꯕꯁꯤ ꯂꯩꯂꯩꯕꯥꯛꯇꯒꯤ ꯌꯦꯡꯕ ꯅꯨꯡꯉꯥꯏꯔꯤꯕꯔꯣ ꯅꯪꯕꯣ?" ꯑꯁꯨꯝꯅ ꯃꯇꯝ ꯈꯔꯒꯤ ꯃꯇꯨꯡꯗ ꯀꯨꯃꯥꯔ ꯑꯃꯗꯤ ꯔꯦꯅꯨꯀꯥ ꯂꯨꯍꯣꯡꯂꯤ꯫ ꯑꯎꯟꯄꯣꯠꯅ ꯒꯦ ꯒꯦ ꯂꯥꯎ ꯃꯈꯩ ꯍꯥꯞꯄꯛꯏ꯫ ꯂꯩꯀꯥꯏ ꯃꯤꯌꯥꯝꯅ "ꯍꯤꯌꯥꯏꯅꯨ, ꯅꯪꯗꯤ ꯂꯥꯏꯕꯛ ꯐꯩꯗ" ꯍꯥꯏꯅꯔꯒ ꯆꯠꯈꯤꯕ ꯉꯥꯛꯇꯅꯤ꯫ ꯊꯥ 2ꯒꯤ ꯃꯇꯨꯡ ꯀꯨꯃꯥꯔꯁꯨ ꯔꯦꯅꯨꯀꯥꯒꯤ ꯃꯄꯥꯅ ꯁꯔꯀꯥꯔꯒꯤ ꯊꯕꯛ ꯑꯃ ꯍꯥꯞꯄꯤꯔꯒ ꯊꯕꯛ ꯆꯠꯄ ꯍꯧꯈ꯭ꯔꯦ꯫ ꯃꯇꯝ ꯈꯔꯒꯤ ꯃꯇꯨꯡꯗ ꯂꯨꯈꯣꯏꯁꯨ ꯔꯦꯅꯨꯀꯥꯒꯤ ꯃꯈꯨꯔꯥꯒꯤ ꯃꯆꯥꯅꯨꯄꯤ ꯂꯇꯥꯁꯅꯥꯗꯨ ꯄꯨꯗꯨꯅ ꯂꯥꯛꯏ꯫ ꯍꯤꯌꯥꯏꯅꯨ ꯃꯆꯥ ꯑꯍꯜꯒꯤ ꯂꯨꯍꯣꯡꯕꯒꯤ ꯁꯦꯜ ꯀꯧꯔꯤꯉꯩꯗ ꯃꯆꯥ ꯌꯥꯏꯃꯒꯤ ꯑꯃꯨꯛ ꯇꯧꯁꯤꯜꯂꯛꯄꯁꯤꯗꯗꯤ ꯃꯊꯥ ꯁꯥꯔꯤ꯫ ꯑꯗꯨꯕꯨ ꯀꯔꯤꯗꯤ ꯎꯄꯥꯏ ꯂꯩꯔꯤ? ꯏꯟꯅ ꯀꯥꯎꯅꯗꯅ ꯂꯨꯍꯣꯡꯕꯗꯨ ꯂꯣꯏꯈ꯭ꯔꯦ꯫ ꯃꯧ ꯑꯅꯤ ꯁꯨꯔꯛꯂꯕꯗ ꯍꯤꯌꯥꯏꯅꯨ ꯊꯕꯛ ꯃꯆꯦꯠ ꯑꯃꯠꯇ ꯌꯥꯎꯗꯅ ꯅꯨꯡꯉꯥꯏꯅ ꯂꯩꯖꯔꯤ꯫ ꯑꯗꯨꯕꯨ ꯃꯃꯧ ꯅꯨꯄꯤ ꯑꯍꯜ ꯑꯗꯨꯗꯤ ꯍꯧꯖꯤꯛ ꯐꯥꯎꯕ ꯊꯨꯝ ꯊꯥꯛꯄ ꯐꯅ ꯇꯥꯛꯄꯤꯔꯕꯁꯨ ꯍꯩꯇ꯭ꯔꯤ꯫ ꯍꯧꯖꯤꯛ ꯃꯆꯥ ꯑꯇꯣꯟꯕ ꯂꯟꯌꯥꯏ ꯈꯛꯇꯃꯛ ꯉꯥꯏꯔꯤ꯫ ꯃꯥꯒꯤ ꯂꯨꯍꯣꯡ ꯈꯣꯡꯗꯣꯡꯕꯁꯤ ꯂꯣꯏꯔꯕꯗꯤ ꯍꯤꯌꯥꯏꯅꯨ ꯋꯥꯔꯕꯁꯨ ꯋꯥꯅ ꯋꯥꯏ ꯁꯪꯅ ꯁꯤꯔꯕꯁꯨ ꯌꯥꯔꯦ ꯈꯜꯂꯤ꯫ ꯂꯇꯥꯁꯅꯥ ꯃꯥꯒꯤ ꯃꯄꯨꯔꯣꯏꯕꯗ ꯑꯣꯟꯁꯤꯜꯂꯒ, "ꯇꯌꯥꯏ, ꯅꯣꯏ ꯅꯇꯩꯃꯅ ꯊꯣꯡꯕ ꯑꯦꯟꯁꯥꯡꯁꯦ ꯑꯗꯨꯝ ꯍꯥꯎꯕ꯭ꯔꯣ?" ꯂꯨꯈꯣꯏꯅ, "ꯍꯥꯎꯇ꯭ꯔꯁꯨ ꯃꯥ ꯌꯦꯡꯂꯒ ꯆꯥꯔꯤꯕꯅꯤ ꯀꯩꯅꯣ꯫ ꯅꯠꯇ꯭ꯔꯒꯅ ꯅꯪ ꯑꯗꯨꯝ ꯊꯣꯡꯂꯣꯗꯅ ꯆꯥꯛꯇꯣ꯫" "ꯉꯝꯃꯔꯣꯏ, ꯉꯝꯃꯔꯣꯏ꯫ ꯑꯩꯁꯨ ꯃꯥꯁꯦ ꯏꯆꯦ ꯑꯣꯏꯔꯤꯉꯩꯗꯗꯤ ꯀꯔꯤꯁꯨ ꯈꯟꯕꯤꯔꯝꯗꯤꯌꯦ꯫ ꯍꯧꯖꯤꯛꯇꯤ ꯃꯧ ꯃꯁꯦꯜ ꯑꯣꯏꯔꯕꯅꯤꯅ ꯀꯩꯒꯤꯅꯣ ꯈꯪꯗꯦ, ꯃꯥꯅ ꯊꯣꯡꯕꯁꯦ ꯊꯨꯝ ꯌꯥꯛꯃꯟꯗꯅ ꯏꯁꯤꯡ ꯄꯪꯊꯛꯇ ꯊꯛꯏ꯫ ꯏꯃꯥꯅꯁꯨ ꯌꯥꯝꯅ ꯇꯥꯛꯄꯤꯈ꯭ꯔꯦ ꯍꯥꯏ, ꯑꯗꯨꯕꯨ ꯍꯧꯖꯤꯛ ꯐꯥꯎꯕ ꯍꯩꯇ꯭ꯔꯤ꯫ ꯍꯌꯦꯡꯋꯥꯏꯅꯦ, ꯑꯇꯣꯟꯕꯒꯤ ꯅꯨꯄꯤ ꯑꯗꯨꯅ ꯑꯃꯨꯛ ꯆꯥꯛ ꯆꯦꯡꯍꯟꯕꯤ ꯑꯣꯏꯅ ꯂꯥꯛꯇꯅꯀꯣ, ꯅꯨꯡꯉꯥꯏꯔꯅꯤ ꯑꯗꯨꯗꯤ ꯑꯩꯈꯣꯏꯒꯤ ꯏꯃꯨꯡꯁꯦ" ꯍꯥꯏꯔꯒ ꯅꯣꯛꯂꯤ꯫ ꯇꯥꯟꯖꯥꯗꯨꯗ ꯃꯌꯥꯏ ꯀꯥꯗꯒꯤ "ꯂꯇꯥꯁꯅꯥ, ꯂꯇꯥꯁꯅꯥ" ꯍꯥꯏꯅ ꯀꯧꯔꯛꯏ ꯃꯆꯦꯅ꯫ ꯂꯇꯥꯁꯅꯥꯅ, "ꯍꯥꯎ, ꯇꯥꯔꯦ, ꯇꯥꯔꯦ, ꯏꯆꯦ꯫" ꯃꯍꯥꯛꯁꯨ ꯀꯥꯗꯒꯤ ꯊꯣꯛꯂꯛꯂꯤ꯫ ꯔꯦꯅꯨꯀꯥꯅ, "ꯂꯇꯥ, ꯅꯪꯁꯨ ꯏꯃꯥꯒꯤ ꯐꯤ ꯀꯥꯁꯦ ꯈꯔ ꯁꯨꯕ ꯌꯥꯕꯅꯤꯀꯣ꯫" "ꯀꯩꯅꯣ ꯏꯆꯦ, ꯑꯩꯗꯤ ꯑꯗꯨꯝ ꯁꯨꯔꯤꯕꯗꯨꯗꯤ꯫ ꯏꯆꯦꯅ ꯇꯜꯂꯒꯅꯦ ꯑꯗꯨꯝ ꯊꯝꯃꯣ꯫ ꯏꯃꯥꯅ ꯁꯨꯔꯁꯨ ꯀꯩꯁꯨ ꯂꯩꯕ ꯊꯕꯛꯁꯨ ꯅꯠꯇꯦ꯫ ꯉꯝꯗ꯭ꯔꯁꯨ ꯑꯩꯅ ꯁꯨꯕ ꯌꯥꯏ ꯀꯩꯅꯣ꯫" ꯔꯦꯅꯨꯀꯥꯅ, "ꯍꯣ, ꯅꯣꯏ ꯅꯇꯩꯗꯤꯅꯦ ꯌꯥꯗꯤꯌꯦ꯫ ꯏꯅꯥꯎ ꯌꯥꯏꯃꯗꯤ ꯀꯔꯤꯁꯨ ꯍꯥꯏꯗ꯭ꯔꯣ? ꯏꯃꯥꯗ ꯊꯕꯛ ꯑꯃꯗ ꯇꯧꯍꯟꯕ ꯌꯥꯔꯣꯏ꯫ ꯃꯧ ꯂꯥꯛꯂꯤꯕꯁꯦ ꯏꯃꯥꯒꯤ ꯁꯦꯕꯥ ꯇꯧꯅꯕꯅꯤ ꯑꯗꯨꯝ ꯍꯥꯏ꯫ ꯑꯩꯁꯦ ꯉꯥꯏꯍꯥꯛꯇ ꯄꯣꯊꯥꯒꯦꯒ ꯐꯪꯗꯦ꯫ ꯉꯥꯏꯍꯥꯛ ꯂꯩꯕꯒꯅꯦ ꯑꯗꯨ ꯇꯧ, ꯑꯗꯥ ꯇꯧ, ꯑꯃꯨꯛ ꯄꯥꯈꯣꯟ ꯄꯪꯁꯤꯗ ꯁꯤꯕ ꯍꯧꯔꯛꯂꯅꯤ꯫" ꯂꯇꯥꯁꯅꯥꯅ, "ꯏꯆꯦ, ꯅꯪꯉꯣꯟꯗꯗꯪ ꯅꯠꯇꯤꯌꯦ, ꯑꯩꯉꯣꯟꯗꯁꯨꯅꯤ꯫ ꯎꯔꯤꯈꯩ ꯍꯦꯛ ꯄꯥꯈꯣꯜ ꯄꯪꯁꯤꯗ ꯁꯤꯗꯨꯅ ꯂꯩꯔꯕꯅꯤ꯫ ꯑꯩꯗꯤ ꯂꯣꯠꯂꯒ ꯈꯥꯡꯂꯕꯅꯤ꯫" ꯔꯦꯅꯨꯀꯥꯅ, "ꯑꯩꯁꯨ ꯉꯁꯤꯗꯒꯤ ꯂꯣꯠꯂꯅꯤ꯫ ꯅꯠꯇ꯭ꯔꯒꯅ ꯀ꯭ꯋꯥꯇꯔꯗ ꯃꯇꯝ ꯈꯔ ꯂꯩꯔꯨꯕ꯫ ꯅꯠꯇ꯭ꯔꯕꯗꯤ ꯑꯩ ꯀꯣꯛꯁꯤ ꯌꯥꯝꯅ ꯆꯤꯛꯄ ꯍꯦꯟꯖꯤꯜꯂꯛꯀꯗꯧꯔꯤ꯫" ꯂꯇꯥꯁꯅꯥꯅ, "ꯏꯆꯦ, ꯑꯩꯁꯨ ꯀ꯭ꯋꯥꯇꯔꯗ ꯂꯩꯅꯤꯡꯕꯅꯤ꯫ ꯏꯆꯦ ꯑꯩꯈꯣꯏ ꯑꯅꯤ ꯂꯩꯊꯣꯛꯈ꯭ꯔꯕꯗꯤ ꯏꯃꯥꯒ ꯑꯇꯣꯟꯕꯒ ꯈꯛ ꯀꯃꯥꯏꯅ ꯇꯧꯗꯣꯏꯕ?" ꯔꯦꯅꯨꯀꯥꯅ, "ꯀꯩꯅꯣ ꯂꯇꯥ, ꯌꯥꯏꯃꯗꯤ ꯁꯔꯀꯥꯔꯒꯤ ꯊꯕꯛꯁꯨ ꯐꯪꯗ꯭ꯔꯤ꯫ ꯅꯪꯅ ꯍꯥꯟꯅ ꯀ꯭ꯋꯥꯇꯔꯗ ꯂꯩꯕꯒꯤ ꯋꯥꯈꯜꯒ ꯇꯧꯔꯤꯕꯗꯨꯕꯣ? ꯑꯗꯨꯒꯅꯦ, ꯑꯣ, ꯅꯪꯗꯤꯅꯦ ꯂꯥꯛꯄ ꯀꯨꯏꯗ꯭ꯔꯤ, ꯈꯔ ꯂꯩꯃꯤꯟꯅꯈꯣ꯫ ꯑꯩꯗꯤ ꯀꯨꯏꯁꯤꯜꯂꯛꯂꯦ꯫ ꯀ꯭ꯋꯥꯇꯔꯗ ꯂꯩꯇ꯭ꯔꯕꯁꯨ ꯑꯩꯈꯣꯏ ꯄꯥꯕꯨꯡꯅ ꯌꯨꯝꯗ ꯂꯩꯌꯨ ꯂꯥꯎ ꯍꯥꯏꯔꯛꯏ꯫" ꯂꯇꯥꯁꯅꯥꯅ, "ꯑꯣ, ꯑꯩꯈꯣꯏ ꯇꯌꯥꯏꯒꯤ ꯊꯕꯛꯇꯣ ꯑꯩꯈꯣꯏ ꯄꯥꯕꯨꯡꯅ ꯁꯦꯜ ꯄꯤꯈ꯭ꯔꯕꯅꯤ ꯈꯜꯂꯛꯂꯅꯤ꯫ ꯑꯗꯨꯒ ꯀ꯭ꯋꯥꯇꯔꯗ ꯂꯩꯒꯦ ꯈꯜꯂꯤꯕ꯫" ꯔꯦꯅꯨꯀꯥꯅ, "ꯑꯣ, ꯑꯣ, ꯑꯗꯨꯗꯤ ꯌꯥꯏꯃꯒꯤ ꯊꯕꯛ ꯈꯜꯂꯒ ꯑꯣꯏꯅ ꯈꯟꯅꯔꯁꯤ, ꯅꯣꯏ ꯀ꯭ꯋꯥꯇꯔꯗ ꯂꯩꯕꯗꯨꯅ꯫ ꯑꯩꯗꯤꯅꯦ, ꯑꯩꯈꯣꯏ ꯄꯥꯕꯨꯡꯗ ꯑꯩ ꯌꯥꯝꯅ ꯋꯥꯔꯦ ꯍꯥꯏꯔꯨꯕꯗꯒꯤ ꯌꯨꯝ ꯇꯣꯉꯥꯟꯅ ꯁꯥꯕꯤꯔꯒꯦ ꯍꯥꯏꯔꯛꯏ꯫ ꯃꯃꯥꯡꯒꯤ ꯒꯦꯠ ꯃꯌꯥ ꯑꯁꯤꯗ ꯁꯥꯔꯗꯧꯅꯤ꯫" ꯂꯇꯥꯁꯅꯥꯅ, "ꯏꯆꯦ, ꯑꯩꯈꯣꯏꯒꯤꯁꯨ ꯁꯥꯗꯣꯛꯂꯁꯤ, ꯊꯥꯏꯅꯒꯤ ꯌꯨꯝꯁꯤꯗ ꯂꯩꯅꯤꯡꯗ꯭ꯔꯦ ꯍꯥꯏꯔꯕꯅꯤ꯫ ꯑꯗꯨꯗ ꯌꯦꯡꯁꯤꯗꯪ ꯍꯥꯏꯔꯛꯏ, ꯁꯥꯁꯤꯗꯤ ꯍꯥꯏꯔꯛꯇꯦ꯫ ꯏꯇꯩꯗꯤ ꯌꯥꯝꯅ ꯐꯩ, ꯕꯥꯆꯧꯁꯨ ꯐꯩ꯫ ꯑꯩꯁꯨ ꯑꯩꯈꯣꯏ ꯕꯕꯥꯗ ꯍꯥꯏꯔꯒ ꯌꯦꯡꯒꯦ꯫" ꯃꯣꯏꯅ ꯉꯁꯥꯏꯗꯒꯤ ꯁꯥꯟꯅꯔꯤꯕ ꯋꯥꯔꯤꯗꯣ ꯃꯅꯥꯎ ꯑꯇꯣꯟꯕ ꯂꯟꯌꯥꯏꯅ ꯂꯣꯏꯅꯃꯛ ꯇꯥꯔꯤꯕꯅꯤ꯫ ꯂꯟꯌꯥꯏꯅ, "ꯑꯩꯒꯤ ꯁꯥꯏꯗꯣ ꯑꯩꯈꯣꯏ ꯏꯇꯩꯃꯒꯨꯝꯕ ꯅꯨꯄꯤ ꯑꯣꯏꯔꯝꯂꯗꯤ ꯑꯩꯗꯤ ꯀꯝꯗꯧꯅꯤ? ꯑꯅꯤꯁꯤꯗꯤ, ꯑꯁ, ꯌꯥꯔꯣꯏꯗ꯫ ꯑꯩꯈꯣꯏ ꯇꯥꯃꯣꯆꯧꯒ ꯇꯌꯥꯏꯒꯁꯤꯅ ꯅꯨꯄꯤ ꯐꯨꯕ ꯍꯩꯇꯕꯒꯤ ꯊꯣꯛꯂꯤꯕ ꯉꯥꯛꯇꯅꯤ꯫ ꯑꯩꯒꯤ ꯅꯨꯄꯤꯗꯒ ꯑꯣꯏꯔꯗꯤ ꯍꯌꯦꯡꯋꯥꯏ ꯐꯨꯊꯒꯗꯕꯅꯤ꯫ ꯑꯩꯅꯇ ꯇꯧꯕꯅꯤꯀꯣ꯫" ꯑꯁꯨꯝꯅ ꯅꯨꯃꯤꯠ ꯑꯗꯨꯁꯨ ꯍꯧꯈ꯭ꯔꯦ꯫ ꯃꯊꯪꯒꯤ ꯅꯨꯃꯤꯠꯇ ꯍꯥꯏꯕꯒ ꯇꯧꯕꯒ ꯇꯧꯕꯅ ꯍꯥꯜꯂꯤ꯫ ꯔꯦꯅꯨꯀꯥꯒꯤ ꯃꯄꯥ ꯋꯥꯖꯥꯎ ꯉꯥꯡꯕꯗꯨ ꯂꯥꯛꯂꯒ ꯃꯆꯥꯒ ꯃꯌꯥꯒꯒꯤ ꯌꯨꯝ ꯁꯥꯅꯕ ꯍꯥꯏ ꯍꯤꯌꯥꯏꯅꯨꯗ꯫ ꯃꯅꯤꯔꯥꯖꯅ, "ꯏꯆꯦ ꯏꯕꯦꯝꯃ, ꯑꯩꯅ ꯉꯝꯂꯤꯉꯩꯁꯤꯗ ꯁꯥꯕꯤꯒꯦ ꯈꯟꯕꯅꯤ꯫ ꯏꯆꯦꯅ ꯉꯝꯂꯣꯏꯗꯕ ꯄꯣꯠꯇꯨꯗꯤ ꯑꯩꯅ ꯇꯧꯖꯔꯝꯂꯒꯦ ꯍꯥꯏꯕꯣ?" ꯍꯤꯌꯥꯏꯅꯨꯅ, "ꯃꯅꯤꯔꯥꯖ, ꯅꯪꯅ ꯍꯥꯏꯔꯤꯕꯗꯣ ꯌꯥꯝꯅ ꯐꯩ, ꯇꯧꯁꯤ ꯌꯥꯏ꯫ ꯑꯗꯨꯕꯨꯅꯦ, ꯏꯆꯥ ꯅꯤꯄꯥ ꯑꯇꯣꯟꯕꯁꯤ ꯂꯨꯍꯣꯡꯕ ꯐꯥꯎꯕꯗꯪꯗꯤ ꯑꯩꯈꯣꯏ ꯄꯨꯟꯅ ꯂꯩꯃꯤꯟꯅꯅꯤꯡꯉꯤꯗꯣ꯫ ꯏꯆꯥ ꯑꯍꯜ ꯌꯥꯏꯃꯒꯤꯁꯨ ꯑꯩꯅ ꯏꯟꯅ ꯀꯥꯎꯅ ꯂꯣꯏꯁꯤꯟꯈ꯭ꯔꯦ꯫ ꯏꯆꯥ ꯑꯇꯣꯟꯕꯁꯤꯗꯤ ꯃꯔꯥꯏꯕꯛꯁꯨ ꯊꯤꯔꯕꯅꯤ, ꯃꯄꯥ ꯅꯧꯅ ꯀꯥꯏꯅꯈꯤꯕꯅ꯫ ꯑꯗꯨꯅ ꯃꯌꯥꯝꯕ ꯑꯅꯤꯅꯅꯦ, ꯃꯄꯥ ꯁꯛꯅ ꯃꯇꯝ ꯈꯔ ꯀꯣꯜꯍꯟꯈꯤꯒꯦꯀꯣ꯫ ꯃꯥꯒꯤ ꯂꯣꯏꯔꯒ ꯇꯣꯉꯥꯟꯅ ꯇꯣꯉꯥꯟꯅ ꯁꯥꯒꯦꯁꯨ ꯀꯥꯏꯗꯦ꯫ ꯑꯩꯒꯤꯗꯤ ꯅꯣꯏꯅ ꯐꯅꯤ ꯈꯟꯕꯗꯣ ꯇꯧꯁꯤꯀꯣ꯫" ꯃꯅꯤꯔꯥꯖ ꯋꯥ ꯃꯈꯥ ꯇꯥꯕ ꯉꯝꯗ꯭ꯔꯦ, ꯑꯆꯨꯝꯕ ꯉꯥꯛꯇ ꯍꯥꯏꯔꯛꯂꯕꯅꯤꯅ꯫ ꯃꯥꯁꯨ "ꯍꯣꯏ, ꯑꯗꯨꯃꯥꯏꯅ ꯇꯧꯔꯁꯤ ꯏꯆꯦ" ꯍꯥꯏꯔꯝꯂꯒ ꯆꯠꯈ꯭ꯔꯦ꯫ ꯑꯁꯨꯝꯅ ꯃꯇꯝꯅ ꯆꯠꯈꯤ꯫ ꯂꯟꯌꯥꯏ ꯑꯃꯗꯤ ꯑꯔꯨꯅꯥ ꯃꯈꯣꯏ ꯑꯅꯤ ꯀꯟꯅ ꯅꯤꯡꯉꯥꯏ ꯁꯪꯗꯥꯅꯔꯤ꯫ ꯂꯟꯌꯥꯏꯅ, "ꯅꯪꯅ ꯌꯥꯕꯩꯅꯤ ꯅꯤꯄꯥꯁꯤꯡꯁꯤꯅ ꯅꯪꯉꯣꯟꯗ ꯃꯨꯟꯅ ꯃꯨꯟꯅ ꯌꯦꯡꯂꯒ ꯆꯠꯂꯤꯕꯁꯤ꯫ ꯅꯪꯅ ꯅꯃꯤꯠ ꯑꯣ ꯅꯅꯥ ꯇꯧꯁꯤꯟꯕꯗꯒꯤ, ꯌꯦꯡꯁꯤꯜꯂꯨꯕꯗꯒꯤ ꯅꯤꯄꯥꯁꯤꯡꯁꯤꯅ ꯌꯥꯔꯅꯤ ꯈꯟꯕꯒꯤ ꯑꯩ ꯌꯥꯎꯅ ꯌꯥꯎꯅ ꯂꯛꯅꯔꯛꯂꯤꯕꯁꯤꯅꯤ꯫ ꯆꯪꯁꯤꯜꯂꯒ ꯃꯃꯥꯏꯗꯨ ꯊꯤꯟꯖꯤꯟꯕꯤꯔꯤꯗꯨ ꯐꯔꯕꯅꯤ꯫ ꯑꯇꯩ ꯀꯥꯎꯕ ꯊꯤꯟꯕ ꯌꯥꯎꯔꯝꯃꯗꯤꯅꯦ, ꯏꯁ, ꯅꯪꯗꯤ ꯃꯐꯝꯁꯤꯗ ꯁꯤꯗꯣꯛꯄ ꯇꯥꯔꯤꯕ꯭ꯔꯣ?" ꯑꯔꯨꯅꯥꯅ, "ꯌꯥꯔꯦ, ꯇꯥꯅꯤꯡꯗ꯭ꯔꯦ꯫ ꯑꯩꯁꯤ ꯅꯨꯄꯤꯅꯦ, ꯑꯗꯨꯁꯨ ꯂꯩꯁꯥꯕꯤ꯫ ꯅꯤꯄꯥꯅ ꯂꯛꯅꯗꯅ ꯁꯟꯅ ꯂꯛꯅꯔꯕꯗꯤ ꯐꯖꯅꯤ꯫ ꯅꯪ ꯁꯟꯒ ꯐꯨꯅꯒꯦ ꯍꯥꯏꯒꯗꯣꯏꯔꯣ?" ꯂꯟꯌꯥꯏꯅ, "ꯑꯩ ꯏ ꯁꯨꯝ ꯀꯥꯔꯛꯅꯕ ꯅꯪꯅ ꯁꯨꯝ ꯁꯤꯜꯂꯤꯁꯤ ꯀꯩꯒꯤꯅꯣ?" ꯑꯔꯨꯅꯥꯅ, "ꯑꯦ, ꯏ ꯀꯥꯕꯗꯒꯤ ꯍꯦꯟꯇꯣꯔꯛꯇꯅ ꯄꯥꯊꯣꯔꯛꯄꯩ ꯅꯠꯇ꯭ꯔꯣ ꯃꯤꯒꯤ ꯃꯃꯥꯏꯗ ꯅꯈꯨꯠ ꯁꯥꯡꯖꯤꯜꯂꯨꯔꯤꯕꯗꯣ, ꯇꯧꯁꯤꯜꯂꯨꯔꯤꯕꯗꯣ? ꯅꯠꯇꯦ, ꯅꯪꯅ ꯑꯩꯁꯦ ꯀꯌꯥꯃꯨꯛ ꯌꯥꯝꯅ ꯊꯥꯖꯗꯒꯦ ꯍꯥꯏꯕꯗꯣ ꯅꯁꯥꯅ ꯎꯠꯊꯣꯛꯆꯔꯕ ꯅꯠꯇ꯭ꯔꯣ? ꯐꯔꯦ, ꯐꯔꯦ, ꯑꯗꯨꯗꯤ ꯉꯁꯤꯗꯒꯤ ꯀꯥꯏꯅꯊꯣꯛꯄ ꯇꯥꯔꯦ꯫ ꯕꯥꯏ ꯏꯔꯝꯃꯒꯦ ꯉꯁꯤꯗꯤ" ꯍꯥꯏꯔꯒ ꯃꯥꯒꯤ ꯀꯣꯂꯦꯖꯀꯤ ꯕꯦꯒꯇꯒꯤ ꯆꯦꯖꯦꯠ ꯑꯃ ꯄꯨꯊꯣꯔꯛꯂꯤ꯫ ꯑꯗꯨꯒ ꯄꯦꯟ ꯂꯧꯊꯣꯛꯅꯕ ꯕꯦꯒ ꯃꯅꯨꯡ ꯑꯗꯨꯗ ꯀꯣꯏꯍꯨꯝ ꯍꯨꯝꯃꯤ꯫ ꯑꯗꯨꯕꯨ ꯀꯣꯂꯣꯝꯗꯨ ꯊꯤꯕ ꯐꯪꯗ꯭ꯔꯕ ꯃꯥꯜꯂꯤ꯫ ꯕꯦꯒ ꯃꯅꯨꯡꯗ ꯌꯥꯎꯔꯤꯕ ꯃꯌꯥꯝ ꯑꯗꯨ ꯂꯩꯃꯥꯏꯗ ꯖꯣꯔꯣ ꯖꯣꯔꯣ ꯂꯣꯏꯅꯃꯛ ꯍꯩꯊꯔꯛꯂꯤ꯫ ꯃꯥꯒꯤ ꯃꯇꯧꯗꯨ ꯌꯦꯡꯂꯤꯕ ꯂꯟꯌꯥꯏꯗꯤ ꯁꯥꯎꯅꯤꯡꯕꯗꯤ ꯂꯥꯏꯔꯗꯅ ꯅꯣꯛꯅꯤꯡꯕꯅ ꯃꯁꯥꯗꯨ ꯀꯩꯅꯣꯝꯃ ꯇꯧꯈ꯭ꯔꯕꯅꯤ꯫ ꯑꯗꯨꯕꯨ ꯅꯣꯛꯅꯤꯡꯕꯗꯨ ꯐꯥꯖꯤꯜꯂꯒ ꯍꯥꯏꯔꯛꯏ, "ꯀꯩꯗꯧꯔꯕ? ꯕꯥꯏ ꯕꯥꯏ ꯏꯅꯕ ꯄꯦꯟ ꯌꯥꯎꯔꯝꯗ꯭ꯔꯕꯣ? ꯑꯗꯨꯗꯤ ꯀꯃꯥꯏꯅ ꯏꯅꯤ?" ꯑꯔꯨꯅꯥ ꯂꯩꯃꯥꯏꯗ ꯍꯩꯊꯔꯤꯕ ꯄꯣꯠꯁꯤꯡ ꯑꯗꯨ ꯑꯃꯨꯛ ꯂꯧꯈꯠꯂꯒ ꯃꯥꯒꯤ ꯀꯣꯂꯦꯖ ꯕꯦꯒ ꯑꯗꯨꯗ ꯑꯃꯨꯛ ꯂꯣꯏꯅꯃꯛ ꯅꯝꯁꯤꯟ ꯅꯝꯁꯤꯟꯗꯅ ꯃꯃꯤꯠꯇꯨ ꯐꯩꯔꯞ ꯃꯃꯥꯡꯗ ꯂꯦꯞꯂꯤꯕ ꯂꯟꯌꯥꯏꯗ ꯌꯦꯡꯉꯛꯂꯒ, "ꯑꯣ, ꯄꯦꯟ ꯌꯥꯎꯔꯝꯗ꯭ꯔꯕꯅꯤꯅꯅꯦ, ꯂꯩꯃꯥꯏꯗ ꯈꯣꯡꯅ ꯑꯣꯏꯅ ꯏꯕ ꯇꯥꯔꯦ" ꯍꯥꯏꯔꯒ ꯃꯈꯣꯡꯅ ꯕꯥꯏ ꯕꯥꯏ ꯍꯥꯏꯗꯨꯅ ꯏꯔꯝꯂꯒ ꯐꯦꯠ ꯇꯧꯔꯝꯂꯒ ꯂꯥꯟꯌꯥꯏꯕꯨ ꯅꯥꯊꯩꯔꯝꯂꯒ ꯆꯠꯀꯦ ꯇꯧꯏ꯫ ꯂꯥꯟꯌꯥꯏ ꯆꯠꯈꯤꯒꯦ ꯇꯧꯔꯤꯕ ꯑꯔꯨꯅꯥꯒꯤ ꯃꯈꯨꯗꯥꯡ ꯑꯗꯨ ꯇꯥꯞ ꯌꯥꯜꯂꯒ, "ꯕꯥꯏꯕꯨ ꯀꯅꯥꯅ ꯈꯣꯡꯅ ꯏꯅꯒꯦ? ꯅꯠꯇꯦ, ꯅꯨꯡꯁꯤ ꯐꯣꯡꯗꯣꯛꯄꯗ ꯈꯣꯡꯅ ꯐꯣꯡꯗꯣꯛꯈꯤꯕ꯭ꯔꯣ? ꯌꯥꯔꯣꯏ, ꯌꯥꯔꯣꯏ꯫" ꯃꯇꯝꯅ ꯖꯔ ꯖꯔ ꯍꯣꯡꯈꯤ꯫ ꯅꯨꯃꯤꯠ ꯇꯥꯁꯤꯜꯂꯛꯂꯤ꯫ ꯌꯨꯝꯗꯅ ꯃꯆꯥ ꯑꯇꯣꯟꯕ ꯍꯜꯂꯛꯇꯕꯗꯒꯤ ꯍꯤꯌꯥꯏꯅꯨ ꯃꯆꯤꯜꯗ ꯃꯔꯨꯝ ꯃꯔꯨꯝ ꯁꯣꯜꯂꯤ꯫ "ꯑꯩꯒꯤ ꯏꯆꯥ ꯑꯇꯣꯟꯕꯗꯨꯕꯨ ꯀꯩꯗꯧꯕ ꯌꯥꯎꯔꯕ ꯖꯥꯠꯅꯣꯅꯦ? ꯅꯨꯃꯤꯠꯁꯤ ꯃꯝꯁꯤꯜꯂꯛꯂꯦ" ꯍꯥꯏꯗꯅ ꯈꯜꯂꯤꯉꯩꯗ ꯁꯨꯃꯥꯡꯗ ꯃꯆꯥꯅꯨꯄꯥꯒꯤ ꯒꯥꯔꯤ ꯈꯥꯝꯈꯤꯕꯗꯨ ꯇꯥꯔꯗꯨꯅ ꯇꯞꯅ ꯃꯥ ꯃꯥꯗꯅ ꯊꯣꯛꯂꯛꯏ꯫ "ꯏꯕꯨꯡꯉꯣ, ꯀꯩꯅꯣ ꯑꯗꯨꯛ ꯊꯦꯡꯂꯤꯕꯗꯤ?" ꯍꯥꯏꯗꯅ ꯃꯆꯥꯗ ꯃꯨꯟꯅ ꯌꯦꯡꯂꯨꯕꯗ ꯃꯇꯨꯡꯗ ꯅꯨꯄꯤ ꯑꯃꯁꯨ ꯌꯥꯎꯔꯤꯕꯗꯨ ꯎꯔꯛꯂꯗꯨꯅ, "ꯏꯆꯥꯇꯣꯟ, ꯅꯨꯄꯤꯁꯤꯅ ꯀꯅꯥ?" ꯂꯥꯟꯌꯥꯏꯅ, "ꯏꯃꯥ, ꯏꯇꯩꯃꯍꯣꯏ ꯂꯩꯇ꯭ꯔꯣ?" ꯍꯤꯌꯥꯏꯅꯨꯅ, "ꯂꯩꯇꯦ, ꯁ꯭ꯋꯁꯇꯤ ꯂꯣꯏꯅꯃꯛ ꯆꯠꯈꯤ꯫ ꯃꯈꯣꯏ ꯑꯅꯤꯃꯛ ꯍꯥ ꯃꯕꯨꯡꯒꯤꯅꯦ ꯃꯆꯥꯅꯤꯄꯥ ꯑꯃ ꯐꯪꯖꯩ ꯍꯥꯏꯕꯗꯣ ꯃꯄꯥꯝ ꯄꯨꯜꯂꯕꯅꯤꯅ ꯑꯅꯤꯃꯛ ꯆꯠꯈ꯭ꯔꯦ꯫ ꯅꯌꯥꯝꯕ ꯑꯅꯤꯁꯨ ꯌꯥꯎꯈꯤ꯫ ꯑꯗꯣ ꯅꯨꯄꯤ ꯃꯆꯥꯁꯦ?" ꯂꯥꯟꯌꯥꯏꯅ, "ꯏꯃꯥ, ꯑꯩ ꯃꯤꯒꯤꯗ ꯊꯩꯔꯨꯗꯣꯏ ꯁꯔꯨꯛ ꯌꯨꯝꯗ ꯑꯗꯨꯝ꯫" ꯍꯤꯌꯥꯏꯅꯨꯅ, "ꯀꯔꯤ? ꯅꯪꯒꯤꯁꯦ ꯅꯨꯄꯤ ꯃꯆꯥꯁꯦ ꯆꯦꯜꯂꯛꯏꯕ ꯍꯥꯏꯕꯗꯨꯔꯥ?" "ꯍꯣꯏ ꯏꯃꯥ, ꯏꯃꯨꯡꯗ ꯄꯨꯁꯤꯟꯕꯤꯔꯣ꯫" ꯂꯥꯟꯌꯥꯏ ꯃꯃꯥꯏꯗꯨ ꯑꯔꯨꯅꯥꯗ ꯑꯣꯟꯁꯤꯜꯂꯒ, "ꯏꯃꯥꯅꯤ ꯈꯣꯏꯔꯝꯃꯣ, ꯑꯗꯨꯒ ꯏꯃꯨꯡꯗ ꯆꯪꯉꯁꯤ꯫" ꯑꯔꯨꯅꯥꯁꯨ ꯆꯪꯁꯤꯜꯂꯒ "ꯏꯃꯥ" ꯍꯥꯏꯗꯅ ꯍꯤꯌꯥꯏꯅꯨꯒꯤ ꯃꯈꯣꯡ ꯄꯥꯏꯗꯨꯅ ꯈꯨꯔꯨꯝꯃꯤ꯫ ꯍꯤꯌꯥꯏꯅꯨꯁꯨ ꯀꯩ ꯍꯥꯏꯗꯣꯏꯅꯣ ꯍꯥꯏꯐꯝ ꯈꯪꯗ꯭ꯔꯦ꯫ ꯃꯆꯥꯗ ꯉꯛꯆꯥꯟꯅꯅ ꯌꯦꯡꯂꯒ ꯃꯈꯣꯡ ꯄꯥꯏꯔꯒ ꯈꯨꯔꯨꯝꯂꯤꯕ ꯅꯨꯄꯤ ꯑꯗꯨꯗ ꯑꯃꯨꯛ ꯌꯦꯡꯊꯔꯒ, "ꯑꯣ, ꯍꯧꯒꯠꯂꯣ, ꯍꯧꯒꯠꯂꯣ, ꯌꯥꯔꯦ, ꯏꯃꯨꯡꯗ ꯆꯪꯉꯁꯤ ꯂꯥꯛꯑꯣ" ꯍꯥꯏꯗꯨꯅ ꯄꯨꯁꯤꯟꯈ꯭ꯔꯦ ꯃꯃꯧ ꯑꯇꯣꯝꯕꯤ ꯑꯣꯏꯗꯧꯔꯤꯕ ꯅꯨꯄꯤꯗꯣ꯫ ꯃꯌꯥꯏ ꯀꯥꯗꯨꯗ ꯐꯝꯍꯜꯂꯒ, "ꯏꯕꯦꯝꯃ, ꯅꯐꯤ ꯍꯣꯡꯗꯣꯛꯁꯤ, ꯏꯃꯥ ꯐꯤ ꯂꯧꯔꯨꯒꯦꯀꯣ꯫" ꯂꯥꯟꯌꯥꯏꯅ, "ꯏꯃꯥ, ꯏꯃꯥꯒꯤ ꯀꯥꯗ ꯆꯪꯂꯒ ꯍꯣꯡꯗꯣꯛꯍꯜꯂꯣ꯫ ꯁ꯭ꯋꯥꯏꯗ ꯍꯣꯡꯗꯣꯛꯂꯤꯉꯩꯗ ꯇꯥꯆꯧ ꯍꯣꯏ ꯑꯃꯨꯛ ꯍꯜꯂꯛꯂꯕꯗꯤ ꯅꯨꯡꯉꯥꯏꯇꯦꯗꯅ꯫" ꯍꯤꯌꯥꯏꯅꯨꯅ, "ꯍꯣ, ꯑꯗꯨꯅ ꯐꯔꯅꯤ꯫ ꯂꯥꯛꯑꯣ, ꯂꯥꯛꯑꯣ, ꯏꯃꯥꯒꯤ ꯀꯥꯗ ꯆꯪꯂꯒ ꯍꯣꯡꯂꯨꯔꯁꯤ" ꯍꯥꯏꯗꯅ ꯃꯃꯧ ꯑꯇꯣꯝꯕꯤꯕꯨ ꯄꯨꯁꯤꯜꯂꯒ ꯆꯪꯈ꯭ꯔꯦ꯫ ꯂꯥꯟꯌꯥꯏ ꯈꯜꯍꯧꯏ ꯃꯕꯨꯛꯅꯤꯡꯗ, "ꯀꯝꯗꯧꯏ? ꯅꯨꯄꯤꯅ ꯀꯥꯛꯀꯦꯅ ꯀꯥꯛꯄꯗ ꯀꯌꯥꯝ ꯀꯥꯛꯄ ꯉꯝꯃꯤꯒꯦ? ꯑꯩꯁꯨ ꯅꯤꯄꯥꯅꯤ, ꯁꯛ ꯌꯥꯝꯅ ꯀꯥꯛꯅꯤꯡꯂꯗꯤ ꯌꯨꯝꯗ ꯑꯣꯏꯅ ꯄꯨꯁꯤꯜꯂꯦ꯫ ꯁꯥꯟꯇꯤ ꯐꯪꯉꯤꯗꯅ ꯍꯧꯖꯤꯛꯇꯤ" ꯍꯥꯏꯗꯅ ꯅꯣꯛꯐꯦꯠ ꯇꯧꯔꯒ ꯂꯩꯔꯤꯉꯩꯗ ꯃꯇꯩꯃ ꯑꯅꯤꯒ ꯃꯌꯥꯝꯕ ꯑꯅꯤ ꯑꯗꯨꯒ ꯏꯃꯨꯡꯗ ꯃꯔꯤ ꯃꯔꯤ ꯆꯪꯉꯛꯏ꯫ ꯀꯨꯃꯥꯔꯅ, "ꯇꯣꯟꯕ, ꯅꯪꯗꯤ ꯀꯣꯂꯦꯖ ꯍꯜꯂꯛꯄꯒꯤ ꯐꯤꯔꯣꯜꯒ ꯍꯣꯡꯗ꯭ꯔꯤꯅ?" ꯅꯨꯄꯤꯁꯤꯡ ꯑꯗꯨꯁꯨ ꯊꯥꯔꯤꯕ ꯁꯣꯐꯥ ꯑꯗꯨꯗ ꯌꯥꯝꯅ ꯋꯥꯔꯕꯒꯤ ꯃꯑꯣꯡꯗ ꯁꯣꯔ ꯁꯥꯡꯅ ꯍꯣꯟꯊꯔꯒ ꯐꯝꯊꯔꯒ, "ꯎꯁ, ꯋꯥꯔꯦꯍꯦ꯫ ꯑꯗꯨ ꯀꯩꯗꯧꯔꯒꯦ? ꯅꯪꯅ ꯅꯐꯤ ꯍꯣꯡꯗ꯭ꯔꯤꯁꯤꯅ ꯍꯧꯖꯤꯛ ꯐꯥꯎꯕ ꯍꯥ?" ꯂꯥꯅꯤꯌꯥ ꯏꯀꯥꯏꯅ, "ꯏꯇꯩꯃ꯫" ꯋꯥꯗꯣ ꯍꯥꯏꯒꯦ ꯇꯧꯔꯤꯉꯩꯗ ꯑꯔꯨꯅꯥꯒ ꯃꯃꯥ ꯍꯤꯌꯥꯏꯅꯨꯒ ꯊꯣꯛꯃꯤꯟꯅꯔꯛꯂꯤꯕꯗꯣ ꯃꯌꯥꯝꯕꯁꯨ ꯏꯉꯛ ꯉꯛꯅ ꯃꯈꯣꯏ ꯑꯅꯤꯗ ꯃꯤꯠꯌꯦꯡ ꯊꯝꯂꯛꯏ꯫ ꯍꯤꯌꯥꯏꯅꯨꯅ, "ꯏꯕꯦꯝꯃ, ꯂꯩꯔꯤꯁꯤꯡꯁꯦ ꯅꯇꯩ ꯉꯥꯛꯇꯅꯤ꯫ ꯅꯀꯣꯛ ꯈꯨꯝꯃꯨ꯫ ꯅꯨꯄꯤꯁꯤꯡꯁꯤꯅꯅꯦ ꯅꯪꯒꯤ ꯅꯆꯦ ꯑꯍꯜꯒ ꯌꯥꯏꯃꯒꯅꯤ꯫ ꯅꯪꯅ ꯑꯇꯣꯟꯕꯤ ꯑꯣꯏꯗꯣꯏꯅꯤꯀꯣ꯫" ꯑꯔꯨꯅꯥ ꯃꯀꯣꯛꯇ ꯏꯜꯂꯤꯕ ꯐꯤꯗꯣ ꯈꯔ ꯆꯤꯡꯈꯠꯂꯒ ꯃꯥꯁꯨ ꯆꯪꯁꯤꯜꯂꯒ ꯂꯦꯞꯄꯤ ꯁꯣꯐꯥ ꯃꯅꯥꯛꯇꯨꯗ꯫ ꯔꯦꯅꯨꯀꯥ ꯑꯃꯗꯤ ꯂꯇꯥꯁꯅꯥꯗꯣ ꯑꯔꯨꯅꯥꯗ ꯌꯦꯡꯂꯒ ꯍꯥꯏꯔꯛꯏ, "ꯂꯥꯛꯑꯣ, ꯂꯥꯛꯑꯣ, ꯁꯤꯗ ꯐꯝꯁꯦ꯫ ꯅꯪꯕꯨ ꯑꯩꯈꯣꯏ ꯑꯇꯣꯟꯕꯒꯤ ꯅꯨꯄꯤ ꯑꯣꯏꯔꯦ꯫ ꯐꯔꯦꯗ, ꯑꯩꯈꯣꯏ ꯑꯍꯨꯝ ꯁꯨꯔꯕꯗꯤ ꯏꯃꯥꯁꯤ ꯋꯥꯔꯔꯣꯏ꯫ ꯑꯩꯈꯣꯏ ꯃꯌꯥꯝꯅ ꯁꯦꯕꯥ ꯇꯧꯗꯣꯏꯅꯤꯀꯣ꯫" ꯃꯣꯏ ꯌꯥꯝꯅ ꯐꯕꯒꯤ ꯃꯑꯣꯡꯗ ꯉꯥꯡꯂꯤꯕ ꯑꯅꯤ ꯑꯗꯨꯗ ꯍꯤꯌꯥꯏꯅꯨ ꯍꯥꯏꯐꯦꯠ ꯌꯦꯡꯉꯤ꯫ ꯀꯨꯃꯥꯔ ꯑꯃꯗꯤ ꯂꯨꯈꯣꯏꯗꯤ ꯑꯗꯨꯝ ꯆꯪꯈ꯭ꯔꯤ ꯃꯈꯣꯏ ꯃꯈꯣꯏꯒꯤ ꯀꯥꯗ, ꯃꯧꯗꯨ ꯏꯀꯥꯏꯔꯅꯤ ꯍꯥꯏꯗꯅ꯫ ꯍꯤꯌꯥꯏꯅꯨꯅ, "ꯃꯧ ꯑꯍꯜ, ꯅꯣꯏꯕꯨ ꯆꯥꯛꯀ ꯊꯣꯡꯂꯔꯣꯏꯗ꯭ꯔꯣ?" ꯔꯦꯅꯨꯀꯥꯅ, "ꯏꯃꯥ, ꯊꯣꯡꯂꯒꯨꯝꯁꯤ꯫ ꯁ꯭ꯋꯤꯁꯇꯤꯒꯤ ꯄ꯭ꯂꯥꯎ ꯈꯔ ꯄꯨꯔꯛꯏ꯫ ꯑꯩꯈꯣꯏꯗꯤ ꯆꯥꯔꯔꯣꯏ, ꯆꯥꯔꯛꯏ꯫ ꯏꯃꯥꯒ ꯏꯅꯥꯎꯁꯤꯒꯅꯦ ꯑꯇꯣꯟꯕꯒ ꯆꯥꯕ ꯀꯣꯟꯅꯅꯤ꯫ ꯌꯥꯝꯅ ꯄꯨꯔꯛꯑꯦ ꯄ꯭ꯂꯥꯎꯒ ꯉꯥ ꯊꯣꯡꯕꯒ꯫ ꯑꯁꯤ ꯑꯣꯏꯅ ꯂꯣꯏꯅ ꯆꯥꯕꯤꯔꯣ꯫" ꯂꯥꯟꯌꯥꯏꯅ, "ꯑꯦ, ꯏꯇꯩꯃ, ꯑꯗꯨꯗꯤ ꯃꯤ ꯑꯅꯧꯕꯁꯨ ꯌꯥꯎꯔꯤꯅꯦ, ꯅꯨꯡꯉꯥꯏꯔꯣꯏꯗ꯫" ꯔꯦꯅꯨꯀꯥꯅ, "ꯍꯣ, ꯑꯗꯨ ꯑꯣꯏꯔꯒꯅꯦ, ꯅꯣꯏ ꯁꯥꯏ ꯅꯣꯏ ꯑꯅꯤ ꯊꯣꯡꯉꯣ꯫ ꯑꯩ ꯆꯦꯜꯂꯛꯄꯗꯁꯨ ꯑꯩꯅ ꯊꯣꯡꯂꯒ ꯆꯥꯏꯗꯨꯗꯤ꯫" ꯑꯔꯨꯅꯥ ꯃꯈꯣꯏꯒꯤ ꯋꯥꯗꯨ ꯇꯥꯕꯗ, "ꯏꯆꯦ, ꯑꯩ ꯑꯗꯨꯝ ꯊꯣꯡꯂꯁꯨ ꯌꯥꯏꯌꯦ꯫" ꯂꯇꯥꯁꯅꯥꯅ, "ꯍꯩꯃꯥ, ꯃꯔꯝ ꯃꯣꯛꯄꯤ ꯏꯅꯥꯎꯅꯤꯗꯅ꯫ ꯍꯣ, ꯐꯔꯦ, ꯐꯔꯦ, ꯅꯪꯅ ꯈꯔ ꯊꯣꯡꯂꯒꯅꯦ ꯏꯃꯥ ꯍꯣꯏꯒ ꯆꯥꯃꯤꯟꯅꯔꯣ꯫" ꯑꯔꯨꯅꯥꯅ, "ꯆꯥꯛꯁꯦ ꯃꯤ ꯀꯌꯥꯒꯤ ꯊꯣꯡꯗꯣꯏꯅꯣ ꯑꯗꯨꯗꯤ ꯏꯆꯦ?" ꯂꯇꯥꯁꯅꯥꯅ, "ꯑꯣ, ꯅꯪꯅ ꯊꯣꯡꯗꯣꯏꯅꯤꯅꯅꯦ, ꯅꯈꯨꯠ ꯌꯦꯡꯂꯒꯦ, ꯑꯩꯈꯣꯏ ꯂꯣꯏꯅꯃꯛꯀꯤ ꯍꯦꯛ ꯍꯥꯞꯆꯤꯜꯂꯣ꯫" ꯔꯦꯅꯨꯀꯥꯅ, "ꯑꯗꯨꯅꯤ, ꯑꯗꯨꯅꯤ, ꯏꯅꯥꯎꯅ ꯊꯣꯡꯕꯗꯣ ꯑꯩꯈꯣꯏꯁꯨ ꯆꯥꯅꯤꯡꯉꯤ꯫ ꯊꯣꯡ, ꯅꯈꯨꯠ ꯌꯦꯡꯂꯒꯦ꯫ ꯉꯁꯤꯗꯤꯅꯦ, ꯍꯩꯇ꯭ꯔꯒꯁꯨꯅꯦ, ꯏꯆꯦꯈꯣꯏꯗ ꯍꯪꯉꯛꯎꯀꯣ꯫" "ꯑꯗꯨꯗꯤ ꯑꯩꯈꯣꯏꯁꯨ ꯏꯄꯥꯝꯗ ꯊꯕꯛ ꯊꯣꯛꯄꯅꯤꯅ ꯃꯌꯥꯝ ꯊꯕꯛ ꯇꯧꯔꯨꯕꯒꯤ ꯋꯥꯔꯦ꯫ ꯅꯪ ꯊꯣꯡꯍꯧꯔꯣꯀꯣ," ꯍꯥꯏꯔꯝꯂꯒ ꯑꯅꯤ ꯑꯗꯨꯗꯤ ꯇꯨꯡꯗ ꯃꯥꯡꯗ ꯃꯈꯣꯏ ꯃꯈꯣꯏꯒꯤ ꯀꯥꯗ ꯆꯪꯈ꯭ꯔꯦ꯫ ꯑꯔꯨꯅꯥꯁꯨ ꯀꯔꯤꯁꯨ ꯈꯟꯗꯦ꯫ ꯆꯥꯛ ꯊꯣꯡꯂꯒ ꯃꯌꯥꯝ ꯑꯗꯨ ꯆꯥꯛ ꯆꯥꯅꯔꯒ ꯃꯈꯣꯏ ꯃꯈꯣꯏꯒꯤ ꯀꯥꯗ ꯆꯪꯅꯔꯛꯏ꯫ ꯑꯔꯨꯅꯥꯅ ꯂꯟꯌꯥꯏꯗ ꯌꯦꯡꯂꯒ, "ꯅꯣꯏ ꯏꯇꯩꯃ ꯑꯅꯤꯁꯦ ꯍꯥꯟꯅꯗꯒꯤ ꯁꯨꯃꯥꯏꯅ ꯁꯨꯝ ꯇꯧꯕ꯭ꯔꯣ?" "ꯑꯩꯈꯣꯏ ꯏꯇꯩꯃ ꯑꯅꯤꯁꯤ ꯎꯕꯗ ꯑꯩꯗꯤ ꯅꯨꯄꯤꯒ ꯑꯃꯠꯇ ꯊꯤꯅꯤꯡꯂꯨꯗ꯭ꯔꯕꯅꯤꯗ꯫ ꯑꯗꯣ ꯅꯪꯗꯤ ꯃꯈꯣꯏꯒ ꯃꯥꯟꯅꯕ ꯌꯥꯗꯦꯀꯣ꯫ ꯏꯃꯥꯁꯤ ꯃꯈꯣꯏꯅ ꯇꯥꯊꯤ ꯇꯥꯑꯣꯏꯅ ꯇꯧꯕꯤꯕꯅꯤ꯫ ꯑꯩꯅ ꯅꯍꯥꯛꯄꯨ ꯊꯥꯖꯩ꯫ ꯏꯃꯥꯕꯨ ꯂꯨꯅ ꯇꯧꯕꯤꯁꯤꯀꯣ꯫" "ꯍꯣꯏ ꯗꯗꯥ, ꯇꯧꯅꯤꯌꯦ꯫ ꯅꯪꯒꯤꯗꯪ ꯏꯃꯥꯔꯣ? ꯑꯩꯒꯤꯁꯨ ꯉꯁꯤꯗꯒꯤ ꯑꯣꯏꯔꯕꯅꯤ꯫" ꯑꯁꯣꯝ ꯀꯥꯗꯅ ꯔꯦꯅꯨꯀꯥꯅ, "ꯑꯁ, ꯃꯣꯏ ꯇꯥꯃꯣ, ꯑꯩꯈꯣꯏ ꯑꯇꯣꯟꯕꯤꯒꯤ ꯅꯨꯄꯤꯁꯦ ꯆꯥꯛ ꯏꯟꯁꯥꯡ ꯊꯣꯡꯕ ꯌꯥꯝꯅ ꯍꯩꯀꯣ, ꯌꯥꯝꯅ ꯍꯥꯎꯇ꯭ꯔꯅꯦ? ꯁꯤꯗꯒꯤꯗꯤ ꯑꯩ ꯆꯥꯛ ꯊꯣꯡꯗ꯭ꯔꯁꯨ ꯌꯥꯔꯅꯤ꯫ ꯏꯅꯥꯎ ꯑꯅꯤꯅꯅꯦ ꯃꯥꯏ ꯊꯣꯡꯖꯔꯁꯤꯅꯤ꯫ ꯑꯩꯅ ꯊꯣꯡꯕꯗꯤ ꯍꯥꯎꯇꯦ ꯍꯥꯏꯔꯒꯅꯦ ꯑꯩ ꯊꯕꯛ ꯂꯩꯊꯣꯛꯄ ꯍꯧꯔꯗꯧꯅꯤ꯫ ꯅꯨꯡꯉꯥꯏꯔꯦ, ꯅꯨꯡꯉꯥꯏꯔꯦ꯫ ꯑꯇꯣꯟꯕꯒꯤ ꯂꯨꯍꯣꯡꯕ ꯍꯦꯛ ꯂꯣꯏꯕꯒ ꯌꯨꯝꯁꯨ ꯁꯥꯕ ꯍꯧꯕ ꯌꯥꯔꯅꯤꯀꯣ꯫" ꯀꯨꯃꯥꯔꯅ, "ꯅꯪ ꯅꯨꯡꯉꯥꯏꯌꯨꯀꯣ꯫ ꯅꯪꯅ ꯆꯥꯛ ꯊꯣꯡꯉꯣꯏꯗꯧꯔꯕꯅꯤꯅ ꯏꯃꯥꯒꯤ ꯄꯥꯈꯣꯟ ꯈꯔꯗꯤ ꯇꯧꯕ ꯇꯥꯔꯦꯗꯅ꯫" "ꯑꯁ, ꯃꯣꯏ ꯇꯥꯃꯣ, ꯅꯣꯏ ꯏꯃꯥꯒꯤ ꯄꯥꯈꯣꯟ ꯃꯌꯥꯝꯗꯣ ꯑꯩ ꯉꯝꯃꯔꯣꯏ꯫" ꯀꯨꯃꯥꯔꯅ, "ꯀꯩꯅꯣ ꯉꯝꯃꯔꯣꯏꯗꯤ? ꯏꯃꯥꯁꯤ ꯁꯣꯜꯂꯕꯅꯤ, ꯑꯗꯨꯒꯤꯅꯤ꯫" "ꯑꯩꯗꯤ ꯉꯝꯃꯔꯣꯏꯗꯤ ꯉꯝꯃꯔꯣꯏ꯫ ꯅꯪꯁꯨ ꯅꯆꯥꯅꯤꯄꯥ ꯑꯍꯜꯅꯤ, ꯍꯦꯛ ꯇꯧ ꯀꯩꯅꯣ꯫" ꯑꯁꯣꯝꯗꯅ ꯂꯇꯥꯁꯅꯥꯁꯨ ꯃꯆꯦ ꯑꯍꯜꯅ ꯍꯥꯏꯔꯤꯕꯗꯨꯒ ꯆꯞ ꯃꯥꯟꯅꯩ꯫ "ꯇꯥꯂꯨꯈꯣꯏ, ꯑꯩꯈꯣꯏ ꯑꯇꯣꯟꯕꯒꯤ ꯅꯨꯄꯤꯁꯦ ꯂꯥꯛꯂꯕꯗꯤ ꯑꯩꯗꯤ ꯊꯕꯛ ꯈꯔ ꯀꯣꯝꯃꯅꯤ꯫ ꯏꯃꯥꯒꯤꯁꯨ ꯃꯥꯅ ꯃꯔꯥꯏꯅ ꯇꯧꯖꯔꯁꯤꯅꯤꯗ꯫ ꯑꯩ ꯊꯕꯛ ꯂꯩꯊꯣꯛꯄ ꯈꯔ ꯍꯧꯔꯗꯧꯅꯤꯀꯣ꯫" ꯂꯨꯈꯣꯏꯅ, "ꯅꯣꯏ ꯍꯧꯅꯕꯤ ꯍꯧꯔꯛꯂꯕ꯭ꯔꯣ? ꯑꯩꯈꯣꯏꯒꯤ ꯏꯇꯩꯃ, ꯅꯣꯏ ꯑꯅꯤ ꯆꯪꯗꯅ ꯃꯧ ꯑꯇꯣꯟꯕꯤꯁꯨ ꯑꯄꯤꯗꯧꯒ ꯌꯥꯝꯅ ꯃꯥꯜꯂꯤꯀꯣ꯫" "ꯑꯣ, ꯑꯗꯨꯗꯤ ꯍꯦꯟꯃꯟꯗ꯭ꯔꯣ? ꯏꯈꯥ ꯊꯥꯕ ꯃꯧ ꯂꯩꯕ ꯍꯥꯏꯕꯁꯦ ꯂꯥꯏꯕꯛ ꯐꯈ꯭ꯔꯕ ꯄꯣꯠꯅꯤ꯫ ꯑꯩꯈꯣꯏ ꯌꯨꯝ ꯇꯣꯉꯥꯟ ꯇꯣꯉꯥꯟ ꯁꯥꯗꯣꯛꯂꯕꯗꯤ ꯏꯃꯥꯗꯤ ꯑꯇꯣꯟꯕ ꯑꯇꯣꯟꯕꯤꯅ ꯀꯣꯟꯗꯣꯏꯅꯤ꯫ ꯑꯗꯨ ꯇꯥꯂꯨꯈꯣꯏ, ꯑꯩꯈꯣꯏ ꯕꯕꯥꯒꯤ ꯆꯦꯀꯣꯟꯗꯣ ꯅꯪꯉꯣꯟꯗ ꯁꯦꯟꯅꯍꯜꯂꯅꯤ ꯍꯥꯏꯕꯅꯤ꯫ ꯊꯕꯛꯀꯤ ꯁꯦꯜ ꯄꯤꯈꯤꯕꯗꯣ ꯈꯜꯂꯛꯇ꯭ꯔꯕꯁꯨ ꯆꯦꯀꯣꯟꯒꯤꯗꯣ ꯍꯥꯏꯔꯛꯂꯕꯗꯤ ꯍꯣꯏ ꯈꯔ ꯍꯥꯏꯌꯨꯀꯣ꯫ ꯑꯩꯈꯣꯏꯒꯤ ꯌꯨꯝꯁꯦ ꯁꯥꯗꯣꯛꯄꯗ ꯕꯕꯥꯗꯒꯤ ꯁꯦꯜꯒꯤ ꯃꯇꯦꯡ ꯂꯧꯗꯣꯏꯅꯤ꯫ ꯅꯪꯅ ꯁꯦꯀꯣꯜꯗꯣ ꯄꯥꯟꯅꯔꯕꯗꯤ ꯕꯕꯥꯅꯁꯨ ꯍꯔꯥꯎꯗꯣꯏꯅꯤꯀꯣ꯫" ꯂꯨꯈꯣꯏꯅ, "ꯍꯣꯏ, ꯍꯣꯏ, ꯑꯩꯁꯨ ꯊꯕꯛ ꯇꯧꯕ ꯅꯠꯇ꯭ꯔꯤꯕꯅꯤꯅ ꯌꯥꯅꯤꯗ꯫" ꯑꯁꯨꯝꯅ ꯅꯨꯃꯤꯠꯇꯣ ꯍꯧꯈ꯭ꯔꯦ꯫ ꯃꯊꯪꯒꯤ ꯅꯨꯃꯤꯠꯇ ꯅꯨꯄꯤ ꯍꯥꯏꯗꯣꯛꯄ ꯆꯠꯂꯨꯕꯗ ꯂꯨꯍꯣꯡꯕꯗꯨ ꯀꯨꯏꯊꯔꯒꯨꯝꯁꯤ, ꯃꯊꯪ ꯊꯥꯗ ꯍꯣꯡꯂꯁꯤ ꯍꯥꯏꯗꯅ ꯍꯥꯏꯔꯛꯄꯗꯒꯤ ꯃꯃꯥ ꯑꯣꯏꯔꯤꯕꯤ ꯍꯤꯌꯥꯏꯅꯨꯗꯣ ꯃꯀꯣꯛꯇ ꯄꯣꯠꯂꯨꯝ ꯍꯥꯟꯅꯗꯒꯤ ꯍꯦꯟꯅ ꯑꯔꯨꯝꯕ ꯑꯃ ꯍꯥꯞꯆꯤꯜꯂꯛꯄꯒꯨꯝ ꯇꯧꯈ꯭ꯔꯦ꯫ ꯃꯆꯥ ꯅꯤꯄꯥ ꯑꯍꯨꯝꯁꯦ ꯁꯦꯝꯅꯕ ꯍꯣꯠꯅꯔꯛꯄꯗ ꯇꯨꯡꯁꯤꯟꯖꯔꯝꯕ ꯁꯦꯜ ꯈꯔ ꯑꯗꯨꯁꯨ ꯃꯆꯥ ꯑꯍꯜ ꯑꯃꯗꯤ ꯌꯥꯏꯃ ꯂꯨꯍꯣꯡꯅꯕ ꯍꯣꯠꯅꯕꯗ ꯐꯥꯎꯕ ꯀꯣꯟꯅꯈꯤꯗꯕꯅꯤ꯫ ꯀꯝꯗꯧꯒꯅꯤ ꯈꯟꯕꯗ ꯃꯃꯥ ꯑꯣꯏꯕꯤꯗꯣ ꯐꯃꯨꯡꯗꯒꯤ ꯍꯧꯒꯠꯄ ꯉꯝꯗ꯭ꯔꯦ꯫ ꯋꯥꯈꯜ ꯃꯌꯥꯝꯗꯨꯅ ꯃꯃꯥꯅ ꯀꯥꯗꯒꯤ ꯍꯦꯟꯇꯣꯛꯇꯅ ꯑꯗꯨꯝ ꯂꯩꯕꯗꯨꯗ ꯃꯆꯥꯅꯤꯄꯥ ꯑꯍꯜ ꯀꯨꯃꯥꯔꯗꯣ ꯆꯪꯉꯛꯏ꯫ "ꯏꯃꯥ, ꯀꯩꯗꯧꯔꯒꯦ? ꯐꯃꯨꯡꯗꯒꯤ ꯍꯦꯟꯇꯣꯛꯇ꯭ꯔꯤꯕꯁꯤꯕꯣ? ꯍꯛꯆꯥꯡ ꯅꯨꯡꯉꯥꯏꯇ꯭ꯔꯕ꯭ꯔꯥ?" "ꯏꯕꯨꯡꯉꯣ, ꯏꯃꯥ ꯀꯩꯁꯨ ꯇꯧꯗꯦꯅꯦꯍꯦ꯫ ꯅꯅꯥꯎ ꯑꯇꯣꯟꯕꯒꯤ ꯂꯨꯍꯣꯡꯕꯁꯤ ꯀꯗꯥꯏꯗꯒꯤ ꯁꯦꯜꯅꯅꯣ ꯍꯣꯡꯗꯣꯏꯁꯤ ꯈꯟꯕꯗ ꯀꯣꯛꯁꯤ ꯂꯨꯝꯃꯟꯗꯅ ꯁꯨꯝ ꯂꯩꯔꯝꯂꯤꯕꯅꯤ꯫" "ꯏꯃꯥ, ꯑꯗꯨꯒꯤꯕꯣ? ꯏꯃꯥ, ꯑꯗꯨꯒꯤꯕꯣ? ꯑꯇꯣꯟꯕꯒꯤꯗꯤ ꯃꯌꯥꯝꯕ ꯑꯩꯈꯣꯏ ꯑꯅꯤ ꯂꯩꯔꯤꯕꯁꯤꯗꯤ꯫ ꯀꯩꯒꯤ ꯋꯥꯔꯤꯕꯅꯣ? ꯌꯥꯏꯃꯅ ꯈꯔ ꯄꯨꯊꯣꯛꯆꯔꯛꯁꯅꯤ꯫ ꯑꯗꯨꯒ ꯑꯩꯅꯁꯨ ꯈꯔ ꯄꯨꯊꯣꯛꯂꯒ, ꯀꯔꯤꯁꯨ ꯌꯥꯝꯅ ꯍꯦꯟꯖꯤꯟꯅ ꯈꯜꯂꯨꯅꯨꯗ, ꯏꯃꯥ꯫" "ꯑꯆꯧꯕ, ꯅꯅꯥꯎ ꯌꯥꯏꯃꯁꯦ ꯃꯌꯨꯝ ꯄꯥꯟꯕꯁꯨ ꯀꯨꯏꯗ꯭ꯔꯤ꯫ ꯁꯦꯜ ꯊꯣꯛꯄ ꯊꯕꯛꯁꯨ ꯇꯧꯗ꯭ꯔꯤ꯫ ꯍꯣꯏ, ꯃꯈꯣꯏꯒꯤ ꯅꯨꯄꯤ ꯃꯄꯥꯝꯒꯤ ꯁꯦꯀꯣꯟꯗꯣ ꯃꯍꯥꯛꯅ ꯁꯦꯟꯅꯔꯅꯤ ꯍꯥꯏꯕꯗꯤ ꯇꯥꯔꯤ ꯏꯃꯥꯁꯨ꯫ ꯌꯥꯏꯃꯒꯤ ꯂꯨꯍꯣꯡꯕꯗ ꯑꯩꯅ ꯃꯃꯥꯡꯒꯤ ꯇꯥꯗ ꯏꯕꯣꯍꯜꯗꯒꯤ ꯂꯧꯁꯤꯟꯈꯤꯕꯗꯨ ꯐꯥꯎꯕ ꯏꯟꯈꯠꯄ ꯉꯝꯗ꯭ꯔꯤ꯫ ꯍꯟꯗꯛꯅ ꯀꯅꯥꯗꯒꯤ ꯄꯨꯗꯣꯏꯅꯣ ꯈꯪꯗ꯭ꯔꯦꯗ ꯑꯩꯕꯨ꯫" ꯀꯨꯃꯥꯔꯅ, "ꯏꯃꯥ, ꯌꯥꯏꯃꯒꯤ ꯂꯨꯍꯣꯡꯕꯗ ꯂꯧꯁꯤꯟꯕ ꯁꯦꯟꯐꯝꯗꯨꯗꯤ ꯃꯥꯅ ꯁꯦꯜ ꯊꯣꯛꯂꯕ ꯀꯥꯟꯗ ꯃꯔꯥꯏꯅ ꯏꯟꯈꯠꯆꯅꯤꯗ꯫ ꯑꯩ ꯍꯥꯏꯔꯒꯦ ꯌꯥꯏꯃꯗ, ꯑꯇꯣꯟꯕ ꯂꯨꯍꯣꯡꯕꯒꯤ ꯈꯔ ꯄꯨꯊꯣꯔꯛꯑꯣ ꯍꯥꯏꯒꯦ꯫ ꯃꯥꯁꯨ ꯀꯥꯏꯗꯩꯅꯣ, ꯃꯅꯥꯎꯒꯤꯅꯤꯅ ꯃꯔꯥꯏꯅ ꯄꯨꯊꯣꯛꯆꯔꯛꯁꯤꯅꯤꯗ꯫" ꯃꯃꯥ ꯍꯤꯌꯥꯏꯅꯨꯗꯤ ꯑꯣꯏꯗꯧꯕ ꯃꯥꯟꯗꯦꯗ ꯈꯜꯂꯒ ꯋꯥꯗꯤ ꯑꯃꯠꯇ ꯉꯥꯡꯊꯣꯛꯇꯅ ꯇꯨꯃꯤꯟꯅ ꯂꯩꯍꯧꯔꯤ꯫ ꯃꯧ ꯑꯍꯟ ꯃꯧ ꯌꯥꯏꯃꯗꯨ ꯀꯩꯊꯦꯜ ꯆꯠꯈꯤꯕꯗꯨ ꯍꯜꯂꯛꯂꯗꯨꯅ ꯃꯧ ꯑꯇꯣꯟꯕꯤ ꯑꯣꯏꯒꯗꯕ ꯑꯔꯨꯅꯥꯒꯤ ꯂꯩꯔꯛꯂꯤꯕ ꯃꯐꯤ ꯃꯔꯣꯜꯗꯨ ꯌꯦꯡꯅꯗꯨꯅ ꯐꯖꯩ ꯄꯛꯆꯩ ꯑꯗꯨꯅ ꯃꯈꯣꯏ ꯋꯥ ꯋꯥ ꯂꯥꯎꯅ ꯅꯣꯛꯇꯨꯅ ꯋꯥꯔꯤ ꯇꯧꯔꯤ꯫ ꯑꯁꯨꯝꯅ ꯅꯨꯃꯤꯠ ꯇꯥꯁꯤꯜꯂꯛꯄꯗ ꯅꯨꯄꯤ ꯊꯤꯜꯂꯨꯕꯗꯨꯁꯨ ꯍꯜꯂꯛꯅꯔꯦ꯫ ꯔꯦꯅꯨꯀꯥꯅ, "ꯃꯣꯏ ꯇꯥꯃꯣ, ꯑꯁ, ꯑꯩꯈꯣꯏ ꯃꯧ ꯑꯇꯣꯟꯕꯤ ꯑꯣꯏꯗꯣꯏꯁꯦ ꯄꯪꯅꯣꯞ ꯅꯣꯞꯄ ꯏꯃꯨꯡꯗꯤ ꯅꯠꯇ꯭ꯔꯦ꯫ ꯃꯣꯏ ꯃꯃꯥꯗꯣ ꯋꯥꯖꯥꯎ ꯌꯥꯝꯅ ꯉꯥꯡꯍꯧꯏ꯫ ꯑꯋꯨꯟꯄꯣꯠ ꯂꯩꯕ ꯂꯣꯏꯔꯦꯒ ꯍꯥꯏꯔꯛꯏ꯫ ꯅꯠꯇꯦ, ꯉꯔꯥꯡ ꯆꯦꯟꯈꯤꯕ ꯃꯆꯥꯅꯨꯄꯤ ꯑꯗꯨꯒꯤ ꯉꯁꯤ ꯑꯋꯨꯟꯄꯣꯠ ꯂꯩꯕ ꯂꯣꯏꯔꯦꯒ ꯍꯥꯏꯔꯤꯕꯁꯤꯕꯨ? ꯃꯣꯏꯒꯤꯁꯦ ꯍꯥꯟꯅꯗꯒꯤ ꯂꯩꯁꯤꯜꯂꯒ ꯊꯝꯕ ꯌꯥꯝꯅ ꯃꯥꯟꯗ꯭ꯔꯣ?" ꯀꯨꯃꯥꯔꯅ, "ꯃꯧ ꯑꯍꯨꯝꯁꯦ ꯋꯥꯖꯥꯎ ꯉꯥꯡꯕ ꯏꯃꯨꯡꯗꯒꯤ ꯉꯥꯛꯇ ꯑꯣꯏꯔꯝꯂꯤ꯫ ꯅꯪꯒꯤ ꯍꯥꯏꯗꯣꯛꯄ ꯆꯠꯂꯨꯕꯗꯁꯨ ꯅꯣꯏ ꯅꯄꯥꯅ ꯆꯥꯛ ꯊꯣꯡꯕ ꯍꯩꯇꯦ, ꯆꯥꯛ ꯊꯣꯡꯅꯕ ꯃꯤ ꯑꯋꯨꯟꯄꯣꯠ ꯑꯣꯏꯅ ꯎꯠꯂꯛꯀꯅꯤ ꯍꯥꯏꯔꯛꯄꯒꯤ ꯂꯩꯀꯥꯏꯗ ꯋꯥꯔꯤꯅꯔꯤꯕꯅꯤꯀꯣ꯫ ꯃꯗꯨ ꯐꯥꯎꯕ ꯂꯣꯏꯗ꯭ꯔꯤꯕꯅꯤ꯫" ꯔꯦꯅꯨꯀꯥ ꯐꯦꯠ ꯇꯧꯔꯒ, "ꯆꯥꯛ ꯊꯣꯡꯅꯕ ꯃꯤꯗꯨꯗꯤꯅꯦ, ꯍꯧꯖꯤꯛꯁꯨ ꯍꯥꯞꯍꯟꯕ ꯌꯥꯏꯅ꯫ ꯅꯤꯉꯣꯜ ꯆꯥꯛꯀꯧꯕꯗ ꯗꯈꯤꯅꯥ ꯇꯧꯔꯛꯑꯣ ꯍꯥꯏꯔꯕꯁꯨ ꯑꯗꯨꯝ ꯇꯧꯔꯛꯀꯅꯤꯌꯦ꯫ ꯑꯩꯁꯦ ꯁꯨꯝ ꯊꯣꯡꯗ꯭ꯔꯕꯗꯤ ꯑꯃꯠꯇ ꯍꯩꯔꯔꯣꯏꯅ ꯇꯧꯕꯅꯤꯀꯣ꯫" ꯀꯨꯃꯥꯔ ꯋꯥꯗꯤ ꯑꯃꯠꯇ ꯉꯥꯡꯊꯣꯛꯇꯦ꯫ ꯇꯨꯃꯤꯟꯅ ꯁꯣꯐꯥꯗꯨꯗ ꯐꯝꯂꯒ ꯃꯥꯒꯤ ꯅꯨꯄꯤꯒꯤ ꯃꯇꯧꯗꯨ ꯃꯀꯣꯛ ꯍꯥꯏꯔꯒ ꯌꯦꯡꯍꯧꯏ꯫ ꯑꯁꯨꯝꯅ ꯃꯇꯝ ꯈꯔ ꯍꯧꯈ꯭ꯔꯦ꯫ ꯑꯇꯣꯟꯕ ꯂꯟꯌꯥꯏꯒꯤ ꯂꯨꯍꯣꯡꯕꯁꯨ ꯏꯟꯅ ꯀꯥꯎꯅꯗꯨꯅ ꯂꯣꯏꯁꯤꯟꯈ꯭ꯔꯦ꯫ ꯍꯤꯌꯥꯏꯅꯨꯗꯤ ꯃꯤꯒꯤ ꯂꯧꯁꯤꯜꯂꯨꯕ ꯁꯦꯜ ꯃꯌꯥꯝ ꯑꯗꯨꯅ ꯄꯣꯠꯂꯨꯝ ꯑꯣꯏꯅ ꯀꯣꯛꯊꯣꯡꯗ ꯍꯥꯞꯂꯔꯦ꯫ ꯃꯆꯥ ꯑꯇꯣꯟꯕ ꯂꯨꯍꯣꯡꯕꯗ ꯃꯆꯥ ꯑꯍꯜꯅ ꯁꯦꯟ ꯈꯔ ꯄꯤꯔꯛꯄꯗꯨꯅꯗꯤ ꯀꯩꯁꯨ ꯀꯣꯟꯅꯕ ꯅꯠꯇꯦ꯫ ꯃꯆꯥ ꯌꯥꯏꯃꯁꯨ ꯁꯦꯜ ꯈꯔꯗꯤ ꯄꯨꯊꯣꯛꯏ ꯍꯥꯏꯕꯕꯨ ꯍꯤꯌꯥꯏꯅꯨ ꯃꯍꯥꯛꯅ ꯈꯜꯂꯨꯕꯒ ꯄꯤꯔꯛꯂꯤꯕ ꯁꯦꯜ ꯑꯗꯨꯒ ꯀꯣꯟꯅꯗꯕꯅ ꯃꯤꯉꯣꯟꯗꯒꯤ ꯑꯃꯨꯛ ꯂꯧꯁꯤꯜꯂꯒ ꯇꯧꯗ ꯌꯥꯗꯕꯅꯤꯅ ꯂꯣꯏꯁꯤꯟꯈ꯭ꯔꯦ꯫ ꯑꯗꯨꯕꯨ ꯄꯣꯠꯂꯨꯝ ꯑꯗꯨꯗꯤ ꯃꯀꯣꯛ ꯊꯛꯇ ꯇꯥꯍꯧꯔꯦ꯫ ꯋꯥꯈꯜ ꯌꯥꯝꯅ ꯈꯟꯖꯤꯟꯕꯅ ꯅꯣꯡꯃ ꯅꯣꯡꯃ ꯑꯁꯨꯝ ꯁꯣꯟꯖꯤꯜꯂꯛꯄ ꯍꯥꯏꯕꯗꯨ ꯑꯣꯏꯔꯦ꯫ ꯃꯇꯝ ꯍꯧꯈꯤ꯫ ꯊꯥ ꯈꯔ ꯍꯧꯈ꯭ꯔꯦ꯫ ꯃꯧ ꯑꯍꯨꯝꯗꯣ ꯊꯕꯛ ꯁꯨꯅꯤꯡꯗꯕꯒꯤ, ꯃꯅꯦꯝꯒꯤ ꯁꯦꯕꯥ ꯇꯧꯅꯤꯡꯗꯕꯒꯤ ꯃꯑꯣꯡ ꯃꯇꯧ ꯎꯕ ꯍꯧꯔꯛꯂꯤ꯫ ꯏꯈꯪ ꯈꯪꯍꯧꯗꯅ ꯃꯅꯦꯝ ꯍꯤꯌꯥꯏꯅꯨ ꯑꯌꯨꯛ ꯑꯃꯗ ꯇꯨꯝꯕ ꯍꯧꯒꯠꯂꯛꯇꯦ ꯍꯥꯏꯗꯅ ꯑꯔꯨꯅꯥꯅ ꯍꯧꯗꯣꯛꯄ ꯆꯪꯂꯨꯕꯗ ꯀꯧꯕ ꯉꯥꯡꯕ ꯇꯥꯈꯤꯗ꯭ꯔꯦ ꯍꯥꯏꯗꯨꯅ ꯃꯌꯥꯝ ꯇꯥꯅꯕ ꯀꯧ ꯀꯧꯗꯨꯅ ꯀꯞꯄ ꯍꯧꯔꯛꯂꯤ꯫ ꯑꯔꯨꯅꯥꯅ, "ꯍꯣꯏꯁꯦ, ꯏꯃꯥꯁꯦ, ꯏꯃꯥꯁꯦ" ꯍꯥꯏꯔꯒ ꯀꯞꯂꯤ꯫ ꯃꯌꯥꯏ ꯀꯥꯗ ꯂꯩꯍꯧꯕ ꯃꯧ ꯑꯍꯜ ꯑꯃꯗꯤ ꯌꯥꯏꯃꯗꯨꯁꯨ ꯇꯥꯔꯗꯨꯅ ꯆꯦꯟꯁꯤꯜꯂꯛꯂꯒ "ꯏꯃꯥ, ꯏꯃꯥ" ꯍꯥꯏꯗꯨꯅ ꯀꯧꯗꯨꯅ ꯀꯞꯅꯔꯤ꯫ ꯅꯨꯃꯤꯠꯇꯣ ꯃꯆꯥꯅꯤꯄꯥ ꯑꯍꯨꯝꯃꯛ ꯑꯃꯠꯇ ꯌꯨꯝ ꯑꯗꯨꯗ ꯂꯩꯇꯕ ꯅꯨꯃꯤꯠꯅꯤ꯫ ꯃꯆꯥ ꯑꯍꯜ ꯀꯨꯃꯥꯔ ꯃꯈꯣꯏꯒꯤ ꯑꯣꯐꯤꯁꯀꯤ ꯊꯕꯛ ꯑꯃꯒꯤ ꯃꯤꯔꯝꯗ ꯆꯠꯊꯣꯛꯈꯤ꯫ ꯅꯨꯃꯤꯠ ꯅꯤꯅꯤ ꯂꯩꯔꯒ ꯌꯨꯝꯗ ꯌꯧꯔꯛꯀꯅꯤ꯫ ꯃꯆꯥ ꯌꯥꯏꯃ ꯂꯨꯈꯣꯏꯁꯨ ꯂꯇꯥꯁꯅꯥꯒꯤ ꯃꯄꯥꯅ ꯆꯦꯛꯀꯣꯜꯗ ꯊꯕꯛ ꯌꯦꯡꯁꯤꯟꯅꯕ ꯅꯨꯃꯤꯠ ꯈꯔꯅꯤ ꯂꯩꯌꯨ ꯍꯥꯏꯗꯨꯅ ꯊꯥꯈꯤꯕ ꯃꯇꯝꯅꯤ꯫ ꯃꯆꯥ ꯑꯇꯣꯟꯕ ꯂꯟꯌꯥꯏꯁꯨ ꯑꯔꯨꯅꯥꯒꯤ ꯃꯄꯥꯅ ꯃꯈꯣꯏꯒꯤ ꯉꯥꯌꯣꯛ ꯐꯥꯝꯗ ꯉꯥ ꯐꯥꯕꯒꯤ ꯀꯧꯔꯛꯇꯨꯅ ꯌꯨꯝꯗ ꯍꯜꯂꯛꯇꯕ ꯑꯍꯤꯡ ꯑꯅꯤ ꯁꯨꯔꯤ꯫ ꯉꯥ ꯐꯥꯕ ꯂꯣꯏꯁꯤꯟꯕ ꯉꯝꯗ꯭ꯔꯦ ꯍꯥꯏꯗꯨꯅ ꯂꯩꯈꯤꯕ꯫ ꯃꯧ ꯑꯍꯨꯝꯗꯨ ꯑꯣꯟꯁꯤꯟꯅꯔꯒ ꯄꯪꯀꯞꯇ ꯀꯞꯄꯤ꯫ ꯃꯈꯣꯏ ꯑꯍꯨꯝꯅ ꯀꯟꯅ ꯀꯟꯅ ꯀꯞꯄꯗꯨ ꯇꯥꯕꯗ ꯌꯨꯝꯊꯪꯅꯕꯁꯨ ꯇꯥꯔꯗꯨꯅ ꯆꯦꯟꯁꯤꯟꯅꯔꯛꯏ꯫ ꯑꯁꯨꯝ ꯃꯔꯤ ꯃꯔꯤ ꯂꯩꯀꯥꯏꯗꯨꯗ ꯍꯤꯌꯥꯏꯅꯨ ꯂꯩꯇ꯭ꯔꯦ ꯍꯥꯏꯕꯒꯤ ꯄꯥꯎꯁꯦ ꯑꯁꯨꯝ ꯁꯟꯗꯣꯛꯈ꯭ꯔꯦ꯫ ꯉꯥꯏꯍꯥꯛꯀꯤ ꯃꯇꯨꯡꯗ ꯂꯟꯌꯥꯏꯁꯨ ꯂꯥꯛꯂꯤ, ꯂꯨꯈꯣꯏꯁꯨ ꯌꯨꯝ ꯌꯧꯔꯛꯂꯤ꯫ ꯑꯗꯨꯕꯨ ꯃꯤꯔꯝ ꯆꯠꯈꯤꯕ ꯃꯆꯥ ꯑꯍꯜ ꯀꯨꯃꯥꯔꯗꯤ ꯅꯨꯃꯤꯠꯇꯨꯗ ꯂꯥꯛꯄ ꯌꯥꯗꯕꯅ ꯃꯍꯥꯛ ꯂꯥꯛꯄ ꯉꯥꯏꯕ ꯇꯥꯔꯤ꯫ ꯂꯩꯀꯥꯏ ꯃꯤꯌꯥꯝꯁꯨ ꯃꯆꯥ ꯑꯍꯜ ꯂꯥꯛꯄ ꯉꯥꯏꯅꯤ ꯍꯥꯏꯔꯛꯂꯕꯗ ꯃꯈꯣꯏ ꯃꯈꯣꯏꯒꯤ ꯃꯊꯧꯗ ꯑꯃꯨꯛ ꯃꯥꯏ ꯑꯣꯟꯁꯤꯟꯅꯈꯤ꯫ ꯅꯨꯃꯤꯠ ꯇꯥꯔꯨꯝ ꯇꯥꯔꯨꯝ ꯇꯧꯁꯤꯜꯂꯛꯄꯗ ꯃꯧ ꯑꯍꯜ ꯔꯦꯅꯨꯀꯥꯗꯨ ꯌꯨꯝ ꯃꯊꯛꯇ ꯐꯧꯔꯤꯕ ꯐꯤꯁꯤꯡꯗꯨ ꯂꯧꯁꯤꯟꯕ ꯑꯁꯨꯝ ꯀꯥꯔꯛꯂꯤ꯫ ꯅꯨꯃꯤꯠꯇꯣ ꯃꯩꯁꯨ ꯂꯥꯛꯇꯦ꯫ ꯅꯨꯃꯤꯠ ꯃꯌꯨꯝ ꯆꯪꯈꯤꯕꯗ ꯃꯝꯂꯤ ꯃꯝꯂꯤ ꯇꯧꯔꯤ ꯌꯨꯝꯊꯛꯇꯨꯁꯨ꯫ ꯄꯨꯡꯗꯨ ꯑꯊꯦꯡꯕꯃꯛꯇꯤ ꯅꯠꯇ꯭ꯔꯤꯕꯅꯤꯅ ꯃꯩꯁꯨ ꯑꯃꯠꯇ ꯄꯨꯔꯛꯇꯦ꯫ ꯑꯁꯨꯝ ꯀꯥꯈꯠꯂꯛꯄꯅ ꯃꯊꯛ ꯌꯧꯔꯤ꯫ ꯐꯤꯁꯤꯡꯗꯣ ꯃꯊꯪ ꯃꯊꯪ ꯂꯧꯁꯤꯜꯂꯤ꯫ ꯃꯥꯅ ꯁꯨꯝ ꯐꯤ ꯂꯧꯁꯤꯜꯂꯤꯉꯩꯗ ꯃꯥꯒꯤ ꯃꯇꯨꯡ ꯑꯗꯣꯝꯗ ꯃꯤ ꯑꯃ ꯁ꯭ꯔꯣꯠ ꯁ꯭ꯔꯣꯠ ꯂꯥꯛꯂꯒ ꯁꯞ ꯂꯦꯞꯈꯤꯕꯒꯤ ꯁꯥꯎꯝ ꯑꯃ ꯐꯪꯂꯛꯄꯗꯨꯗ ꯃꯧ ꯌꯥꯏꯃ ꯅꯠꯇ꯭ꯔꯒꯅ ꯑꯇꯣꯟꯕꯤꯁꯨ ꯐꯤ ꯂꯧꯁꯤꯟꯕ ꯀꯥꯔꯛꯄ ꯑꯣꯏꯔꯤꯅꯤ ꯑꯗꯨꯝ ꯈꯜꯂꯤ꯫ ꯃꯥꯅ ꯁꯨꯝ ꯐꯤ ꯂꯧꯁꯤꯜꯂꯤꯉꯩꯗ ꯃꯥꯒꯤ ꯃꯇꯨꯡ ꯑꯗꯣꯝꯗ ꯃꯤ ꯑꯃ ꯁ꯭ꯔꯣꯠ ꯁ꯭ꯔꯣꯠ ꯂꯥꯛꯂꯒ ꯁꯞ ꯂꯦꯞꯈꯤꯕꯒꯤ ꯁꯥꯎꯝ ꯑꯃ ꯐꯪꯂꯛꯄꯗꯨꯗ ꯃꯧ ꯌꯥꯏꯃ ꯅꯠꯇ꯭ꯔꯒ ꯑꯇꯣꯟꯕꯤꯁꯨ ꯐꯤ ꯂꯧꯁꯤꯟꯕ ꯀꯥꯔꯛꯄ ꯑꯣꯏꯔꯤꯅꯤ ꯁꯨꯝ ꯈꯜꯂꯤ꯫ ꯃꯥꯒꯤ ꯐꯤ ꯅꯠꯇꯕ ꯐꯤ ꯈꯔꯁꯨ ꯐꯧꯗꯨꯅ ꯂꯩꯔꯤꯕꯗꯨ ꯃꯗꯨ ꯂꯧꯁꯤꯟꯕ ꯂꯥꯛꯄ ꯑꯣꯏꯔꯤꯅꯤ ꯁꯨꯝ ꯈꯟꯗꯨꯅ ꯋꯥꯔꯤ ꯁꯥꯕ ꯍꯧꯔꯛꯏ꯫ ꯔꯦꯅꯨꯀꯥꯅ, "ꯌꯥꯏꯃ, ꯅꯪꯁꯨ ꯐꯤꯁꯦ ꯃꯔꯥꯡ ꯃꯔꯥꯡ ꯇꯧꯕꯗ ꯀꯥꯎꯔꯤꯔꯥ? ꯑꯩꯁꯨ ꯀꯥꯎꯔꯨꯔꯦ꯫ ꯍꯧꯖꯤꯛꯇ ꯅꯤꯡꯁꯤꯡꯂꯛꯇꯅ ꯂꯧꯁꯤꯜꯂꯝꯃꯤꯅꯤ꯫" ꯑꯗꯨꯕꯨ ꯃꯥꯒꯤ ꯇꯨꯡꯗ ꯂꯦꯞꯂꯤꯕ ꯃꯤ ꯑꯗꯨꯗꯤ ꯃꯥꯅ ꯐꯤ ꯂꯧꯁꯤꯟꯕꯒꯤ ꯃꯈꯣꯡ ꯊꯥꯡꯕꯗꯨꯒ ꯆꯞ ꯃꯥꯟꯅꯅ ꯑꯗꯨꯝ ꯈꯣꯡꯊꯥꯡꯗꯨ ꯊꯥꯡꯂꯒ ꯆꯠꯄꯒꯨꯝꯅ ꯇꯧꯏ꯫ ꯃꯍꯥꯛꯅ ꯉꯥꯡꯂꯤꯕꯗꯨꯁꯨ ꯁꯨꯡꯈꯨꯝ ꯍꯦꯛ ꯈꯨꯝꯂꯛꯇꯦ꯫ ꯔꯦꯅꯨꯀꯥ ꯋꯥꯈꯜ ꯈꯟꯅ ꯈꯟꯅ ꯐꯤꯗꯣ ꯑꯃꯨꯛ ꯆꯤꯡꯊꯔꯒ ꯌꯥꯏꯃ ꯀꯧꯕꯗ ꯈꯨꯝꯂꯛꯇ꯭ꯔꯦ꯫ ꯑꯇꯣꯟꯕꯤ ꯑꯣꯏꯔꯝ ꯇꯥꯔꯦ ꯈꯟꯗꯨꯅ, "ꯀꯩꯗꯧꯔꯒꯦ ꯑꯇꯣꯟꯕꯤ? ꯅꯪꯅ ꯁꯨꯝ ꯑꯩꯒꯤ ꯇꯨꯡ ꯏꯟꯅꯔꯒ ꯂꯩꯔꯤꯕꯗꯨꯕꯣ? ꯅꯪꯒꯤ ꯐꯤꯁꯦ ꯅꯨꯡꯁꯤꯠꯅ ꯂꯣꯏꯅꯃꯛ ꯄꯥꯏꯈ꯭ꯔꯅꯤꯅꯦ꯫ ꯅꯨꯃꯤꯠꯁꯨ ꯃꯌꯨꯝ ꯆꯪꯈ꯭ꯔꯦ, ꯃꯝꯁꯤꯜꯂꯛꯂꯦ, ꯂꯧꯁꯤꯜꯂꯣꯗꯅ꯫" ꯑꯗꯨꯕꯨ ꯃꯍꯥꯛ ꯃꯇꯣꯝꯗ ꯁꯨꯝ ꯉꯥꯡꯂꯤꯕꯗꯨꯗ ꯃꯉꯛ ꯑꯗꯨ ꯁꯠ ꯂꯩꯊꯣꯛꯂꯒ ꯌꯦꯡꯂꯨꯕꯗꯗꯤ ꯀꯅꯥꯁꯨ ꯂꯩꯔꯝꯗꯦ꯫ ꯃꯐꯝꯗꯨ ꯃꯤ ꯂꯩꯕꯒꯤ ꯁꯃꯤꯜ ꯐꯥꯎꯕ ꯐꯪꯈꯤꯗ꯭ꯔꯦ꯫ ꯔꯦꯅꯨꯀꯥ ꯃꯤꯍꯨꯜ ꯁ꯭ꯋꯥꯏ ꯂꯥꯎꯏ꯫ ꯋꯥꯈꯜꯗꯅ, ꯀꯔꯤꯅꯣ, ꯍꯧꯖꯤꯛꯇ ꯃꯤ ꯑꯃ ꯂꯩꯈꯤꯕꯗꯥꯏꯅꯦ, ꯀꯗꯥꯏꯗ ꯆꯠꯈ꯭ꯔꯕ ꯖꯥꯠꯅꯣ ꯍꯥꯏꯗꯅ ꯋꯥꯈꯜꯗꯨ ꯑꯥ ꯌꯧꯈ꯭ꯔꯦ꯫ ꯇꯥꯟꯖꯥꯗꯨꯗ ꯐꯧꯔꯤꯕ ꯃꯍꯥꯛꯀꯤ ꯐꯤ ꯅꯠꯇꯕꯁꯤꯡꯗꯣ ꯑꯁꯨꯝ ꯄꯥꯏꯈꯠꯂꯛꯄꯗꯧꯅ ꯁꯨꯝ ꯋꯥꯡꯈꯠꯂꯛꯏ꯫ ꯔꯦꯅꯨꯀꯥꯗꯨ ꯀꯔꯤ ꯃꯇꯧꯅꯣ ꯁꯤꯗꯤ, ꯃꯈꯥꯗ ꯀꯨꯝꯍꯧꯔꯒꯦ ꯈꯜꯂꯤꯉꯩꯗ ꯋꯥꯡꯈꯠꯈꯤꯕ ꯐꯤꯁꯤꯡꯗꯣ ꯃꯥꯒꯤ ꯃꯅꯥꯛ ꯇꯝꯅ ꯁꯨꯝ ꯅꯛꯁꯤꯜꯂꯛꯏ꯫ ꯔꯦꯅꯨꯀꯥ ꯃꯈꯨꯠꯇ ꯄꯥꯏꯔꯤꯕ ꯐꯤꯌꯥꯝ ꯑꯗꯨ ꯃꯊꯣꯡ ꯃꯔꯝ ꯈꯪꯗ "ꯏꯃꯥ" ꯍꯥꯏꯗꯨꯅ ꯂꯥꯎꯔꯒ ꯃꯊꯛꯇꯒꯤ ꯆꯦꯟꯊꯈꯤꯒꯦ ꯇꯧꯕꯗ, ꯃꯈꯥꯗꯒꯤ ꯀꯅꯥꯒꯨꯝꯕ ꯑꯃꯅ ꯃꯊꯛ ꯑꯗꯣꯝꯗ ꯀꯥꯈꯠꯂꯛꯂꯤꯕꯗꯨꯗ ꯋꯥꯏꯁꯤꯜꯂꯨꯔꯤ꯫ ꯃꯈꯣꯏ ꯑꯅꯤꯃꯛ "ꯑꯣꯏ ꯏꯃꯥ, ꯑꯣꯏ ꯏꯃꯥ" ꯍꯥꯏꯗꯅ ꯀꯟꯅ ꯍꯦꯛ ꯆꯞ ꯃꯥꯟꯅꯅ ꯂꯥꯎꯃꯤꯟꯅꯩ꯫ ꯔꯦꯅꯨꯀꯥ ꯃꯁꯥꯗꯣ ꯁ꯭ꯋꯥꯏ ꯂꯥꯎꯕ ꯃꯈꯩ, "ꯑꯇꯣꯟꯕꯤ, ꯌꯥꯏꯃ, ꯅꯪ ꯀꯅꯥꯅꯣ?" ꯃꯧ ꯌꯥꯏꯃꯅ, "ꯏꯆꯦꯔꯣ? ꯑꯩꯅꯦ, ꯐꯤ ꯂꯧꯁꯤꯟꯒꯦ ꯇꯧꯕꯅꯤ꯫ ꯏꯆꯦ ꯀꯩꯗꯧꯔꯒꯦ? ꯏꯆꯦꯅ ꯑꯗꯨꯛ ꯇꯍꯥ ꯇꯍꯥ ꯆꯦꯟꯊꯔꯛꯂꯤꯕꯗꯨꯕꯣ?" ꯔꯦꯅꯨꯀꯥ ꯃꯁꯥꯗꯣ ꯊꯛ ꯊꯛ ꯅꯤꯛꯄ ꯃꯈꯩ, "ꯌꯥꯏꯃ, ꯑꯁꯤꯗ ꯂꯩꯔꯤꯕ ꯐꯤꯁꯦ" ꯍꯥꯏꯗꯅ ꯃꯈꯨꯠ ꯊꯤꯜꯂꯤ꯫ ꯃꯧ ꯌꯥꯏꯃ ꯂꯇꯥꯁꯤꯅꯥꯁꯨ ꯃꯆꯦꯅ ꯃꯈꯨꯠ ꯊꯤꯜꯂꯤꯕꯗꯨꯗꯤ ꯌꯦꯡꯉꯤ꯫ ꯑꯗꯨꯕꯨ ꯃꯥꯒꯤ ꯐꯤ ꯈꯔ ꯐꯧꯔꯒ ꯂꯩꯔꯤꯕꯗꯨ ꯈꯛꯇ ꯎꯔꯤ, ꯃꯝꯂꯤ ꯃꯝꯂꯤ ꯇꯧꯕꯗꯨꯗ꯫ ꯃꯧ ꯌꯥꯏꯃꯅ, "ꯏꯆꯦ, ꯑꯩꯒꯤ ꯐꯤꯁꯦ ꯀꯩꯗꯧꯔꯒꯦ? ꯑꯁꯤ ꯂꯧꯁꯤꯟꯕ ꯂꯥꯛꯂꯤꯕꯅꯤ ꯑꯩꯁꯨ꯫" ꯔꯦꯅꯨꯀꯥ ꯐꯧꯔꯤꯕ ꯐꯤ ꯑꯗꯨꯗ ꯑꯃꯨꯛ ꯌꯦꯡꯂꯨꯕꯗꯗꯤ ꯆꯨꯝꯅ ꯐꯤꯗꯣ ꯑꯗꯨꯝ ꯐꯧꯔꯝꯕꯗꯨꯗ ꯋꯥꯈꯜꯗ, "ꯑꯦ, ꯐꯤꯁꯤ ꯍꯧꯖꯤꯛꯇ ꯄꯥꯏꯍꯧꯕꯅꯤ, ꯄꯥꯏꯔꯝꯗ꯭ꯔꯤꯕꯁꯤꯅ ꯀꯃꯥꯏꯅꯅꯣ?" ꯈꯜꯂꯤꯉꯩꯗ ꯃꯧ ꯌꯥꯏꯃꯅ, "ꯏꯆꯦ, ꯀꯩꯗꯧꯔꯒꯦꯕꯁꯤ? ꯋꯥꯗꯨ ꯆꯨꯝꯅ ꯍꯥꯏꯌꯣꯕ꯫" ꯔꯦꯅꯨꯀꯥ ꯑꯉꯥꯎꯕꯤ ꯇꯥꯔꯅꯤ ꯈꯜꯂꯗꯨꯅ, "ꯀꯩꯁꯨ ꯇꯧꯗꯦ, ꯃꯩ ꯃꯝꯕꯁꯤꯗ ꯋꯥꯈꯜ ꯑꯃ ꯇꯧꯔꯨꯔꯤ, ꯅꯪꯁꯨ ꯐꯤꯁꯦ ꯂꯧꯁꯤꯜꯂꯛꯂꯣ" ꯍꯥꯏꯔꯒ ꯃꯥꯅ ꯊꯥꯗꯈꯤꯕ ꯐꯤꯁꯤꯡ ꯑꯗꯨ ꯑꯃꯨꯛ ꯄꯔꯞ ꯄꯔꯞ ꯂꯧꯈꯠꯂꯒ ꯃꯥ ꯍꯥꯟꯅ ꯃꯈꯥꯗ ꯆꯦꯟꯊꯈ꯭ꯔꯦ꯫ ꯂꯇꯥꯁꯤꯅꯥꯁꯨ ꯀꯔꯤꯅꯣ ꯑꯩꯈꯣꯏꯒꯤ ꯏꯆꯦꯒꯤ ꯃꯇꯧꯁꯤꯕꯨ ꯈꯜꯂꯗꯨꯅ ꯃꯥꯁꯨ ꯐꯤꯗꯨ ꯃꯊꯪ ꯃꯊꯪ ꯁꯨꯝ ꯂꯧꯁꯤꯜꯂꯤ꯫ ꯑꯔꯣꯏꯕꯒꯤ ꯐꯤ ꯂꯧꯁꯤꯟꯒꯦꯗꯅ ꯃꯈꯨꯠꯇꯨꯅ ꯄꯥꯏꯒꯦ ꯇꯧꯏ꯫ ꯑꯗꯨꯕꯨ ꯄꯥꯏꯕ ꯅꯪꯗꯦ꯫ ꯐꯤꯗꯨ ꯁꯠ ꯀꯅꯥꯒꯨꯝꯕ ꯑꯃꯅ ꯆꯤꯡꯈꯤꯕꯒꯨꯝꯅ ꯆꯤꯡꯈ꯭ꯔꯦ꯫ ꯂꯇꯥꯁꯤꯅꯥꯅ, "ꯑꯦ, ꯀꯩꯅꯣ ꯐꯤꯁꯤꯅ ꯆꯤꯡꯈ꯭ꯔꯤꯕꯁꯤꯅ?" ꯈꯜꯂꯒ ꯃꯈꯣꯡꯗꯨ ꯈꯣꯡꯐꯝ ꯑꯃꯨꯔꯛ ꯑꯅꯤꯔꯛ ꯊꯥꯡꯁꯤꯜꯂꯒ ꯑꯃꯨꯛ ꯄꯥꯏꯒꯦ ꯇꯧꯏ꯫ ꯍꯟꯗꯛꯇꯤ ꯐꯤꯗꯣ ꯃꯈꯥꯗ ꯄꯥꯏꯊꯈ꯭ꯔꯦ꯫ ꯂꯇꯥꯁꯤꯅꯥꯅ, "ꯍꯩꯃꯥ, ꯐꯤꯁꯦ ꯃꯈꯥꯗ ꯇꯥꯈ꯭ꯔꯦꯗꯅ" ꯈꯜꯂꯒ ꯇꯥꯈ꯭ꯔꯤꯕ ꯐꯤꯗꯣ ꯌꯦꯡꯊꯩ ꯃꯊꯛꯇꯒꯤ꯫ ꯃꯇꯝ ꯑꯗꯨꯗ ꯃꯈꯣꯏꯒꯤ ꯌꯨꯝꯒꯤ ꯐꯛꯂꯥꯡꯗ ꯀꯔꯤꯒꯨꯝꯕ ꯑꯃ ꯖꯔ ꯖꯔ ꯌꯥꯝꯅ ꯌꯥꯡꯅ ꯅꯞ ꯅꯞꯂꯒ ꯀꯥꯔꯛꯂꯤꯕꯗꯣ ꯀꯩꯅꯣ ꯈꯪꯗꯕ ꯄꯣꯠꯁꯛ ꯑꯗꯨꯅ ꯃꯥꯒꯤ ꯐꯤꯗꯨ ꯇꯥꯞ ꯑꯣꯛꯂꯒ ꯃꯥꯅ ꯂꯩꯔꯤꯕꯗꯨ ꯇꯝꯅ ꯁꯨꯝ ꯀꯥꯔꯛꯂꯤꯕꯗꯨ ꯎꯕꯗ ꯂꯇꯥꯁꯅꯥꯗꯤ ꯄꯥꯈꯠꯄꯅ ꯏꯃꯥ ꯂꯥꯎꯔꯒ ꯃꯊꯛꯇꯒꯤ ꯃꯈꯥꯗ ꯍꯣꯠꯇꯅ ꯆꯦꯟꯊꯔꯛꯏ꯫ ꯃꯇꯝ ꯑꯗꯨꯗ ꯃꯈꯣꯡꯗꯨ ꯀꯔꯤꯒꯨꯝꯕ ꯑꯃꯗ ꯂꯧꯁꯤꯜꯂꯒ ꯑꯗꯨꯝ ꯁ꯭ꯇꯦꯌꯔꯗꯨꯗꯒꯤ ꯇꯨꯁꯟꯗꯨꯅ ꯑꯣꯟꯊꯔꯛꯂꯤ꯫ ꯂꯇꯥꯁꯅꯥ ꯏꯃꯥ ꯏꯃꯥ ꯀꯧꯔꯒ ꯑꯣꯟꯊꯔꯛꯄꯗꯨꯗ ꯂꯨꯈꯣꯏꯁꯨ ꯇꯥꯔꯗꯨꯅ ꯃꯥꯒꯤ ꯅꯨꯄꯤꯒꯤ ꯈꯣꯟꯖꯦꯜꯅꯤ ꯇꯥꯔꯤꯕꯁꯤ ꯀꯗꯥꯏꯗꯅꯣ ꯍꯥꯏꯗꯨꯅ ꯀꯣꯏꯀꯧ ꯀꯧꯗꯨꯅ ꯆꯦꯟꯁꯤꯜꯂꯛꯏ꯫ ꯂꯇꯥꯁꯅꯥ ꯁ꯭ꯇꯦꯌꯔ ꯃꯈꯥꯗꯨꯗ ꯃꯈꯣꯡ ꯁꯥꯡꯅ ꯇꯤꯡꯊꯣꯛꯂꯒ ꯅꯤꯡꯒꯣꯡꯅ ꯇꯥꯔꯛꯄꯒꯤ ꯑꯣꯏꯔꯕ ꯃꯥꯜꯂꯤ꯫ ꯃꯈꯣꯡ ꯇꯤꯡꯊꯣꯛꯂꯒ ꯐꯝꯃꯒ ꯂꯩꯔꯤ꯫ ꯂꯨꯈꯣꯏ ꯃꯥꯒꯤ ꯅꯨꯄꯤꯒꯤ ꯃꯅꯥꯛꯇ, "ꯑꯦ, ꯅꯪꯗꯤ ꯁꯤꯗ ꯀꯩꯗꯧꯔꯤꯕ?" ꯍꯥꯏꯔꯒ ꯆꯦꯟꯁꯤꯜꯂꯤ꯫ ꯑꯗꯨꯕꯨ ꯂꯇꯥꯁꯅꯥꯗꯤ ꯅꯤꯡꯒꯣꯡꯗꯣ ꯅꯥꯃꯟꯈꯤꯕꯅ ꯍꯧꯒꯠꯂꯒ ꯆꯠꯄ ꯉꯝꯗ꯭ꯔꯤ꯫ ꯃꯈꯨꯠꯇ ꯐꯤ ꯈꯔꯗꯨꯁꯨ ꯄꯥꯏꯅ ꯄꯥꯏꯅ, "ꯇꯥ ꯂꯨꯈꯣꯏ, ꯑꯩꯕꯨ ꯑꯃꯨꯛꯇ ꯊꯥꯡꯂꯒ ꯐꯃꯨꯡ ꯐꯥꯎꯕꯗꯪ ꯄꯨꯕꯤꯌꯨ꯫ ꯑꯩꯒꯤ ꯅꯤꯡꯒꯣꯡꯁꯤ ꯀꯥꯏꯔꯕ ꯃꯥꯜꯂꯤ, ꯍꯧꯒꯠꯄ ꯉꯝꯗ꯭ꯔꯤ" ꯍꯥꯏꯗꯨꯅ ꯀꯞꯄꯒ ꯍꯥꯏ꯫ ꯃꯊꯛꯇꯒꯤ ꯂꯥꯎꯔꯒ ꯑꯣꯟꯊꯔꯛꯄ ꯑꯣꯏꯕꯅ ꯏꯃꯨꯡꯗꯨꯗ ꯂꯩꯔꯤꯕ ꯃꯤꯁꯤꯡꯗꯨ ꯇꯥꯟꯅꯔꯗꯨꯅ ꯆꯦꯟꯁꯤꯟꯅꯔꯛꯏ꯫ ꯔꯦꯅꯨꯀꯥꯗꯤ ꯉꯁꯥꯏꯗꯒꯤ ꯃꯤꯍꯨꯜ ꯊꯥꯍꯨꯜ ꯀꯩꯅꯣꯝꯃ ꯇꯧꯈ꯭ꯔꯕꯅꯤ꯫ ꯑꯗꯨꯅ ꯂꯇꯥꯁꯅꯥꯅ ꯂꯥꯎꯔꯒ ꯑꯣꯟꯊꯔꯛꯄꯗꯨꯗ ꯃꯥꯗꯤ ꯑꯗꯨꯝ ꯄꯟꯊꯕ ꯇꯧꯗꯨꯅ ꯆꯦꯟꯁꯤꯜꯂꯛꯂꯕꯅꯤ꯫ ꯃꯧ ꯑꯇꯣꯟꯕꯤꯁꯨ ꯆꯦꯟꯁꯤꯜꯂꯛꯄꯗ ꯃꯇꯩ ꯂꯩꯔꯝꯕꯗꯨꯗ ꯂꯥꯞꯇꯛꯅ ꯌꯦꯡꯂꯒ ꯂꯦꯞꯄꯤ꯫ ꯔꯦꯅꯨꯀꯥꯅ, "ꯌꯥꯏꯃ, ꯀꯩꯗꯧꯔꯒꯦꯅꯦ ꯅꯪꯕꯣ?" ꯂꯇꯥꯁꯅꯥ ꯋꯥꯍꯪꯒꯤ ꯄꯥꯎꯈꯨꯝꯒ ꯄꯤꯗꯦ, ꯅꯤꯡꯒꯣꯡꯗꯣ ꯅꯥꯔꯗꯨꯅ ꯋꯥ ꯋꯥ ꯀꯞꯂꯒ ꯑꯗꯨꯝ ꯂꯩ꯫ ꯂꯨꯈꯣꯏ ꯃꯍꯥꯛꯀꯤ ꯅꯨꯄꯤꯕꯨ ꯊꯥꯡꯂꯒ ꯃꯈꯣꯏꯒꯤ ꯀꯥ ꯇꯝꯅ ꯆꯠꯈ꯭ꯔꯦ꯫ ꯂꯥꯟꯌꯥꯏꯁꯨ ꯃꯃꯥꯅ ꯂꯩꯔꯤꯕ ꯀꯥꯗꯨꯗ ꯃꯃꯥꯒꯤ ꯈꯨꯌꯥꯗ ꯐꯝꯂꯒ ꯀꯞꯂꯝꯕꯅꯤ꯫ ꯂꯥꯎꯈꯤꯕ ꯃꯈꯣꯜ ꯑꯗꯨ ꯇꯥꯔꯗꯨꯅ ꯆꯦꯟꯊꯣꯔꯛꯏ꯫ ꯂꯥꯟꯌꯥꯏ ꯃꯥꯒꯤ ꯅꯨꯄꯤꯗ, "ꯑꯔꯨꯅꯥ, ꯀꯩꯗꯧꯔꯒꯦ? ꯏꯇꯩꯃꯔꯣ ꯂꯥꯎꯈ꯭ꯔꯤꯕꯗꯣ?" ꯑꯔꯨꯅꯥꯅ, "ꯍꯣꯏ, ꯏꯆꯦꯗꯣ ꯃꯊꯛꯇꯒꯤ ꯑꯣꯟꯊꯔꯛꯄ ꯃꯥꯜꯂꯤ꯫" "ꯑꯁ, ꯁꯣꯛꯇꯕ ꯖꯥꯠꯂꯥ? ꯇꯞꯅ ꯇꯧꯕꯤꯗꯤ ꯍꯥꯏꯗꯦꯅꯦ꯫" ꯔꯦꯅꯨꯀꯥꯁꯨ ꯉꯥꯏꯍꯥꯛ ꯌꯦꯡꯂꯝꯂꯒ ꯃꯥꯒꯤ ꯀꯥꯗ ꯋꯥ ꯂꯥꯟ ꯍꯥꯏꯔꯝꯗꯅ ꯇꯨꯃꯤꯟꯅ ꯆꯪꯈ꯭ꯔꯦ꯫ ꯋꯥꯈꯜꯗꯅ ꯈꯜꯂꯤ, "ꯏꯁ, ꯀꯔꯤꯅꯣ ꯑꯩꯈꯣꯏꯒꯤ ꯏꯃꯨꯡꯁꯤꯗ ꯑꯣꯏꯔꯛꯂꯤꯕ ꯃꯇꯧꯁꯤ?" ꯈꯜꯂꯗꯨꯅ ꯑꯁꯨꯝ ꯂꯥꯛꯄꯅ ꯃꯥꯒꯤ ꯀꯥꯒꯤ ꯊꯣꯡꯗꯨ ꯍꯦꯛ ꯀꯥꯟꯁꯤꯟꯕꯒ ꯃꯥꯒꯤ ꯅꯨꯄꯥꯒꯤ ꯀꯥꯡꯈꯗ ꯀꯔꯤꯒꯨꯝꯕ ꯑꯃ ꯁꯠ ꯆꯪꯁꯤꯟꯈꯤꯕꯗꯨ ꯎꯍꯧꯔꯦ꯫ ꯃꯃꯤꯠꯇꯗꯤ ꯃꯤꯒꯤ ꯃꯈꯣꯡꯁꯨ ꯃꯥꯜꯂꯤ, ꯃꯨꯁꯤꯟꯗꯤ ꯃꯨꯏ꯫ ꯁꯣꯝꯗꯅ ꯑꯔꯨꯅꯥꯅ, "ꯗꯗꯥ, ꯆꯥꯛ ꯊꯣꯡꯉꯣ ꯍꯥꯏꯔꯣ? ꯀꯃꯥꯏꯅ ꯇꯧꯗꯣꯏꯅꯣ?" ꯂꯥꯟꯌꯥꯏꯅ, "ꯑꯩꯗꯤ ꯆꯥꯔꯔꯣꯏ, ꯅꯣꯏ ꯆꯥꯅꯤꯡꯂꯒꯗꯤ ꯈꯔ ꯍꯦꯛ ꯊꯣꯡꯂꯒ ꯆꯥꯔꯣ" ꯍꯥꯏꯔꯝꯂꯒ ꯃꯃꯥꯅ ꯂꯩꯔꯤꯕ ꯀꯥꯗꯨꯗ ꯑꯃꯨꯛ ꯆꯪꯈ꯭ꯔꯦ꯫ ꯑꯔꯨꯅꯥꯁꯨ ꯆꯥꯛꯁꯪꯗ ꯆꯪꯉꯛꯂꯤ꯫ ꯍꯪꯂꯨꯗꯅ ꯀꯥꯟꯅꯔꯔꯣꯏ, ꯆꯥꯛꯇꯨꯝ ꯂꯥꯝꯃꯤ, ꯆꯥꯛ ꯈꯔ ꯊꯣꯡꯂꯒꯦ ꯈꯜꯂꯗꯨꯅ ꯆꯥꯛꯇꯨ ꯊꯣꯡꯅꯕ ꯆꯦꯡꯗꯨ ꯈꯔ ꯆꯦꯡꯐꯨꯗꯒꯤ ꯑꯣꯜꯂꯒ ꯃꯃꯥꯏ ꯂꯩꯊꯣꯔꯛꯄꯗ ꯃꯈꯣꯡꯗꯨ ꯂꯩꯊꯦꯛꯂꯒ ꯇꯨꯁꯟꯒꯦ ꯇꯧꯏ꯫ ꯇꯨꯕꯃꯛꯇꯤ ꯇꯨꯍꯧꯗ꯭ꯔꯤ꯫ ꯑꯗꯨꯕꯨ ꯄꯥꯏꯔꯤꯕ ꯆꯦꯡ ꯑꯗꯨꯗꯤ ꯂꯩꯃꯥꯏꯗ ꯇꯪꯈꯥꯏꯃꯨꯛꯀꯤ ꯆꯥꯡ ꯖ꯭ꯋꯥꯏ ꯂꯥꯎꯅ ꯍꯩꯗꯣꯛꯈ꯭ꯔꯦ꯫ "ꯏꯁ, ꯀꯔꯤ ꯗꯥꯎꯅꯣꯅꯦ? ꯈꯣꯡꯁꯤꯁꯨ ꯅꯥꯔꯦ꯫ ꯆꯦꯡꯁꯤꯁꯨ ꯇꯪꯈꯥꯏꯃꯨꯛꯀꯤ ꯆꯥꯡꯗꯤ ꯍꯩꯗꯣꯛꯈ꯭ꯔꯦꯗꯅ꯫" ꯃꯈꯣꯡ ꯅꯥꯔꯤꯕꯗꯨ ꯍꯥꯏꯔꯞ ꯄꯥꯏꯁꯤꯜꯂꯒ ꯆꯦꯡꯗꯨ ꯑꯃꯨꯛ ꯂꯩꯃꯥꯏꯗꯒꯤ ꯈꯨꯟꯅꯕ ꯍꯣꯠꯅꯩ꯫ ꯃꯍꯥꯛꯅ ꯆꯦꯡꯗꯨ ꯑꯁꯨꯝ ꯃꯈꯨꯠꯅ ꯈꯣꯠꯆꯤꯜꯂꯤꯉꯩꯗ ꯈꯪꯍꯧꯗꯦ, ꯇꯨꯃꯤꯟꯅ ꯈꯣꯡ ꯅꯥꯝ ꯑꯃꯈꯛ ꯃꯍꯥꯛꯀꯤ ꯃꯃꯥꯡꯗ ꯁꯠ ꯆꯪꯁꯤꯜꯂꯒ ꯂꯦꯞꯁꯤꯜꯂꯛꯏ꯫ ꯑꯔꯨꯅꯥ ꯈꯪꯄ꯭ꯔꯦꯛ ꯈꯪꯅ ꯏꯃꯥ ꯍꯥꯏꯔꯒ ꯌꯦꯡꯈꯠꯂꯛꯄꯗꯗꯤ ꯃꯥꯒꯤ ꯅꯤꯄꯥ ꯂꯟꯌꯥꯏ ꯑꯣꯏꯔꯝꯃꯤ꯫ ꯑꯔꯨꯅꯥ ꯆꯦꯟꯈꯠꯈ꯭ꯔꯤꯕ ꯃꯤꯍꯨꯜ ꯑꯗꯨ ꯐꯥꯊꯔꯒ, "ꯀꯩꯅꯣ, ꯁꯦꯛꯃꯨꯛ ꯂꯥꯎꯗꯅ ꯇꯨꯃꯤꯟꯅ ꯆꯪꯉꯛꯑꯒ ꯂꯦꯞꯄꯤꯁꯤꯕꯣ?" ꯂꯟꯌꯥꯏꯅ, "ꯆꯥꯛ ꯂꯣꯏꯗ꯭ꯔꯤꯕ꯭ꯔꯣ? ꯄꯨꯛꯁꯤ ꯀꯩꯝ ꯌꯥꯎꯗ꯭ꯔꯤꯅ ꯆꯪꯉꯛꯄꯅꯤ꯫" "ꯀꯥꯏꯗꯩꯅꯣꯗ, ꯊꯣꯡꯐꯥꯎ ꯊꯣꯡꯗ꯭ꯔꯤ꯫ ꯊꯣꯡꯅꯕ ꯆꯦꯡꯅꯤ ꯈꯨꯟꯈꯠꯂꯤꯕꯁꯤ꯫ ꯆꯦꯡ ꯑꯀꯞꯄꯁꯨ ꯁꯤꯗ ꯍꯦꯟꯅ ꯂꯩꯇ꯭ꯔꯤ꯫ ꯈꯣꯡꯁꯤꯁꯨ ꯂꯩꯊꯦꯛꯈ꯭ꯔꯦ, ꯅꯥꯕꯅ ꯂꯣꯏꯔꯦ" ꯍꯥꯏꯗꯨꯅ ꯁꯨꯒꯠꯂꯒ ꯃꯇꯦꯡ ꯈꯔ ꯄꯥꯡꯕꯤꯒꯦꯔꯥ ꯍꯥꯏ꯫ ꯑꯗꯨꯕꯨ ꯂꯟꯌꯥꯏꯗꯤ ꯑꯔꯨꯅꯥꯗ ꯃꯃꯤꯠ ꯑꯗꯨ ꯆꯥꯗꯣꯏꯈꯩ ꯌꯦꯡꯂꯤ꯫ ꯑꯗꯨꯝ ꯃꯆꯤ ꯂꯦꯡꯗ ꯂꯦꯞꯂꯒ ꯉꯥꯏꯍꯥꯛ ꯂꯩꯔꯝꯃꯒ ꯀꯔꯤꯁꯨ ꯍꯥꯏꯔꯝꯗꯅ ꯑꯃꯨꯛ ꯊꯣꯛꯈ꯭ꯔꯦ ꯆꯥꯛꯈꯨꯝꯗꯒꯤ꯫ ꯑꯔꯨꯅꯥꯅ, "ꯀꯩ ꯅꯨꯄꯥꯅꯣ ꯁꯤꯕꯣ? ꯈꯣꯡꯁꯤ ꯂꯩꯊꯦꯛꯈ꯭ꯔꯦ, ꯃꯇꯦꯡ ꯈꯔ ꯇꯧꯕꯤꯒꯦꯔꯥ ꯍꯥꯏꯔꯒ ꯑꯃꯨꯛ ꯀꯩꯝ ꯍꯥꯏꯔꯝꯗꯅ ꯆꯠꯈ꯭ꯔꯤꯁꯤꯕꯣ?" ꯃꯨꯔꯨꯝ ꯃꯨꯔꯨꯝ ꯁꯣꯜꯂꯒ ꯂꯩꯍꯧꯏ꯫ ꯑꯁꯣꯝꯗꯅ ꯔꯦꯅꯨꯀꯥ ꯃꯥꯒꯤ ꯅꯨꯄꯥꯒꯤ ꯐꯃꯨꯡ ꯃꯈꯥꯗ ꯆꯪꯈꯤꯕꯗꯨ ꯀꯔꯤꯅꯣ ꯍꯥꯏꯗꯨꯅ ꯇꯞꯅ ꯇꯞꯅ ꯆꯪꯉꯛꯂꯒ ꯐꯃꯨꯡꯗ ꯀꯥꯈꯠꯂꯒ ꯃꯀꯣꯛ ꯑꯗꯨ ꯌꯨꯡꯊꯔꯒ ꯐꯃꯨꯡ ꯃꯈꯥꯗꯨꯗ ꯌꯦꯡꯏ꯫ ꯃꯇꯝ ꯑꯗꯨꯗ ꯐꯃꯨꯡ ꯃꯈꯥꯗ ꯃꯤꯠ ꯑꯅꯤꯈꯛ ꯂꯪꯇ꯭ꯔꯤꯛ ꯂꯪꯅ ꯄꯥꯡꯂꯒ ꯂꯩꯔꯤꯕꯒꯨꯝ ꯇꯧꯔꯤꯕꯗꯨ ꯎꯔꯤ꯫ ꯃꯗꯨ ꯎꯕꯗ ꯆꯦꯟꯈꯠꯈꯤꯕ ꯃꯤꯍꯨꯜ ꯑꯗꯨ ꯆꯦꯟꯊꯔꯛꯇ꯭ꯔꯤꯕ ꯃꯉꯣꯟꯗꯗꯤ ꯍꯦꯟꯅ ꯀꯤꯈꯤꯕꯅ "ꯑꯣꯏ ꯃꯥ!" ꯍꯥꯏꯗꯨꯅ ꯈꯣꯟꯖꯦꯜ ꯍꯧꯅ ꯂꯥꯎꯔꯒ ꯐꯃꯨꯡꯗꯒꯤ ꯂꯩꯃꯥꯏꯗ ꯕꯨꯞ ꯂꯥꯎꯅ ꯉꯥꯛꯄ ꯉꯝꯍꯧꯗꯅ ꯇꯥꯔꯛꯄꯗ ꯀꯥꯡꯈ ꯃꯈꯥꯗ ꯂꯩꯔꯤꯕ ꯍꯧꯗꯣꯡ ꯑꯃꯨꯕꯤꯗꯨꯁꯨ ꯈꯪꯂꯗꯨꯅ ꯆꯦꯟꯊꯣꯔꯛꯂꯒ ꯇꯥꯔꯒ ꯂꯩꯔꯤꯕꯤ ꯔꯦꯅꯨꯀꯥꯒꯤ ꯃꯃꯥꯏꯗ ꯆꯣꯡꯈꯠꯂꯒ ꯆꯦꯟꯈ꯭ꯔꯦ꯫ ꯔꯦꯅꯨꯀꯥ ꯍꯧꯗꯣꯡꯅ ꯃꯃꯥꯏꯗ ꯈꯨꯖꯤꯟꯅ ꯈꯣꯠꯂꯝꯂꯕ ꯃꯥꯜꯂꯤ꯫ ꯃꯃꯥꯏꯗ ꯐꯣꯡ ꯐꯣꯡ ꯁꯥꯔꯒ ꯅꯥꯔꯛꯂꯗꯨꯅ ꯃꯈꯨꯠꯇꯨꯅ ꯄꯥꯏꯁꯤꯜꯂꯒ ꯀꯞꯂꯤ꯫ "ꯀꯥꯏꯗꯩ ꯍꯧꯗꯣꯡ ꯑꯃꯨꯕꯤꯅꯣ? ꯃꯤꯒꯤ ꯀꯥꯡꯈ ꯃꯈꯥꯗ ꯂꯩꯔꯝꯂꯤꯕꯁꯤꯕꯨ ꯃꯥꯏꯒ ꯂꯣꯏꯅꯃꯛ ꯏ ꯊꯣꯛꯂꯤꯅꯤ꯫" ꯀꯞꯂꯤꯉꯩꯗ ꯃꯈꯣꯡ ꯁꯦꯛꯂꯤ ꯁꯦꯛꯂꯤ ꯑꯔꯨꯅꯥꯁꯨ ꯁꯦꯜꯂꯛꯏ꯫ ꯂꯟꯌꯥꯏꯁꯨ ꯃꯥꯒꯤ ꯅꯨꯄꯤꯗ, "ꯃꯈꯣꯡꯗꯨ ꯀꯩꯗꯧꯔꯒꯦ? ꯑꯩꯈꯣꯏ ꯏꯇꯩꯃꯁꯤꯅ ꯑꯃꯨꯛ ꯀꯩꯗꯧꯔꯦ?" ꯍꯥꯏꯔꯒ ꯆꯦꯟꯁꯤꯟꯈ꯭ꯔꯦ ꯃꯇꯩꯃ ꯑꯍꯜꯒꯤ ꯀꯥꯗ꯫ ꯑꯔꯨꯅꯥ ꯋꯥꯈꯜꯗ, "ꯀꯩꯅꯣ, ꯑꯩꯕꯨ ꯉꯁꯥꯏ ꯈꯣꯡ ꯂꯩꯊꯦꯛꯏ, ꯃꯇꯦꯡ ꯄꯥꯡꯕꯤꯌꯨ ꯍꯥꯏꯈ꯭ꯔꯗꯥꯏꯅꯦ? ꯑꯗꯨꯒ ꯍꯧꯖꯤꯛꯅ ꯑꯃꯨꯛ ꯀꯩꯗꯧꯔꯒꯦ ꯍꯪꯂꯝꯂꯤꯁꯤꯅ? ꯁꯣꯅꯣ ꯆꯨꯔꯕ ꯖꯥꯠꯂꯣ ꯃꯣꯏ ꯃꯃꯥꯗꯨ ꯂꯩꯈꯤꯗꯕꯁꯤꯗ?" ꯈꯟꯅ ꯈꯟꯅ ꯃꯥꯁꯨ ꯃꯆꯦ ꯑꯍꯜꯒꯤ ꯀꯥꯗ ꯆꯪꯁꯤꯜꯂꯛꯏ꯫ ꯂꯟꯌꯥꯏ ꯃꯇꯩꯃ ꯑꯍꯜꯅ ꯐꯝꯂꯒ ꯀꯞꯂꯤꯕꯗꯨꯗ ꯆꯦꯟꯁꯤꯜꯂꯒ, "ꯀꯩꯗꯧꯔꯒꯦ ꯏꯇꯩꯃ?" ꯔꯦꯅꯨꯀꯥꯅ, "ꯑꯇꯣꯟꯕ, ꯀꯥꯏꯗꯩꯅꯣ ꯈꯪꯗꯦ, ꯀꯥꯡꯈ ꯃꯈꯥꯗ ꯍꯧꯗꯣꯡ ꯑꯃꯨꯕꯤ ꯑꯃ ꯂꯩꯔꯝꯂꯦ꯫ ꯑꯗꯨ ꯌꯦꯡꯕꯗꯅꯤ, ꯐꯃꯨꯡꯗꯒꯤ ꯇꯥꯔꯛꯄꯗ ꯍꯧꯗꯣꯡ ꯑꯃꯨꯕꯤꯗꯨꯅ ꯃꯥꯏꯁꯤꯗ ꯑꯃꯨꯛ ꯈꯣꯠꯆꯤꯜꯂꯝꯂꯒ ꯆꯦꯟꯈ꯭ꯔꯦ꯫ ꯃꯥꯏꯁꯤ ꯏꯒ ꯂꯣꯏꯅꯃꯛ ꯊꯣꯛꯂꯤ" ꯍꯥꯏꯔꯒ ꯑꯃꯨꯛꯀ ꯍꯦꯟꯅ ꯃꯈꯣꯜ ꯍꯧꯅ ꯀꯞꯄꯤ꯫ ꯑꯔꯨꯅꯥꯁꯨ ꯂꯟꯌꯥꯏꯁꯨ ꯀꯥꯏꯗꯩ ꯍꯧꯗꯣꯡ ꯑꯃꯨꯕꯤꯅꯣ? ꯃꯈꯣꯏꯅ ꯂꯥꯛꯄꯗꯗꯤ ꯎꯈꯤꯗꯦꯅ ꯍꯥꯏꯔꯒ ꯉꯛꯅ ꯌꯦꯡꯂꯒ ꯂꯩ꯫ ꯂꯨꯈꯣꯏ ꯃꯥꯒꯤ ꯅꯨꯄꯤꯒꯤ ꯁꯣꯛꯂꯤꯕꯗꯣ ꯍꯤꯗꯥꯛ ꯈꯔ ꯇꯩꯕꯤꯔꯒ ꯍꯪꯉꯤ, "ꯅꯨꯄꯤ, ꯀꯔꯤꯅꯣ, ꯀꯃꯥꯏꯅ ꯃꯊꯛꯇꯒꯤ ꯑꯣꯟꯊꯔꯛꯂꯤꯕꯅꯣ? ꯇꯞꯅ ꯌꯦꯡꯂꯒ ꯀꯨꯝꯃꯛꯄ ꯌꯥꯗ꯭ꯔꯥ ꯅꯪꯕꯣ?" "ꯃꯣꯏ ꯇꯌꯥꯏ, ꯑꯩꯁꯨ ꯇꯞꯅ ꯀꯨꯝꯅꯤꯡꯂꯤꯅꯤ꯫ ꯑꯗꯨꯗ ꯑꯩꯒꯤ ꯋꯥꯈꯜꯅꯅꯤ ꯈꯪꯗꯦ, ꯐꯤ ꯂꯧꯁꯤꯜꯂꯤꯉꯩꯗꯅꯦ, ꯑꯃꯝꯕ ꯃꯔꯛꯇ ꯀꯔꯤꯒꯨꯝꯕ ꯑꯃ ꯎꯈꯤꯕ꯫ ꯑꯗꯨꯗ ꯄꯥꯈꯠꯃꯟꯗꯅ ꯃꯈꯥꯗ ꯄ꯭ꯔꯞ ꯄ꯭ꯔꯞ ꯀꯨꯝꯒꯦ ꯇꯧꯕꯗ ꯈꯣꯡꯐꯝ ꯆꯥꯗꯕꯒꯤꯔ ꯀꯩꯅꯣ ꯑꯣꯟꯊꯔꯛꯂꯤꯕꯁꯤꯅꯤ꯫" "ꯇꯧꯅꯤꯌꯦ ꯅꯪꯗꯤ, ꯊꯥꯏꯅꯗꯒꯤ ꯅꯃꯥꯏꯁꯨ ꯌꯥꯝꯅ ꯊꯛꯄꯅꯤ꯫" ꯂꯇꯥꯁꯤꯅꯥꯅ, "ꯇꯌꯥꯏ, ꯑꯩꯅ ꯃꯥꯏ ꯊꯛꯄ ꯅꯠꯇꯦ, ꯑꯁꯦꯡꯕꯩꯅꯤ, ꯉꯁꯥꯏꯒꯤꯗꯣ ꯌꯥꯝꯅ ꯀꯤ ꯍꯥꯏꯕ꯫" ꯂꯨꯈꯣꯏ ꯃꯥꯒꯤ ꯅꯨꯄꯤꯒꯤ ꯋꯥꯗꯣ ꯃꯔꯛ ꯐꯠ ꯊꯠꯂꯛꯂꯒ, "ꯌꯥꯔꯦ, ꯌꯥꯔꯦ, ꯍꯤꯗꯥꯛ ꯇꯩꯕ ꯂꯣꯏꯔꯦ, ꯑꯗꯨꯝ ꯉꯥꯏꯍꯥꯛ ꯍꯤꯞꯄꯨ, ꯑꯩ ꯏꯃꯥꯗꯨ ꯌꯦꯡꯂꯨꯒꯦ" ꯍꯥꯏꯔꯝꯂꯒ ꯃꯥꯁꯨ ꯊꯣꯛꯈ꯭ꯔꯦ꯫ ꯑꯗꯨꯒ ꯃꯃꯥꯒꯤ ꯀꯥꯗ ꯆꯪꯂꯛꯂꯒ ꯇꯨꯝꯂꯒ ꯂꯩꯕ ꯃꯥꯜꯂꯤꯕ ꯃꯃꯥꯕꯨ ꯌꯦꯡꯖꯔꯒ ꯄꯤꯔꯥꯡ ꯄꯤꯍꯧꯔꯛꯏ꯫ ꯂꯇꯥꯁꯤꯅꯥꯁꯨ ꯎꯞꯁꯤꯜꯂꯒ ꯍꯤꯞꯂꯝꯕꯅꯤ꯫ ꯅꯤꯡꯒꯣꯡꯗꯨ ꯅꯥꯔꯕꯅꯤꯅ ꯂꯣꯡꯅ ꯍꯤꯞꯄ ꯌꯥꯗꯕꯗꯒꯤ꯫ ꯃꯥꯒꯤ ꯅꯤꯄꯥ ꯍꯦꯛ ꯊꯣꯛꯈꯤꯕꯒ ꯃꯈꯣꯏꯒꯤ ꯀꯥꯁꯤꯗ ꯀꯔꯤꯒꯨꯝꯕ ꯑꯃꯈꯛ ꯁ꯭ꯔꯣꯠ ꯁ꯭ꯔꯣꯠ ꯆꯪꯉꯛꯂꯒ ꯂꯦꯞꯄꯒ ꯂꯩꯈ꯭ꯔꯦ꯫ ꯂꯇꯥꯁꯤꯅꯥ ꯃꯥꯒꯤ ꯅꯨꯄꯥ ꯑꯣꯏꯔꯕꯣꯏ ꯈꯟꯗꯨꯅ ꯃꯃꯥꯏꯗꯨ ꯐꯛꯂꯥꯡ ꯂꯣꯝꯗ ꯑꯗꯨꯝ ꯑꯣꯜꯂꯒ ꯍꯥꯏꯔꯛꯏ, "ꯇꯌꯥꯏ, ꯅꯥꯔꯤꯁꯦ ꯑꯩꯅꯤ꯫ ꯏꯃꯥꯗꯤ ꯁꯣꯔ ꯍꯣꯟꯗ꯭ꯔꯕꯅꯤ꯫ ꯏꯃꯥꯒꯤ ꯃꯅꯥꯛꯇ ꯂꯩꯕꯅ ꯀꯥꯟꯅꯔꯣꯏ꯫ ꯑꯩꯒꯤ ꯅꯥꯛꯇ ꯑꯗꯨꯝ ꯂꯩꯕꯤꯌꯨ꯫ ꯑꯩꯗꯤ ꯍꯧꯒꯠꯄꯁꯨ ꯉꯝꯗꯧ ꯃꯥꯟꯗꯦ꯫ ꯄꯥꯈꯣꯟ ꯍꯥꯏꯅꯤꯡꯉꯗꯤ ꯍꯥꯏꯔꯛꯀꯦꯕ꯫" ꯃꯍꯥꯛꯅ ꯉꯥꯡꯂꯤꯕꯗꯣ ꯍꯣꯏꯅꯤ ꯃꯥꯏꯅꯤ ꯀꯩꯝꯇ ꯍꯥꯏꯔꯛꯇ꯭ꯔꯕꯗ ꯂꯇꯥꯁꯅꯥꯅ ꯑꯃꯨꯛ, "ꯀꯩꯅꯣ, ꯋꯥ ꯂꯟꯒ ꯑꯃꯠꯇ ꯉꯥꯡꯗꯦ, ꯅꯆꯤꯟ ꯄꯣꯠꯆꯤꯟꯈ꯭ꯔꯕꯣ?" ꯍꯥꯏꯔꯒ ꯃꯃꯥꯏꯗꯨ ꯂꯩꯊꯣꯔꯛꯄꯗꯗꯤ ꯀꯅꯥꯁꯨ ꯂꯦꯞꯂꯝꯗ꯭ꯔꯦ꯫ ꯂꯇꯥꯁꯅꯥꯅ, "ꯏꯁ, ꯀꯩꯅꯣ, ꯑꯣꯟꯊꯣꯛꯅ ꯊꯨꯅ ꯆꯠꯈ꯭ꯔꯦꯗ, ꯍꯦꯛꯇ ꯂꯩꯔꯝꯗꯦꯝꯅꯤ" ꯍꯥꯏꯔꯒ ꯊꯣꯡꯖꯤꯜ ꯑꯗꯣꯝꯗ ꯑꯃꯨꯛ ꯌꯦꯡꯊꯣꯔꯛꯄꯗ ꯊꯣꯡꯖꯤꯜꯗ ꯃꯅꯦꯝꯄꯣꯛꯀ ꯃꯁꯛ ꯃꯥꯟꯅꯕꯤ ꯑꯃꯅ ꯁꯦꯞꯊꯔꯒ ꯌꯦꯡꯂꯝꯂꯒ ꯁꯠ ꯆꯠꯈꯤꯕꯗꯨ ꯍꯦꯛ ꯎꯍꯧꯔꯦ꯫ ꯈꯪꯍꯧꯗꯦ ꯂꯇꯥꯁꯅꯥ, "ꯇꯌꯥꯏ, ꯇꯌꯥꯏ, ꯅꯪ ꯀꯥꯏꯗ ꯂꯩꯒꯦ?" ꯍꯥꯏꯗꯨꯅ ꯈꯪꯕꯣꯏ ꯂꯥꯛꯄꯣꯏ ꯈꯪꯀꯧ ꯀꯧꯔꯛꯏ꯫ ꯂꯨꯈꯣꯏꯁꯨ ꯇꯥꯔꯗꯨꯅ ꯃꯈꯣꯏꯒꯤ ꯀꯥ ꯇꯝꯅ ꯀꯩꯗꯧꯔꯒꯦ ꯍꯥꯏꯗꯨꯅ ꯍꯣꯕꯦ ꯍꯣꯕꯦ ꯆꯦꯟꯁꯤꯜꯂꯛꯏ꯫ ꯃꯇꯝꯗꯨꯗ ꯃꯥꯒꯤ ꯅꯨꯄꯤꯗꯣ ꯃꯣꯟꯗꯨꯅ ꯃꯃꯥꯏꯗꯨ ꯎꯞꯁꯤꯜꯂꯒ ꯃꯈꯨꯠ ꯑꯅꯤꯗꯨꯅ ꯁꯥꯡꯅ ꯇꯤꯡꯊꯣꯛꯂꯒ ꯃꯣꯟꯗꯨꯗ ꯃꯃꯥꯏꯗꯨ ꯅꯝꯁꯤꯟꯕ ꯃꯥꯜꯂꯒ ꯂꯩꯔꯝꯂꯤꯕꯗꯨ ꯎꯕꯗ ꯈꯣꯡꯊꯥꯡ ꯈꯔ ꯌꯥꯡꯅ ꯆꯦꯟꯁꯤꯜꯂꯒ ꯃꯥꯒꯤ ꯅꯨꯄꯤꯕꯨ ꯀꯩꯗꯧꯔꯒꯦ ꯍꯥꯏꯗꯨꯅ ꯃꯁꯥ ꯄꯥꯏꯔꯨꯕꯗ ꯂꯇꯥꯁꯅꯥꯗꯨ ꯌꯥꯝꯅ ꯁꯥꯎꯅ, "ꯇꯌꯥꯏ, ꯀꯩꯅꯣ ꯅꯪꯅ ꯑꯩ ꯃꯣꯟꯁꯤꯅ ꯅꯝꯁꯤꯜꯂꯒ ꯍꯥꯠꯀꯦ ꯇꯧꯔꯤꯕꯗꯣ, ꯍꯥ?" ꯍꯥꯏꯔꯒ ꯀꯞꯊꯣꯔꯛꯏ꯫ ꯂꯨꯈꯣꯏ ꯏꯉꯛ ꯉꯛꯅ, "ꯀꯩꯅꯣ ꯅꯨꯄꯤ, ꯑꯩꯗꯤ ꯅꯪꯅ ꯑꯩ ꯀꯧꯈꯤꯕꯗꯨꯗ ꯂꯥꯛꯄꯅꯤ, ꯑꯗꯨꯒ ꯅꯪ ꯅꯇꯣꯝꯇ ꯃꯣꯟ ꯎꯞꯁꯤꯜꯂꯒ ꯂꯩꯔꯝꯂꯒ ꯑꯩꯉꯣꯟꯗ ꯇꯥꯏꯅꯔꯛꯂꯤꯕꯁꯤꯕꯣ?" ꯂꯇꯥꯁꯅꯥ ꯁꯨꯝ ꯈꯟꯁꯤꯜꯂꯨꯕꯗ ꯁꯨꯝ ꯀꯤꯁꯤꯜꯂꯛꯂꯗꯨꯅ ꯀꯞꯂꯒ, "ꯇꯌꯥꯏ, ꯑꯩ ꯀꯥꯁꯤꯗ ꯏꯇꯣꯝꯇ ꯂꯩꯕ ꯀꯤꯖꯔꯦ꯫ ꯅꯪ ꯁꯤꯗ ꯁꯨꯝ ꯂꯩꯌꯣ, ꯑꯩ ꯏꯇꯣꯝꯇ ꯂꯩꯕ ꯉꯝꯃꯔꯣꯏꯌꯦ" ꯍꯥꯏꯗꯨꯅ ꯀꯞꯉꯥꯡ ꯇꯧꯔꯤ꯫ ꯂꯨꯈꯣꯏꯅ, "ꯉꯥꯏꯈꯣ ꯅꯨꯄꯤ, ꯅꯪꯅ ꯉꯁꯥꯏ ꯐꯤ ꯂꯧꯁꯤꯟꯕꯗ ꯀꯔꯤꯅꯣ ꯎꯈꯤ ꯍꯥꯏꯈꯤꯕꯗꯣ?" "ꯇꯌꯥꯏ, ꯑꯩꯅ ꯍꯥꯏꯕꯗꯤ ꯅꯪꯅ ꯊꯥꯖꯗ꯭ꯔꯤꯕ ꯅꯠꯇ꯭ꯔꯣ?" ꯂꯨꯈꯣꯏ ꯁꯤꯡꯅꯔꯞ ꯃꯥꯒꯤ ꯅꯨꯄꯤꯗ ꯌꯦꯡꯂꯒ, "ꯏꯃꯥꯁꯦ ꯍꯌꯦꯡ ꯇꯥꯆꯧ ꯂꯥꯛꯂꯒ ꯃꯊꯧ ꯃꯉꯝ ꯇꯧꯗ꯭ꯔꯤ ꯐꯥꯎꯕꯗꯤ ꯈꯔ ꯇꯧꯗꯧ ꯃꯥꯜꯂꯤ꯫ ꯃꯄꯥꯜꯗ ꯄꯨꯊꯣꯛꯂꯒ ꯊꯝꯕꯁꯨ ꯍꯧꯗꯣꯡꯒꯨꯝꯕꯅ ꯀꯥꯟꯈꯤꯕꯁꯤ ꯐꯠꯇꯦ ꯍꯥꯏ꯫ ꯑꯗꯨꯅ ꯀꯤꯔꯕꯁꯨ ꯀꯤꯅ ꯍꯌꯦꯡ ꯐꯥꯎꯕꯗꯪꯗꯤ ꯈꯥꯡꯂꯁꯤꯀꯣ꯫" ꯂꯇꯥꯁꯅꯥꯗꯤ ꯃꯤꯍꯨꯒ ꯑꯥ ꯌꯧꯈ꯭ꯔꯦ꯫ ꯃꯈꯣꯏꯅ ꯃꯅꯦꯝꯕꯣꯛꯇ ꯇꯧꯈꯤꯕ ꯃꯌꯥꯝ ꯑꯗꯣ ꯑꯁꯨꯝ ꯈꯟꯁꯤꯜꯂꯨꯕꯗ꯫ ꯁꯣꯝꯗꯅ ꯃꯧ ꯑꯇꯣꯟꯕꯤ ꯑꯗꯣ ꯃꯈꯣꯡ ꯁꯦꯛꯅ ꯁꯦꯛꯅ ꯆꯥꯛ ꯂꯣꯏꯔꯗꯨꯅ ꯃꯥꯒꯤ ꯅꯨꯄꯥꯕꯨ ꯍꯥꯟꯅ ꯄꯥꯎ ꯄꯤꯕ ꯂꯥꯛꯏ꯫ ꯂꯟꯌꯥꯏꯅ ꯂꯩꯔꯤꯕ ꯃꯅꯦꯝꯕꯣꯛꯀꯤ ꯀꯥ ꯑꯗꯣ ꯍꯦꯛ ꯆꯪꯒꯦ ꯇꯧꯕꯗ ꯑꯔꯨꯅꯥꯗꯣ ꯆꯪꯉꯛꯀꯅꯨ ꯍꯥꯏꯕꯒꯤ ꯃꯇꯥꯒꯨꯝꯅ ꯑꯀꯟꯕ ꯁꯥꯐꯨ ꯑꯃꯅ ꯈꯪꯏꯟ ꯏꯟꯊꯣꯔꯛꯏ꯫ ꯑꯔꯨꯅꯥ ꯃꯁꯥꯗꯣ ꯈꯣꯡꯐꯝ ꯑꯅꯤ ꯑꯍꯨꯝ ꯍꯟꯗꯣꯛꯂꯒ, "ꯗꯗꯥ, ꯗꯗꯥ" ꯀꯧꯔꯒ ꯃꯈꯣꯡꯒ ꯅꯥꯕꯅꯤ ꯃꯁꯥꯗꯣ ꯉꯥꯛꯄ ꯉꯝꯍꯧꯗꯗꯅ ꯂꯩꯃꯥꯏꯗ ꯒꯤꯠ ꯐꯝꯊꯈ꯭ꯔꯦ꯫ ꯂꯟꯌꯥꯏꯁꯨ ꯃꯥꯒꯤ ꯅꯨꯄꯤꯒꯤ ꯃꯑꯣꯡꯗꯨ ꯎꯕꯗ ꯆꯦꯟꯊꯣꯔꯛꯂꯒ, "ꯀꯩꯅꯣ ꯇꯧꯔꯤꯕꯗꯨꯕꯣ?" ꯑꯔꯨꯅꯥꯅ, "ꯑꯁ, ꯈꯪꯗꯤꯌꯦ ꯗꯗꯥ, ꯑꯩꯅ ꯀꯥꯁꯤꯗ ꯆꯪꯉꯛꯀꯦ ꯇꯧꯕꯗ ꯑꯀꯟꯕ ꯁꯥꯐꯨ ꯑꯃꯅ ꯏꯟꯊꯣꯔꯛꯄꯒꯨꯝꯅ ꯏꯟꯊꯣꯔꯛꯂꯤꯕꯅꯤ꯫ ꯑꯗꯨꯗ ꯑꯅꯥꯕ ꯈꯣꯡꯁꯤꯒ ꯉꯥꯛꯄ ꯉꯝꯍꯧꯗ꯭ꯔꯤ꯫" ꯂꯟꯌꯥꯏꯅ, "ꯅꯠꯇꯦ, ꯅꯪꯒꯤ ꯅꯈꯣꯡꯗꯣ ꯀꯩꯗꯧꯕꯗ ꯅꯥꯔꯤꯅꯣ ꯍꯥꯏꯕꯅꯤꯗ꯫" ꯑꯔꯨꯅꯥꯅ, "ꯀꯩꯅꯣ, ꯀꯌꯥꯔꯛꯅꯣ ꯍꯥꯏꯗꯣꯏꯁꯦ? ꯉꯁꯥꯏ ꯆꯥꯛꯈꯨꯝꯗ ꯈꯣꯡꯐꯝ ꯆꯥꯍꯧꯗꯗꯅ ꯇꯨꯁꯜꯂꯤꯉꯩꯗ ꯗꯗꯥꯁꯨ ꯆꯪꯉꯛꯏꯕꯗꯨꯗꯤ꯫ ꯁꯨꯝ ꯍꯪꯉꯤ ꯍꯥꯏꯕꯅꯤ꯫ ꯏꯆꯦꯒꯤ ꯀꯥꯗꯁꯨ ꯑꯁꯨꯝ ꯆꯞ ꯃꯥꯟꯅꯅ ꯍꯪꯉꯤ꯫ ꯑꯗꯣ ꯆꯥꯛ ꯂꯣꯏꯔꯦ, ꯆꯥꯔꯁꯤ ꯂꯥꯛꯑꯣ꯫" ꯂꯟꯌꯥꯏ ꯑꯉꯛꯄꯒꯤ ꯑꯉꯛꯄ ꯉꯥꯛꯇ ꯑꯣꯏꯈ꯭ꯔꯦ꯫ ꯍꯥꯏꯔꯛꯏ, "ꯑꯩꯗꯤ ꯆꯥꯛꯁꯪꯗ ꯆꯪꯈꯤꯕꯁꯨ ꯂꯩꯇꯦꯅ꯫ ꯍꯣꯏ, ꯏꯇꯩꯃꯅ ꯂꯥꯎꯔꯛꯄꯗꯨꯗꯗꯤ ꯏꯇꯩꯃꯒꯤ ꯀꯥꯗꯗꯤ ꯆꯠꯂꯤ꯫ ꯑꯗꯣ ꯑꯩ ꯉꯁꯥꯏꯗꯒꯤ ꯏꯃꯥꯒꯤ ꯀꯥꯗ ꯂꯩꯌꯦ, ꯀꯩꯝꯇ ꯆꯠꯇꯦꯀꯣ, ꯏꯇꯩꯃꯒꯤ ꯀꯥꯗ ꯆꯪꯕꯗꯣ ꯃꯗꯨ ꯅꯠꯇꯅ꯫" ꯑꯔꯨꯅꯥ ꯃꯥꯒꯤ ꯅꯤꯄꯥꯒꯤ ꯋꯥꯗꯨ ꯇꯥꯕꯗ ꯃꯃꯤꯠ ꯃꯅꯥ ꯆꯞ ꯌꯨꯡꯂꯒ ꯍꯥꯏꯔꯛꯏ, "ꯑꯗꯨꯗꯤ ꯑꯩꯅ ꯉꯁꯥꯏ ꯆꯥꯛ ꯊꯣꯡꯂꯤꯉꯩꯗ ꯆꯪꯉꯛꯈꯤꯕꯗꯨꯅ ꯀꯅꯥ? ꯅꯠꯇꯦ, ꯗꯗꯥ, ꯅꯪ ꯆꯥꯛ ꯂꯥꯝꯃꯦ, ꯆꯥꯛ ꯂꯣꯏꯗ꯭ꯔꯤꯕ꯭ꯔꯣ ꯍꯪꯉꯝꯂꯤꯕꯗꯨꯗꯤ?" ꯂꯟꯌꯥꯏꯅ, "ꯀꯩꯅꯣ? ꯑꯩꯗꯤ ꯅꯪꯉꯣꯟꯗ ꯆꯥꯛ ꯆꯥꯔꯣꯏ ꯍꯥꯏꯈ꯭ꯔꯤꯕꯗꯨꯗꯤ?" "ꯑꯣ, ꯑꯗꯨ ꯐꯔꯦ, ꯌꯥꯔꯦ ꯂꯥꯛꯑꯣ" ꯍꯥꯏꯗꯅ ꯃꯥꯒꯤ ꯅꯨꯄꯤꯕꯨ ꯆꯤꯡꯈꯠꯄꯤꯔꯒ ꯃꯐꯝꯗꯨꯗꯒꯤ ꯊꯣꯛꯂꯛꯏ꯫ ꯂꯟꯌꯥꯏ ꯋꯥꯈꯜꯗꯗꯤ ꯈꯜꯂꯤꯕꯅꯤ, ꯃꯥꯒꯤ ꯅꯨꯄꯤꯗ ꯍꯥꯏꯔꯨꯔꯕꯗꯤ ꯍꯦꯟꯅ ꯀꯤꯈꯤꯕ ꯌꯥꯏ ꯍꯥꯏꯗꯅ ꯍꯥꯏꯗꯣꯛꯇ꯭ꯔꯦ꯫ ꯃꯈꯣꯏ ꯑꯅꯤꯅ ꯆꯠꯈ꯭ꯔꯤꯕꯗꯣ ꯃꯃꯥ ꯍꯤꯌꯥꯏꯅꯨꯒꯤ ꯀꯥꯒꯤ ꯊꯣꯡꯖꯤꯜ ꯑꯗꯨꯗ ꯂꯦꯞꯂꯒ ꯀꯅꯥꯒꯨꯝꯕ ꯑꯃꯅ ꯀꯞꯂꯒ ꯂꯩꯍꯧꯔꯤꯕꯗꯣ ꯃꯈꯣꯏꯅꯗꯤ ꯎꯈꯤꯗ꯭ꯔꯕ ꯃꯥꯜꯂꯤ, ꯈꯪꯈꯤꯗ꯭ꯔꯕ ꯃꯥꯜꯂꯤ꯫ ꯑꯗꯨꯝ ꯍꯟꯅ ꯐꯥꯎꯕ ꯌꯦꯡꯂꯝꯗꯅ ꯆꯠꯈ꯭ꯔꯦ꯫ ꯆꯥꯛ ꯂꯣꯏꯕꯒꯤ ꯄꯥꯎ ꯄꯤꯅꯔꯗꯨꯅ ꯃꯈꯣꯏ ꯆꯥꯛ ꯈꯔ ꯈꯔ ꯆꯥꯁꯤ ꯍꯥꯏꯅꯔꯤ꯫ ꯂꯨꯈꯣꯏꯁꯨ ꯌꯥꯝꯅ ꯆꯥꯔꯣꯏ ꯍꯥꯏꯔꯤ, ꯂꯟꯌꯥꯏꯁꯨ ꯆꯥꯔꯣꯏ ꯍꯥꯏꯔꯤ꯫ ꯃꯧ ꯑꯍꯨꯝ ꯑꯗꯨꯗꯤ ꯆꯥꯛꯇꯨ ꯀꯤꯠ ꯀꯤꯠ ꯅꯝꯂꯒ ꯌꯥꯝꯅ ꯍꯥꯎꯅ ꯆꯥꯔꯤꯉꯩꯗꯅꯤ꯫ ꯔꯦꯅꯨꯀꯥꯒꯤ ꯃꯄꯥꯒ ꯂꯇꯥꯁꯅꯥꯒꯤ ꯃꯄꯥꯁꯨ, ꯑꯗꯨꯒ ꯑꯔꯨꯅꯥꯒꯤꯅ ꯃꯕꯨꯡꯁꯨ ꯃꯈꯣꯏ ꯄꯨꯂꯞ ꯌꯨꯝꯗꯨꯗ ꯊꯨꯡꯂꯔꯤ꯫ ꯔꯦꯅꯨꯀꯥꯒꯤ ꯃꯄꯥꯒ ꯂꯇꯥꯁꯅꯥꯒꯤ ꯃꯄꯥꯒꯗꯤ ꯃꯌꯨꯝꯗ ꯆꯥꯛ ꯆꯥꯔꯨꯔꯒ ꯂꯥꯛꯀꯦ ꯍꯥꯏꯔꯝꯕꯅꯤ꯫ ꯑꯔꯨꯅꯥꯒꯤ ꯃꯕꯨꯡꯗꯤ ꯊꯕꯛ ꯆꯠꯊꯣꯛꯂꯨꯕꯒꯤ ꯐꯔꯛ ꯇꯥꯗꯅ ꯍꯧꯖꯤꯛꯇ ꯌꯧꯔꯛꯂꯤꯕꯁꯤꯅꯤ꯫ ꯃꯈꯣꯏ ꯂꯥꯛꯄꯗꯨꯗ ꯃꯧ ꯑꯍꯨꯝꯗꯨ ꯋꯥꯈꯜ ꯈꯔ ꯌꯥꯡꯏ꯫ ꯑꯀꯤꯕ ꯈꯔ ꯐꯕꯣꯏ ꯍꯦꯛ ꯈꯜꯂꯤ꯫ ꯑꯁꯨꯝꯅ ꯃꯈꯣꯏꯅ ꯃꯪꯒꯣꯜꯗ ꯊꯥꯔꯒ ꯇꯨꯝꯃꯁꯤ ꯍꯥꯏꯔꯤ꯫ ꯂꯨꯈꯣꯏ ꯑꯃꯗꯤ ꯂꯟꯌꯥꯏꯁꯨ ꯃꯈꯣꯏꯅ ꯇꯨꯝꯕꯗꯨꯗ ꯌꯥꯎꯅꯤ ꯍꯥꯏꯔꯕꯗ ꯅꯨꯄꯤ ꯑꯍꯨꯝ ꯑꯗꯨ ꯃꯣꯏꯁꯨ ꯄꯨꯂꯞ ꯇꯨꯝꯃꯁꯤ ꯍꯥꯏꯅꯔꯗꯨꯅ ꯆꯥꯛꯈꯨꯝꯒꯤ ꯊꯕꯛ ꯂꯣꯏꯁꯤꯜꯂꯝꯂꯒ ꯄꯣꯊꯥꯅꯕ ꯇꯧꯅꯔꯤ꯫ ꯃꯧ ꯑꯍꯨꯝꯅ ꯅꯤꯄꯥꯁꯤꯡ ꯑꯗꯨꯒꯤ ꯇꯨꯝꯅꯕ ꯁꯦꯝꯕꯤꯔꯝꯂꯒ ꯄꯨꯡ 9ꯃꯨꯛ ꯇꯥꯔꯛꯄ ꯑꯗꯨꯋꯥꯏꯗꯅꯤ꯫ ꯃꯣꯏꯁꯨ ꯃꯧ ꯑꯇꯣꯝꯕꯤꯒꯤ ꯀꯥꯗ ꯑꯣꯏꯅ ꯇꯨꯝꯃꯁꯤ, ꯅꯠꯇ꯭ꯔꯕꯗꯤ ꯃꯇꯩꯒꯤ ꯐꯃꯨꯡꯗ ꯇꯨꯝꯕꯗꯨ ꯌꯥꯔꯣꯏ ꯍꯥꯏꯗꯨꯅ ꯃꯧ ꯑꯇꯣꯝꯕꯤ ꯑꯔꯨꯅꯥꯒꯤ ꯀꯥ ꯇꯝꯅ ꯃꯔꯤ ꯃꯔꯤ ꯆꯪꯅꯔꯛꯏ꯫ ꯑꯔꯨꯅꯥꯅ, "ꯏꯆꯦ, ꯊꯣꯡꯁꯤ ꯑꯗꯨꯝ ꯍꯥꯡꯗꯣꯛꯁꯤ꯫" ꯔꯦꯅꯨꯀꯥꯅ, "ꯉꯝꯃꯔꯣꯏ, ꯂꯣꯟꯁꯤꯟꯁꯤ꯫" ꯂꯇꯥꯁꯅꯥꯁꯨ, "ꯍꯥꯡꯕꯅ ꯐꯔꯣꯏꯗ꯭ꯔꯣ? ꯃꯣꯏꯁꯨ ꯃꯥꯡꯒꯣꯜꯗ ꯇꯨꯝꯃꯤ꯫ ꯀꯤꯕ꯭ꯔꯥ ꯍꯥꯡꯗꯣꯛꯄ, ꯏꯆꯦ ꯑꯍꯜ?" ꯔꯦꯅꯨꯀꯥꯅ, "ꯍꯣꯏ, ꯅꯈꯣꯏ ꯑꯅꯤꯅ ꯍꯥꯏꯔꯕꯗꯤ ꯍꯥꯡꯗꯣꯛꯂꯁꯤ꯫ ꯑꯗꯨ ꯂꯥꯛꯑꯣ, ꯀꯩꯅꯣꯝꯃ ꯍꯪꯒꯦ" ꯍꯥꯏꯗꯨꯅ ꯀꯧꯁꯤꯜꯂꯒ ꯃꯈꯣꯏ ꯑꯔꯨꯅꯥꯒꯤ ꯐꯃꯨꯡ ꯑꯄꯥꯛꯄꯗꯨꯗ ꯀꯥꯈꯠꯂꯒ ꯐꯝꯃꯤ꯫ ꯔꯦꯅꯨꯀꯥꯅ, "ꯉꯁꯤꯁꯤ ꯅꯣꯏꯗꯤ ꯑꯃꯠꯇ ꯊꯦꯡꯅꯗꯕ꯭ꯔꯥ ꯈꯪꯗꯦ꯫ ꯑꯩꯗꯤ ꯑꯀꯤꯕ ꯌꯥꯝꯅ ꯐꯥꯎꯏꯉꯣ꯫" ꯂꯇꯥꯁꯅꯥꯅ, "ꯏꯆꯦ, ꯅꯪꯗ ꯅꯠꯇꯦ, ꯑꯩꯁꯨꯅꯤ꯫ ꯉꯁꯥꯏ ꯃꯊꯛꯇꯒꯤ ꯑꯣꯟꯊꯔꯛꯄꯗꯨꯁꯨ ꯑꯩ ꯏꯁꯥ ꯐꯥꯎꯕ ꯈꯪꯍꯧꯗꯦ꯫ ꯀꯩꯅꯣꯝꯅ ꯈꯣꯡꯁꯤꯗ ꯄꯜꯂꯒꯅꯤ ꯇꯧꯔꯤꯕꯗꯣ꯫ ꯑꯗꯨꯒꯅꯦ, ꯑꯩꯅ ꯐꯤ ꯂꯧꯁꯤꯜꯂꯤꯉꯩꯗꯅꯦ, ꯐꯤꯗꯣ ꯇꯥꯈ꯭ꯔꯦꯕ꯫ ꯑꯗꯨꯒ ꯑꯩꯅ ꯌꯦꯡꯂꯨꯕꯗ ꯀꯩꯅꯣ ꯈꯪꯗꯦ, ꯃꯨꯁꯤꯟ ꯃꯨꯕ ꯑꯃꯅꯅꯦ, ꯌꯨꯝꯒꯤ ꯐꯛꯂꯥꯡꯗ ꯅꯞꯂ ꯅꯞꯂꯒ ꯇꯥꯈꯤꯕ ꯐꯤꯗꯣ ꯑꯩꯅ ꯂꯩꯔꯤꯕꯗꯨ ꯇꯝꯅ ꯄꯨꯈꯠꯂꯛꯂꯤꯕ꯫" ꯃꯊꯪ ꯃꯊꯪ ꯃꯈꯣꯏꯗ ꯉꯁꯤ ꯅꯍꯥꯟ ꯃꯈꯩ ꯃꯥꯟꯅꯗꯕ ꯊꯦꯡꯅꯔꯤꯕ ꯃꯌꯥꯝꯗꯨ ꯄꯥꯎ ꯇꯝꯅꯔꯤ꯫ ꯂꯇꯥꯁꯅꯥꯅ, "ꯑꯗꯣ ꯅꯅꯥꯎ ꯅꯨꯄꯥꯅ ꯍꯥꯏꯕꯗꯗꯤ ꯍꯌꯦꯡ ꯐꯥꯎꯕ ꯈꯥꯡꯉꯨ, ꯈꯔꯗꯤ ꯑꯗꯨꯝ ꯇꯧꯅꯩ ꯍꯥꯏ ꯃꯤ ꯂꯩꯇꯕ ꯌꯥꯎꯕꯁꯤ꯫" ꯋꯥꯗꯨ ꯇꯥꯕꯗ ꯃꯧ ꯑꯍꯜ ꯑꯃꯗꯤ ꯑꯇꯣꯝꯕꯤꯗꯤ ꯃꯃꯤꯠ ꯃꯅꯥꯒ ꯆꯞ ꯌꯨꯡꯈ꯭ꯔꯦ꯫ ꯃꯈꯣꯏ ꯇꯨꯝꯍꯧꯕꯅ ꯐꯔꯅꯤ ꯍꯥꯏꯗꯨꯅ ꯍꯤꯞꯊꯔꯛꯏ꯫ ꯃꯅꯦꯝ ꯍꯤꯌꯥꯏꯅꯨꯒꯤ ꯀꯥꯗꯨꯗ ꯃꯃꯤ ꯑꯣꯏꯅ ꯀꯅꯥꯒꯨꯝꯕ ꯑꯃ ꯂꯦꯞꯂꯒ ꯍꯤꯌꯥꯏꯅꯨꯒꯤ ꯊꯋꯥꯏ ꯌꯥꯎꯗ꯭ꯔꯕ ꯍꯛꯆꯥꯡ ꯑꯗꯨ ꯌꯦꯡꯂꯒ ꯀꯞꯂꯤ꯫ "ꯏꯔꯥꯏꯕꯛ ꯊꯤꯗꯀꯣ ꯑꯩꯁꯦ꯫ ꯏꯆꯥꯁꯤꯡꯕꯨ ꯆꯥꯎꯅꯕ ꯋꯥꯅ ꯌꯣꯛꯆꯔꯛꯄꯤ ꯑꯩꯁꯦ꯫ ꯉꯁꯤꯗꯤ ꯏꯃꯧ ꯑꯍꯨꯝꯅ ꯂꯧ ꯇꯨꯅꯔꯒ ꯑꯩꯕꯨ, ꯑꯩꯕꯨ" ꯍꯥꯏꯗꯅ ꯍꯤꯛ ꯍꯤꯛ ꯂꯥꯎꯕ ꯃꯈꯩ ꯀꯞꯂꯤ꯫ ꯃꯈꯣꯏ ꯃꯧ ꯑꯍꯨꯝꯗꯨ ꯎꯏꯔꯣꯟ ꯎꯏꯔꯣꯟ ꯇꯧꯔꯛꯄꯒ ꯅꯨꯄꯤ ꯑꯃꯅ ꯀꯞꯄꯒꯤ ꯃꯈꯣꯜꯗꯨ ꯃꯈꯣꯏꯒꯤ ꯃꯅꯥꯀꯣꯡꯁꯤꯡ ꯑꯗꯨꯗ ꯇꯥꯔꯕ ꯃꯥꯜꯂꯤ꯫ ꯇꯞꯅ ꯑꯔꯨꯅꯥꯅ, "ꯏꯆꯦ ꯑꯍꯜ, ꯏꯆꯦ ꯌꯥꯏ, ꯇꯥꯕ꯭ꯔꯣ?" ꯂꯇꯥꯁꯅꯥꯅ, "ꯇꯥꯏꯌꯦ, ꯀꯩꯗꯧꯔꯒꯦ?" "ꯑꯗꯨ ꯀꯅꯥꯅꯣ ꯅꯨꯄꯤ ꯑꯃ ꯀꯞꯄꯤꯁꯤꯕꯣ?" ꯔꯦꯅꯨꯀꯥꯅ, "ꯍꯣꯏꯅꯦ, ꯑꯩꯁꯨ ꯇꯥꯏꯅꯦ, ꯀꯅꯥ ꯑꯣꯏꯔꯕꯖꯥꯠꯅꯣ ꯁꯤꯕꯣ?" ꯑꯔꯨꯅꯥꯅ, "ꯑꯗꯨꯅꯤ, ꯑꯩꯁꯨ ꯇꯥꯏꯌꯦ, ꯌꯦꯡꯉꯨꯁꯤꯔꯥ? ꯑꯩ ꯏꯇꯣꯝꯇ ꯌꯦꯡꯕꯗꯤ ꯇꯜꯂꯤ꯫" ꯍꯣꯏ ꯍꯥꯏꯅꯗꯨꯅ ꯃꯈꯣꯏ ꯑꯍꯨꯝꯗꯣ ꯐꯃꯨꯡꯗꯒꯤ ꯇꯞꯅ ꯀꯨꯝꯊꯔꯛꯄꯗ ꯃꯈꯣꯏꯒꯤ ꯃꯈꯣꯡ ꯃꯈꯣꯡ ꯑꯗꯨꯗ ꯀꯥꯡꯈ ꯃꯈꯥꯗꯒꯤ ꯀꯔꯤꯒꯨꯝꯕ ꯑꯃꯅ ꯁꯠ ꯁꯠ ꯅꯥꯜꯂꯛꯏ꯫ ꯈꯪꯄ꯭ꯔꯦꯛ ꯈꯪꯅ ꯑꯍꯨꯝ ꯑꯗꯨ ꯐꯃꯥꯡꯗꯒꯤ ꯆꯣꯡꯊꯣꯛꯅꯔꯒ, "ꯀꯩꯅꯣ ꯍꯧꯖꯤꯛꯀꯤꯗꯨꯕꯣ? ꯀꯩꯅꯣ?" ꯍꯥꯏꯗꯅ ꯃꯈꯣꯏ ꯑꯍꯨꯝꯗꯨ ꯑꯣꯟꯁꯤꯟꯅꯔꯒ ꯌꯦꯡꯅꯩ꯫ ꯔꯦꯅꯨꯀꯥꯅ, "ꯀꯩꯅꯣ, ꯅꯣꯏꯒꯤ ꯈꯣꯡꯗꯁꯨ ꯅꯥꯜꯂꯛꯄ꯭ꯔꯣ?" ꯃꯤꯠ ꯐꯂꯞ ꯐꯂꯞ ꯌꯦꯡꯅꯔꯒ ꯌꯥꯝꯅ ꯀꯤꯅ ꯀꯥꯗꯨꯗꯒꯤ ꯃꯔꯤ ꯃꯔꯤ ꯋꯥ ꯂꯥꯟ ꯉꯥꯡꯗꯨꯅ ꯊꯣꯔꯛꯂꯤ꯫ ꯅꯨꯄꯤ ꯑꯃꯅ ꯍꯤꯛ ꯍꯤꯛ ꯂꯥꯎ ꯃꯈꯩ ꯀꯞꯂꯤꯕꯗꯨ ꯃꯅꯦꯝ ꯍꯤꯌꯥꯏꯅꯨꯒꯤ ꯀꯥꯗ ꯃꯥꯜꯂꯤ ꯍꯥꯏꯗꯨꯅ ꯃꯈꯣꯏ ꯌꯥꯝꯅ ꯀꯤꯅ ꯇꯞꯅ ꯇꯞꯅ ꯂꯥꯛꯇꯨꯅ ꯊꯣꯡꯖꯤꯜ ꯂꯦꯞꯄꯒ ꯂꯩ꯫ ꯇꯥꯔꯤꯕ ꯈꯣꯟꯖꯦꯜ ꯑꯗꯨꯗꯤ ꯑꯗꯨꯝ ꯇꯥꯔꯤ, ꯍꯤꯛ ꯍꯤꯛ ꯂꯥꯎ ꯃꯈꯩ ꯃꯆꯤꯜꯗꯁꯨ ꯋꯥ ꯈꯔ ꯇꯞꯅ ꯃꯨꯔꯨꯝ ꯃꯨꯔꯨꯝ ꯁꯣꯜꯂꯤ꯫ ꯔꯦꯅꯨꯀꯥꯅ, "ꯉꯥꯏꯈꯣ, ꯆꯪꯈꯤꯅꯨ꯫ ꯀꯅꯥ ꯑꯣꯏꯔꯕꯖꯥꯠꯅꯣ? ꯃꯥꯅ ꯉꯥꯡꯂꯤꯕꯁꯤ ꯀꯔꯤꯅꯣ? ꯍꯥꯟꯅ ꯇꯥꯈꯤꯁꯤ꯫" ꯃꯈꯣꯏ ꯑꯍꯨꯝ ꯃꯅꯥꯗꯣ ꯊꯥꯡꯒꯠꯂꯒ ꯇꯥꯅꯕ ꯍꯣꯠꯅꯔꯤ꯫ ꯑꯗꯨꯕꯨ ꯋꯥꯗꯣ ꯂꯧꯁꯤꯟꯐꯝ ꯈꯪꯗ꯭ꯔꯤ꯫ ꯊꯋꯥꯏ ꯃꯄꯥꯜ ꯊꯣꯛꯈ꯭ꯔꯕ ꯍꯤꯌꯥꯏꯅꯨꯒꯤ ꯍꯛꯆꯥꯡ, ꯃꯍꯥꯛꯅ ꯍꯤꯞꯂꯤꯕꯗꯨꯒꯤ ꯈꯨꯌꯥꯗ ꯃꯥꯒꯤ ꯊꯋꯥꯏꯗꯨꯅ ꯀꯞꯂꯤꯕꯗꯨ ꯂꯦꯞꯄ ꯂꯩꯇ ꯑꯗꯨꯝ ꯀꯞꯂꯤ꯫ ꯈꯔ ꯐꯤꯡꯕ ꯂꯇꯥꯁꯤꯅꯥꯅ ꯀꯅꯥꯅꯣ ꯍꯥꯏꯔꯒ ꯃꯅꯦꯝꯒꯤ ꯀꯥꯗꯨꯗ ꯐꯠ ꯆꯪꯁꯤꯟꯈ꯭ꯔꯦ꯫ ꯑꯅꯤꯗꯨꯁꯨ ꯑꯗꯨꯝ ꯃꯇꯨꯡ ꯏꯜꯂꯛꯏ꯫ ꯃꯈꯣꯏ ꯑꯍꯨꯝꯅ ꯍꯦꯛ ꯊꯣꯡꯖꯤꯟ ꯑꯗꯨ ꯀꯥꯟꯁꯤꯟꯕꯒ ꯈꯪꯍꯧꯗꯦ ꯊꯣꯡ ꯀꯪ ꯂꯥꯎꯅ ꯂꯣꯟꯁꯤꯟꯈꯤꯕ꯫ ꯑꯍꯨꯝꯃꯛ ꯆꯞ ꯃꯥꯟꯅꯅ ꯈꯪꯄ꯭ꯔꯦꯛ ꯈꯪꯅ ꯀꯣꯟꯁꯤꯟꯅꯩ꯫ ꯈꯨꯌꯥꯗ ꯐꯝꯂꯒ ꯂꯩꯔꯝꯃꯤ ꯃꯅꯦꯝꯒꯤ ꯊꯋꯥꯏꯗꯨ ꯐꯛꯂꯥꯡꯗ ꯖꯔ ꯖꯔ ꯀꯥꯈꯠꯈꯤꯕꯗꯨ ꯃꯈꯣꯏ ꯑꯍꯨꯝꯒꯤ ꯃꯤꯠꯃꯥꯡꯗ꯫ ꯃꯗꯨ ꯎꯔꯨꯕꯗ ꯑꯍꯨꯝꯃꯛ ꯏꯃꯥ ꯍꯥꯏꯗꯅ ꯆꯞ ꯃꯥꯟꯅꯅ ꯂꯥꯎꯏ꯫ ꯃꯄꯥꯜꯗ ꯂꯩꯈꯤꯕ ꯅꯤꯄꯥꯁꯤꯡ ꯑꯗꯨꯁꯨ ꯀꯔꯤꯁꯨ ꯈꯟꯗꯅ ꯂꯣꯏꯅꯃꯛ ꯇꯨꯝꯊꯅꯈ꯭ꯔꯕ ꯃꯥꯜꯂꯤ, ꯀꯅꯥꯁꯨ ꯇꯥꯗ꯭ꯔꯕ ꯃꯥꯜꯂꯤ꯫ ꯔꯦꯅꯨꯀꯥꯒꯤ ꯃꯄꯥꯅ ꯅꯥꯈꯣꯛꯄꯒꯤ ꯃꯈꯣꯜ ꯑꯗꯨ ꯒꯣꯔꯣ ꯒꯣꯔꯣ ꯂꯥꯎ ꯃꯈꯩ ꯅꯥꯈꯣꯛꯂꯤ꯫ ꯃꯅꯦꯝꯒꯤ ꯀꯥꯗꯨꯗ ꯃꯈꯣꯏ ꯑꯍꯨꯝꯗꯣ ꯊꯣꯡꯗ ꯆꯦꯟꯁꯤꯜꯂꯒ ꯍꯥꯡꯗꯣꯛꯅꯕ ꯍꯣꯠꯅꯩ꯫ ꯑꯗꯨꯕꯨ ꯊꯣꯡꯗꯨ ꯃꯄꯥꯜꯗꯒꯤ ꯀꯅꯥꯒꯨꯝꯕ ꯑꯃꯅ ꯂꯣꯟꯁꯤꯟꯈꯤꯕꯒꯨꯝꯅ ꯃꯈꯣꯜꯗꯨꯁꯨ ꯇꯥꯍꯧꯔꯤ ꯑꯍꯨꯝ ꯑꯗꯨꯅ꯫ ꯔꯦꯅꯨꯀꯥ ꯌꯥꯝꯅ ꯀꯤꯅ ꯀꯞꯉꯥꯡ ꯇꯧꯔꯛꯏ꯫ "ꯀꯅꯥꯅꯣ ꯀꯥꯁꯤꯗ ꯂꯩꯔꯤꯕꯁꯤ? ꯑꯩꯈꯣꯏꯅ ꯀꯔꯤ ꯂꯥꯟꯈ꯭ꯔꯒꯦ? ꯀꯔꯤ ꯁꯣꯏꯈ꯭ꯔꯒꯦ? ꯑꯩꯈꯣꯏꯕꯨ ꯀꯤꯍꯜꯂꯤꯕꯁꯤ ꯀꯔꯤꯒꯤꯅꯣ? ꯊꯣꯡꯁꯤ ꯍꯥꯡꯗꯣꯛꯑꯣ, ꯍꯥꯡꯗꯣꯛꯑꯣ!" ꯂꯇꯥꯁꯤꯅꯥꯁꯨ ꯑꯗꯨ ꯃꯉꯥꯏ ꯀꯞꯉꯥꯡ ꯇꯧꯔꯤ꯫ "ꯑꯩꯈꯣꯏ ꯀꯥꯁꯤꯗꯒꯤ ꯊꯣꯛꯆꯈ꯭ꯔꯒꯦ, ꯊꯣꯡꯁꯤ ꯑꯃꯨꯛꯇ ꯍꯥꯡꯗꯣꯛꯂꯣ꯫ ꯇꯥꯂꯨꯈꯣꯏ, ꯇꯥꯂꯨꯈꯣꯏ!" ꯃꯥꯒꯤ ꯅꯤꯄꯥꯕꯨꯁꯨ ꯑꯃꯨꯛ ꯀꯧꯔꯤ꯫ ꯑꯔꯨꯅꯥꯅ, "ꯏꯆꯦ, ꯐꯛꯂꯥꯡꯗ ꯅꯞꯄꯤꯁꯤ ꯀꯔꯤꯅꯣ? ꯑꯩ ꯌꯥꯝ ꯀꯤꯔꯦ꯫ ꯑꯁꯤꯕꯨ ꯀꯔꯤꯅꯣ?" ꯍꯥꯏꯗꯨꯅ ꯍꯪꯂꯤꯉꯩꯗ ꯊꯋꯥꯏ ꯌꯥꯎꯗ꯭ꯔꯕ ꯃꯅꯦꯝꯒꯤ ꯍꯛꯆꯥꯡꯗꯣ ꯐꯨꯛ ꯂꯥꯎꯅ ꯑꯃꯨꯛ ꯍꯧꯒꯠꯂꯛꯂꯒ ꯐꯃꯨꯡꯗꯨꯗ ꯕꯣꯝ ꯂꯥꯎꯅ ꯑꯃꯨꯛ ꯍꯤꯞꯊꯈꯤꯕꯗꯨ ꯎꯕꯗ ꯃꯈꯣꯏ ꯑꯍꯨꯝꯗꯨ ꯀꯤꯃꯟꯗꯅ ꯃꯄꯥꯜ ꯊꯣꯛꯆꯤꯟꯗꯦ ꯈꯛꯇ ꯃꯉꯥꯏꯔꯤ꯫ ꯃꯈꯣꯏ ꯑꯍꯨꯝꯃꯛ ꯃꯃꯤꯠꯁꯤꯡꯗꯨꯅ ꯐꯛꯂꯥꯡꯗ ꯅꯞꯂꯒ ꯀꯥꯔꯤꯕ ꯃꯨꯁꯤꯟ ꯃꯨꯕꯗꯨꯗ ꯃꯨꯟꯅ ꯍꯧꯅꯔꯨꯕ ꯇꯧꯗꯅ ꯌꯦꯡꯁꯤꯜꯂꯨꯕꯗ ꯇꯥꯔꯛꯏ ꯃꯅꯦꯝ ꯍꯤꯌꯥꯏꯅꯨꯒꯤ ꯈꯣꯜꯗ ꯇꯦꯡꯊꯥꯕ ꯈꯣꯟꯖꯦꯜ ꯑꯣꯏꯅ, "ꯑꯩꯒꯤ ꯁꯦꯡꯂꯕ ꯃꯟꯗꯤꯔꯁꯤꯗ ꯍꯤꯡꯆꯥꯕꯤ ꯑꯍꯨꯝ ꯄꯨꯜꯂꯒ ꯑꯩꯕꯨ ꯑꯍꯜ ꯑꯣꯏꯔꯦ, ꯀꯥꯟꯅꯗ꯭ꯔꯦ, ꯅꯣꯏꯗ ꯑꯋꯥꯕ ꯄꯤꯔꯦ, ꯅꯣꯏꯗ ꯑꯌꯦꯠꯄ ꯑꯣꯏꯔꯦ, ꯅꯣꯏꯗ ꯋꯥꯍꯜꯂꯦ ꯍꯥꯏꯗꯅ ꯃꯣꯟꯅ ꯅꯝꯂꯒ ꯍꯥꯠꯄ ꯅꯈꯣꯏ ꯑꯍꯨꯝꯁꯨ ꯅꯆꯥꯅ ꯑꯗꯨꯃꯛ ꯇꯧꯔꯒ ꯅꯊ꯭ꯋꯥꯏ ꯂꯧꯕ ꯑꯣꯏꯌꯨ꯫ ꯑꯩꯅ ꯅꯈꯣꯏꯅ ꯏꯆꯥ ꯅꯤꯉꯣꯜꯒꯨꯝꯅ ꯀꯌꯥꯗ ꯅꯨꯡꯁꯤꯅ ꯂꯨꯅ ꯇꯧꯔꯤꯕ, ꯑꯗꯨꯒ ꯅꯈꯣꯏ ꯑꯍꯨꯝꯅ ꯑꯩꯕꯨ ꯄꯥꯡꯒꯜ ꯁꯣꯜꯂꯦ ꯍꯥꯏꯗꯅ ꯑꯩꯕꯨ ꯀꯔꯤꯁꯨ ꯂꯩꯇꯅ ꯁꯥ ꯉꯥ ꯍꯥꯠꯄꯒꯨꯝꯅ ꯍꯥꯠꯄ" ꯍꯥꯏꯔꯒ ꯐꯛꯂꯥꯡꯗꯒꯤ ꯃꯈꯣꯏ ꯑꯍꯨꯝ ꯑꯗꯨ ꯇꯝꯅ ꯃꯨꯁꯤꯟ ꯃꯨꯕꯗ ꯐꯟ ꯆꯣꯡꯁꯤꯜꯂꯛꯄꯗ ꯃꯧ ꯍꯤꯡꯆꯥꯕꯤ ꯑꯍꯨꯝꯗꯣ "ꯏꯃꯥ, ꯏꯃꯥ" ꯍꯥꯏꯗꯨꯅ ꯀꯟꯅ ꯀꯟꯅ ꯂꯥꯎꯅꯩ꯫ ꯃꯇꯥꯡ ꯑꯗꯨꯗ ꯃꯈꯣꯏꯅ ꯂꯩꯔꯤꯕ ꯀꯥꯗꯨꯒꯤ ꯊꯣꯡꯗꯣ ꯃꯄꯥꯜꯗꯒꯤ ꯂꯟꯌꯥꯏꯅ ꯐꯠ ꯍꯥꯡꯇꯣꯔꯛꯄꯒ ꯃꯄꯥ ꯆꯥꯅꯈ꯭ꯔꯦ꯫ ꯑꯍꯨꯝꯗꯣ ꯊꯣꯡ ꯍꯥꯡꯂꯛꯄꯗꯨꯗ ꯍꯤꯡꯂꯅꯤ ꯈꯜꯂꯗꯨꯅ ꯆꯦꯟꯊꯣꯔꯛꯀꯦ ꯇꯧꯕꯗ ꯃꯈꯣꯡ ꯃꯈꯣꯡꯗꯣ ꯄꯥꯏꯔꯒ ꯀꯥꯗꯨꯗ ꯁꯣꯔꯣ ꯁꯣꯔꯣ ꯂꯟꯌꯥꯏꯒꯤ ꯃꯤꯠꯃꯥꯡꯃꯛꯇꯗ ꯆꯤꯡꯁꯤꯟꯈ꯭ꯔꯦ꯫ ꯃꯧ ꯑꯍꯨꯝꯗꯨ ꯎꯔꯥꯎ ꯊꯔꯥꯎꯅ ꯀꯣꯏꯔꯥꯎ ꯂꯥꯎꯏ꯫ ꯂꯟꯌꯥꯏꯁꯨ ꯀꯔꯤꯅꯣ ꯇꯧꯔꯤꯕ ꯃꯑꯣꯡꯁꯤꯕꯨ ꯍꯥꯏꯗꯅ ꯃꯄꯥꯜꯗ ꯂꯩꯔꯤꯕ ꯑꯍꯜꯁꯤꯡ ꯑꯗꯨ ꯀꯧꯕ ꯆꯦꯟꯈ꯭ꯔꯦ꯫ ꯅꯤꯄꯥ ꯃꯉꯥꯗꯨꯅ ꯀꯥꯗꯨ ꯌꯧꯔꯛꯄꯗꯗꯤ ꯑꯁꯤꯕ ꯍꯛꯆꯥꯡ ꯑꯣꯏꯅ ꯍꯤꯞꯂꯤꯕ ꯍꯤꯌꯥꯏꯅꯨꯒꯤ ꯐꯃꯥꯡꯗ ꯃꯈꯨꯔꯨ ꯄꯨꯜꯂꯒ ꯐꯝꯂꯒ ꯃꯈꯨꯠ ꯑꯅꯤ ꯂꯣꯟꯅꯗꯨꯅ ꯆꯞ ꯃꯥꯟꯅꯅ ꯍꯥꯏꯔꯤ, "ꯏꯃꯥ, ꯑꯄꯪꯕꯤ ꯅꯃꯧ ꯑꯩꯈꯣꯏꯕꯨ ꯉꯥꯛꯄꯤꯌꯨ꯫ ꯏꯃꯥꯕꯨ ꯑꯍꯜ ꯑꯣꯏꯔꯦ, ꯑꯩꯈꯣꯏꯗ ꯄꯈꯣꯜ ꯌꯥꯝꯅ ꯁꯤ, ꯏꯃꯥꯒꯤ ꯁꯦꯕꯥ ꯇꯧꯕ ꯋꯥꯔꯦ ꯍꯥꯏꯗꯅ ꯃꯣꯟꯅ ꯅꯝꯂꯒ" ꯍꯥꯏꯔꯒ ꯃꯈꯥ ꯇꯥꯕ ꯅꯪꯗꯦ꯫ ꯊꯣꯡꯖꯤꯜꯗꯒꯤ, "ꯀꯔꯤ ꯍꯥꯏꯕ? ꯀꯔꯤ ꯍꯥꯏꯕ?" ꯂꯨꯈꯣꯏ ꯑꯃꯗꯤ ꯂꯟꯌꯥꯏ ꯆꯦꯟꯁꯤꯜꯂꯛꯂꯒ ꯃꯥꯒꯤ ꯃꯥꯒꯤ ꯅꯨꯄꯤꯕꯨ ꯐꯨꯊꯕ ꯍꯧꯔꯛꯂꯤ꯫ ꯔꯦꯅꯨꯀꯥꯁꯨ ꯃꯄꯥꯅ, "ꯏꯕꯦꯝꯃ, ꯅꯪꯅ ꯇꯧꯔꯤꯕꯁꯤ ꯀꯔꯤꯅꯣ? ꯅꯪꯕꯨ ꯑꯩꯅ ꯑꯗꯨꯝꯅ ꯇꯥꯛꯄꯤ ꯇꯝꯕꯤꯈꯤꯕ꯭ꯔꯥ? ꯃꯄꯥꯒꯤ ꯏꯖꯠ ꯌꯣꯟꯕꯤ, ꯃꯤꯒꯤ ꯏꯃꯨꯡ ꯑꯣꯠꯈꯥꯏꯕꯤ ꯅꯪꯗꯤ ꯑꯩꯒꯤ ꯏꯆꯥ ꯅꯠꯇꯦ꯫ ꯅꯪꯗꯤ ꯍꯤꯡꯆꯥꯕꯤꯅꯤ" ꯍꯥꯏꯗꯅ ꯃꯄꯥꯅ ꯐꯨꯊꯔꯝꯃꯤ꯫ ꯅꯨꯄꯤ ꯑꯍꯨꯝꯗꯨꯁꯨ ꯃꯈꯣꯏ ꯂꯥꯟꯖꯔꯦ, ꯂꯥꯟꯖꯔꯦ ꯍꯥꯏꯗꯨꯅ ꯀꯞꯄꯤ꯫ ꯂꯨꯈꯣꯏ ꯃꯥꯒꯤ ꯅꯨꯄꯤ ꯂꯇꯥꯁꯅꯥꯗ, "ꯅꯪꯕꯨ ꯑꯩꯅ ꯑꯩꯒꯤ ꯅꯨꯄꯤ ꯑꯣꯏꯅ ꯂꯧꯁꯤꯜꯂꯨꯕ ꯑꯄꯣꯛꯄꯤ ꯏꯃꯥꯒꯤ ꯃꯊ꯭ꯋꯥꯏ ꯂꯧꯅꯕ ꯑꯣꯏꯅ ꯊꯣꯛꯂꯕ? ꯑꯩ ꯌꯥꯝ ꯄꯦꯟꯗꯦ꯫ ꯏꯃꯥꯅ ꯋꯥꯖꯈꯤꯕ ꯃꯌꯥꯝꯗꯣ ꯂꯃꯜ ꯁꯤꯡꯉꯝꯗꯦ ꯈꯜꯂꯤꯉꯩꯗ ꯑꯩꯒꯤ ꯅꯨꯄꯤ ꯑꯣꯏꯔꯤꯕ ꯅꯪꯅ ꯑꯩꯕꯨ ꯍꯦꯛ ꯄꯣꯛꯄꯤ, ꯑꯩꯕꯨ ꯇꯥꯏꯕꯪꯄꯥꯜꯁꯤꯗ ꯈꯣꯡꯗꯥꯍꯜꯂꯛꯂꯤꯕ, ꯑꯩꯕꯨ ꯆꯥꯎꯅꯕ ꯀꯔꯤꯗ ꯁꯣꯏꯈꯤꯒꯗꯒꯦ ꯈꯟꯅ ꯌꯣꯛꯄꯤꯔꯛꯄ ꯏꯃꯥꯕꯨ ꯍꯥꯠꯂꯕ ꯅꯠꯇ꯭ꯔꯥ?" ꯍꯥꯏꯗꯨꯅ ꯌꯥꯝꯅ ꯄꯦꯟꯗꯅ ꯉꯥꯡꯂꯗꯨꯅ ꯄꯨꯊꯔꯤ꯫ ꯂꯟꯌꯥꯏꯁꯨ ꯑꯗꯨ ꯃꯉꯥꯏ, "ꯅꯪ ꯉꯁꯤꯗꯒꯤ ꯌꯨꯝꯁꯤꯗ ꯂꯩꯕ ꯌꯥꯔꯣꯏ, ꯅꯪꯒ ꯑꯩꯒ ꯃꯔꯤ ꯇꯠꯅꯔꯕꯅꯤ" ꯍꯥꯏꯗꯨꯅ ꯑꯔꯨꯅꯥꯕꯨ ꯂꯦꯞꯂꯤꯕ ꯃꯕꯨꯡꯒꯤ ꯃꯈꯣꯡ ꯇꯝꯅ ꯂꯥꯛꯇꯨꯅ ꯏꯟꯁꯤꯜꯂꯤ꯫ "ꯏꯕꯥꯏ, ꯅꯆꯟꯅꯨꯄꯤ ꯍꯤꯡꯆꯥꯕꯤꯁꯦ ꯄꯨꯖꯈ꯭ꯔꯣ꯫ ꯏꯃꯥ ꯍꯥꯠꯄꯤꯁꯤ ꯁ꯭ꯋꯥꯏꯗ ꯀꯨꯏꯅ ꯊꯝꯂꯕꯗꯤ ꯑꯩꯒꯤ ꯈꯨꯠꯇ ꯁꯣꯏꯗꯅ ꯃꯊ꯭ꯋꯥꯏ ꯊꯥꯔꯅꯤ꯫" ꯃꯆꯜꯅ ꯂꯥꯜꯂꯕꯅꯤꯅ ꯋꯥ ꯉꯥꯡꯗꯦ꯫ ꯃꯆꯤꯜ ꯀꯥꯡꯊꯣꯛꯄ ꯐꯥꯎꯕ ꯏꯀꯥꯏꯔꯗꯨꯅ ꯃꯈꯣꯡꯗ ꯇꯨꯔꯤꯕ ꯃꯆꯜꯕꯨ ꯍꯨꯒꯠꯂꯒ ꯃꯈꯨꯗꯥꯡꯗꯣ ꯄꯥꯏꯔꯒ ꯌꯨꯝꯗꯨꯗꯒꯤ ꯁꯣꯔꯣ ꯁꯣꯔꯣ ꯂꯥꯛꯇꯨꯅ ꯆꯤꯡꯂꯒ ꯊꯣꯛꯈ꯭ꯔꯦ꯫ ꯁꯨꯃꯥꯡꯗ ꯂꯥꯛꯇꯨꯅ ꯏꯟꯊꯔꯒ, "ꯅꯪꯕꯨ ꯑꯩꯒꯤ ꯏꯆꯜꯂꯥ? ꯅꯪꯅ ꯉꯁꯤ ꯇꯧꯔꯤꯕꯁꯤ ꯑꯩꯈꯣꯏꯒꯤ ꯏꯃꯥꯗ ꯅꯅꯝꯃꯅ ꯇꯧꯕ ꯑꯣꯏꯔꯝꯂꯕꯗꯤ ꯅꯪ ꯀꯔꯤ ꯈꯟꯒꯅꯤ? ꯅꯪꯗꯤ ꯍꯤꯡꯆꯥꯕꯤꯅꯤ, ꯑꯩꯒꯤ ꯏꯆꯜ ꯅꯠꯇ꯭ꯔꯕꯅꯤ꯫ ꯆꯠꯈ꯭ꯔꯣ, ꯆꯠꯂꯣ, ꯆꯠꯈ꯭ꯔꯣ, ꯆꯠꯂꯣ" ꯍꯥꯏꯗꯨꯅ ꯀꯟꯅ ꯂꯥꯎꯔꯤ꯫ ꯔꯦꯅꯨꯀꯥꯒꯤ ꯃꯄꯥꯁꯨ ꯍꯤꯌꯥꯏꯅꯨꯒꯤ ꯑꯁꯤꯕ ꯍꯛꯆꯥꯡꯒꯤ ꯃꯈꯣꯡꯗ ꯀꯣꯜꯂꯒ, "ꯆꯦ ꯏꯕꯦꯝꯃ, ꯅꯅꯥꯎꯅ ꯏꯆꯥꯁꯤ ꯌꯣꯛꯄꯗ ꯁꯣꯏꯈ꯭ꯔꯕ ꯃꯥꯜꯂꯤ꯫ ꯑꯩꯒꯤ ꯏꯆꯥꯒꯤ ꯃꯍꯨꯠ ꯁꯤꯜꯂꯒ ꯏꯆꯥꯕꯨ ꯉꯥꯛꯄꯤꯌꯨꯀꯣ" ꯍꯥꯏꯗꯨꯅ ꯍꯤꯌꯥꯏꯅꯨꯒꯤ ꯃꯈꯣꯡꯗ ꯃꯔꯥꯏꯕꯛ ꯊꯦꯡꯂꯒ ꯀꯞꯂꯤ꯫ ꯂꯇꯥꯁꯅꯥꯁꯨ ꯃꯄꯥꯅ ꯆꯤꯡꯊꯣꯛꯂꯒ, "ꯅꯣꯏꯅ ꯇꯧꯔꯤꯕꯁꯤ ꯀꯔꯤꯅꯣ?" ꯍꯥꯏꯗꯨꯅ ꯆꯩꯕ ꯉꯥꯡꯕ ꯐꯨꯕ ꯇꯧꯔꯤ꯫ ꯂꯇꯥꯁꯅꯥꯁꯨ ꯔꯦꯅꯨꯀꯥꯁꯨ ꯋꯥ ꯂꯥꯟ ꯃꯁꯤꯠ ꯑꯃꯠꯇ ꯉꯥꯡꯗꯦ, ꯇꯨꯃꯤꯟꯅ ꯑꯗꯨꯝ ꯀꯞꯂꯒ ꯂꯦꯞꯄꯤ꯫ ꯂꯨꯈꯣꯏ ꯀꯞꯂꯒ, "ꯕꯕꯥ, ꯕꯕꯥ ꯑꯅꯤꯅ ꯅꯆꯥꯅꯨꯄꯤ ꯑꯅꯤꯁꯦ ꯄꯨꯔꯒ ꯆꯠꯄꯤꯈ꯭ꯔꯣ꯫ ꯃꯁꯛꯁꯤꯡ ꯑꯁꯤ ꯑꯩꯈꯣꯏꯗ ꯑꯃꯨꯛ ꯍꯟꯅ ꯎꯍꯟꯕꯤꯔꯛꯀꯅꯨ꯫ ꯃꯤꯅ ꯃꯅꯦꯝ ꯍꯥꯠꯄꯤ ꯃꯃꯧꯁꯤꯡꯗꯣ ꯃꯆꯥꯁꯤꯡꯅ ꯑꯃꯨꯛ ꯍꯥꯠꯂꯤ ꯍꯥꯏꯕꯗꯣ ꯄꯥꯝꯗ꯭ꯔꯕꯗꯤ ꯌꯨꯝꯁꯤꯗ ꯈꯣꯡꯒꯨꯜ ꯑꯃꯨꯛ ꯍꯟꯅ ꯇꯥꯍꯜꯂꯛꯀꯅꯨ꯫" ꯎꯄꯥꯏ ꯂꯩꯇ ꯂꯥꯂꯣ ꯀꯧꯕꯅꯤ ꯃꯄꯥ ꯑꯅꯤꯗꯣ ꯃꯆꯥꯅꯨꯄꯤ ꯑꯅꯤꯗꯣ ꯃꯐꯝꯗꯨꯗꯒꯤ ꯂꯥꯛꯇꯨꯅ ꯆꯤꯡꯂꯒ ꯄꯨꯈ꯭ꯔꯦ꯫ ꯂꯨꯈꯣꯏ ꯑꯃꯗꯤ ꯂꯟꯌꯥꯏ ꯃꯃꯥꯒꯤ ꯃꯅꯥꯛꯇ ꯆꯦꯟꯁꯤꯜꯂꯒ ꯃꯃꯥꯕꯨ ꯀꯣꯟꯗꯨꯅ ꯀꯞꯂꯤ꯫ "ꯏꯃꯥ, ꯏꯃꯥ, ꯅꯆꯥ ꯑꯩꯈꯣꯏꯅ ꯁꯣꯏꯕꯅꯤ꯫ ꯏꯃꯥꯒꯤ ꯁꯦꯡꯂꯕ ꯃꯟꯗꯤꯔꯁꯤꯗ ꯍꯤꯡꯆꯥꯕꯤ ꯑꯍꯨꯝ ꯄꯨꯁꯤꯜꯂꯛꯄꯒꯤ ꯉꯁꯤꯗꯤ ꯏꯃꯥꯒꯤ ꯊꯋꯥꯏ ꯃꯥꯡꯂꯦ" ꯍꯥꯏꯗꯨꯅ ꯀꯞꯂꯤ꯫ ꯑꯁꯨꯝꯅ ꯑꯍꯤꯡꯗꯨ ꯍꯧꯈ꯭ꯔꯦ꯫ ꯃꯊꯪꯒꯤ ꯅꯨꯃꯤꯠꯇ ꯑꯍꯥꯟꯕ ꯐ꯭ꯂꯥꯏꯠꯇ ꯃꯌꯥꯝꯕ ꯑꯍꯜ ꯀꯨꯃꯥꯔꯁꯨ ꯌꯥꯎꯔꯛꯇꯨꯅ ꯋꯥꯔꯤ ꯄꯨꯝꯕ ꯈꯪꯂꯕꯗ ꯃꯊꯃꯣꯏ ꯁꯛꯅ ꯀꯞꯄ ꯌꯥꯕ ꯀꯞꯂꯒ ꯂꯩꯀꯥꯏ ꯃꯤꯌꯥꯝꯅ ꯊꯋꯥꯏ ꯌꯥꯎꯗ꯭ꯔꯕ ꯍꯛꯆꯥꯡ ꯑꯗꯨ ꯀꯨꯏꯅ ꯊꯝꯍꯩꯗꯦ ꯍꯥꯏꯗꯨꯅ ꯍꯤꯌꯥꯏꯅꯨꯒꯤ ꯃꯊꯧ ꯃꯉꯝ ꯄꯥꯡꯊꯣꯛꯄꯤꯈ꯭ꯔꯦ꯫ ꯍꯤꯡꯆꯥꯕꯤ ꯑꯍꯨꯝ ꯑꯗꯨꯗꯤ ꯌꯥꯎꯍꯟꯗ꯭ꯔꯦ, ꯃꯄꯥ ꯃꯕꯨꯡꯁꯤꯡꯗꯤ ꯌꯥꯎꯔꯝꯃꯤ꯫ ꯂꯩꯀꯥꯏ ꯄꯨꯝꯅꯃꯛ ꯋꯥꯔꯤ ꯆꯤꯕꯣꯟ ꯆꯤꯕꯣꯟ ꯂꯤꯅꯔꯤ꯫ ꯃꯈꯣꯏꯒꯤ ꯃꯧ ꯑꯍꯨꯝꯗꯣ "ꯍꯤꯡꯆꯥꯕꯤꯅꯤꯀꯣ ꯍꯤꯡꯆꯥꯕꯤ, ꯍꯤꯌꯥꯏꯅꯨꯗꯣ ꯃꯔꯥꯏꯕꯛ ꯊꯤꯈ꯭ꯔꯦꯗꯀꯣ" ꯍꯥꯏꯗꯨꯅ ꯀꯞꯄꯁꯨ ꯌꯥꯎꯅꯔꯤ꯫ ꯍꯤꯡꯆꯥꯕꯤ ꯑꯍꯨꯝ ꯑꯗꯨꯗꯤ ꯁꯦꯡꯂꯕ ꯍꯤꯌꯥꯏꯅꯨꯒꯤ ꯃꯟꯗꯤꯔ ꯑꯁꯤꯗ ꯆꯪꯕ ꯌꯥꯈꯤꯗ꯭ꯔꯤ꯫ ꯑꯔꯨꯅꯥꯗꯤ ꯃꯌꯨꯝꯗ ꯂꯩꯕ ꯌꯥꯔꯣꯏ ꯍꯥꯏꯗꯨꯅ ꯃꯕꯨꯡꯅ ꯆꯪꯍꯟꯅꯔꯤ꯫ ꯍꯤꯡꯆꯥꯕꯤ ꯑꯍꯨꯝꯗꯣ ꯃꯈꯣꯏ ꯃꯈꯣꯏꯅ ꯇꯧꯖꯈꯤꯕ ꯃꯌꯥꯝꯗꯣ ꯈꯜꯂꯨꯕꯗ ꯃꯊꯃꯣꯏꯗꯣ ꯄꯨꯕ ꯉꯝꯗ ꯑꯉꯥꯎꯕꯤꯒꯨꯝꯅ ꯃꯄꯨꯟꯁꯤꯗꯣ ꯂꯦꯟꯈꯤꯔꯝꯃꯤ꯫ ꯍꯤꯌꯥꯏꯅꯨ ꯂꯩꯈꯤꯗꯕ ꯆꯍꯤ ꯍꯦꯜꯂꯛꯄꯗ ꯃꯆꯥꯅꯤꯄꯥ ꯑꯍꯨꯝꯗꯣ ꯒ꯭ꯌꯥꯟ ꯇꯥꯕꯤ ꯌꯨꯝ ꯀꯣꯏꯒꯗꯧꯕꯤ ꯅꯨꯄꯤ ꯊꯤꯔꯒ ꯂꯩꯈꯤꯔꯝꯃꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯋꯥꯔꯤ ꯑꯁꯤꯕꯨ ꯇꯥꯕꯤꯔꯕ ꯃꯇꯨꯡꯗ ꯑꯗꯣꯝ ꯑꯗꯣꯝꯒꯤ ꯃꯣꯠ ꯀꯃꯦꯟ ꯕꯣꯛꯁꯇ ꯊꯝꯕꯤꯔꯝꯃꯨ꯫ ꯑꯃꯗꯤ ꯃꯌꯥꯝꯕꯨ ꯑꯃꯨꯛꯀ ꯍꯟꯅ ꯕꯤꯀꯥꯁ NBSꯅ ꯈꯨꯔꯨꯝꯖꯔꯤ꯫